ꯑꯩꯈꯣꯏꯒꯤ ꯃꯥꯟꯗꯒꯤ ꯄꯨꯂꯤꯁ ꯁ꯭ꯇꯦꯁꯟꯗꯒꯤ ꯃꯤꯇꯔ 500 ꯔꯣꯝ ꯑꯩꯈꯣꯏꯒꯤ ꯗꯕꯣꯀꯥ, ꯍꯥꯏꯕꯗꯤ ꯁꯣꯝꯗ ꯅꯣꯡꯆꯨꯞ ꯄꯥꯡꯅ ꯆꯠꯈ꯭ꯔꯤꯕ ꯂꯝꯕꯤ, ꯑꯩꯈꯣꯏꯒꯤ ꯅꯒꯥꯎ, ꯑꯗꯒꯤ ꯍꯣꯖꯥꯏ, ꯂꯪꯀꯥ ꯍꯣꯖꯥꯏ ꯆꯠꯈꯤꯗꯧꯕ ꯂꯝꯕꯤꯔꯣꯝ, ꯁꯤꯗꯩꯁꯤꯗ ꯑꯩꯈꯣꯏꯒꯤ ꯃꯤꯇꯔ 500, 500 ꯐꯥꯗꯕ ꯃꯥꯜꯂꯤ꯫ ꯑꯩ ꯉꯁꯥꯏ ꯈꯣꯡꯅ ꯑꯗꯨꯝ ꯂꯥꯛꯆꯕꯅꯤ꯫ ꯑꯩꯈꯣꯏ ꯁꯤꯗꯩꯁꯤꯗ ꯂꯝꯕꯤ ꯑꯃ ꯑꯃꯨꯛ ꯑꯩꯈꯣꯏ ꯑꯋꯥꯡ ꯄꯥꯡꯅ ꯆꯪꯈ꯭ꯔꯤ꯫ ꯑꯩꯈꯣꯏꯒꯤ ꯀꯆꯥ ꯂꯝꯕꯤ ꯑꯣꯏ ꯀꯔꯤ ꯑꯣꯏ ꯇꯧꯕꯅꯤ꯫ ꯃꯁꯤ ꯍꯧꯖꯤꯛ ꯍꯧꯖꯤꯛ ꯐꯥꯎꯗꯤ ꯁꯔꯀꯥꯔꯅ, ꯃꯔꯨ ꯑꯣꯏꯅ ꯍꯥꯏꯇꯥꯔꯗꯤ ꯀꯥꯔꯕꯤ ꯑꯪꯂꯣꯡ ꯗꯤꯁꯇ꯭ꯔꯤꯛ ꯀꯥꯎꯟꯁꯤꯜꯅ ꯃꯃꯤꯡꯗꯤ ꯊꯣꯟꯗ꯭ꯔꯤꯕ, ꯑꯗꯨꯕꯨ ꯈ꯭ꯋꯥꯏꯅꯗꯤ ꯑꯩꯈꯣꯏꯒꯤ ꯃꯅꯤꯄꯨꯔꯤ, ꯃꯥꯟꯖ ꯃꯅꯤꯄꯨꯔꯤ ꯕꯁꯇꯤꯒꯤ ꯂꯝꯕꯤ ꯅꯠꯇ꯭ꯔꯒꯅ ꯃꯥꯟꯖ ꯕꯖꯥꯔ ꯔꯣꯗ ꯍꯥꯏꯔꯒ ꯈꯪꯅꯕ ꯀꯩꯅꯣꯅꯤ꯫ ꯁꯤꯒꯤ ꯍꯦꯛ ꯃꯆꯤꯟꯗ ꯗꯨꯀꯥꯟ ꯑꯃ ꯂꯩꯔꯤꯁꯦ ꯃꯩꯇꯩꯒꯤꯅꯦꯗꯥꯏ ꯁꯤꯕꯣ? ꯃꯩꯇꯩꯒꯤ ꯏꯅꯥꯎꯔꯣ ꯐꯝꯃꯤꯁꯦ? ꯏꯅꯥꯎ ꯀꯔꯤ ꯃꯤꯡ ꯀꯧꯒꯦ? ꯗꯤꯂꯤꯞ꯫ ꯗꯤꯂꯤꯞ ꯁꯤꯡꯍ꯫ ꯗꯤꯂꯤꯞ ꯁꯅꯥ꯫ ꯁꯤꯡꯍ꯫ ꯁꯤꯡꯍ꯫ ꯀꯗꯥꯏꯗꯩꯅꯣ? ꯍꯣꯖꯥꯏꯒꯤꯅꯦ꯫ ꯍꯣꯖꯥꯏꯒꯤꯔꯣ? ꯑꯣ, ꯑꯗꯨꯗꯤ ꯍꯣꯖꯥꯏꯗ ꯕꯤꯖꯤꯅꯦꯁ ꯇꯧꯕꯒꯤ ꯂꯩꯕꯅꯤꯅ꯫ ꯅꯠꯇꯦ, ꯍꯥꯟꯅ ꯑꯁꯤꯒ ꯒꯥꯔꯤ ꯊꯧꯔꯝꯕ꯫ ꯒꯥꯔꯤ ꯊꯧꯔꯝꯕ? ꯑꯣ, ꯑꯣ, ꯐꯩ, ꯐꯩ꯫ ꯁꯤꯗ ꯊꯪꯅꯔꯤꯁꯤꯗꯤ ꯃꯩꯇꯩꯒꯤꯔꯣ? ꯀꯩꯅꯣꯅꯦ, ꯅꯦꯄꯥꯂꯤ꯫ ꯅꯦꯄꯥꯂꯤꯅꯦꯕ꯫ ꯑꯁꯤꯗꯁꯨ ꯃꯩꯇꯩꯒꯤ ꯗꯨꯀꯥꯟ ꯑꯃ ꯂꯩꯍꯧꯋꯤ꯫ ꯑꯥꯎ, ꯑꯁꯤꯗꯁꯨ ꯑꯃ ꯂꯩꯍꯧꯋꯤ, ꯗꯨꯀꯥꯟꯁꯤꯡ ꯂꯩ꯫ ꯑꯩ ꯆꯪꯖꯒꯦ꯫ ꯁꯤꯒꯤ ꯂꯝꯕꯤꯁꯤ ꯍꯧꯖꯤꯛ ꯀꯩꯅꯣꯅꯤ, ꯅꯣꯡꯖꯨ ꯊꯥꯁꯨ ꯑꯣꯏꯕꯅꯤꯅ, ꯑꯩꯈꯣꯏ ꯀꯆꯥ ꯍꯥꯏꯔꯤꯁꯦ ꯍꯥꯟꯅ ꯑꯅꯧꯕ ꯂꯝꯕꯤ ꯁꯦꯝꯕꯗ ꯀꯩꯅꯣ ꯊꯥꯔꯝꯕꯗꯒꯤ ꯈꯔ ꯐꯠꯆꯤꯜꯂꯛꯇꯕ ꯍꯥꯏꯇꯥꯔꯦ꯫ ꯃꯅꯨꯡ ꯆꯪꯈ꯭ꯔꯒꯗꯤ ꯑꯃꯨꯛ ꯐꯔꯤ꯫ ꯑꯩ ꯃꯊꯪ ꯃꯊꯪ ꯑꯩ ꯎꯠꯆꯔꯛꯀꯦ꯫ ꯁꯤ ꯃꯅꯨꯡ ꯈꯤꯇꯪ ꯆꯪꯁꯤꯜꯂꯛꯑꯒꯗꯤ ꯂꯝꯕꯤꯁꯤ ꯑꯗꯨꯝ ꯐꯔꯦ꯫ ꯁꯤꯗꯩꯁꯤꯗ ꯑꯩ ꯉꯁꯥꯏ ꯊꯨꯡꯖꯔꯦ꯫ ꯍꯧꯖꯤꯛꯇꯤ ꯑꯌꯨꯛꯀꯤ ꯄꯨꯡ 12 ꯇꯥꯒꯗꯕ ꯃꯤꯅꯤꯠ 10-20ꯗ ꯉꯥꯏꯁꯤꯜꯂꯛꯑꯦ꯫ ꯑꯩ ꯉꯁꯥꯏ ꯉꯟꯇꯥꯅ ꯊꯨꯡꯉꯒ ꯁꯤꯒꯤ ꯌꯨꯝꯁꯤꯗ ꯏꯅꯥꯎ ꯕꯤꯃꯣꯜ ꯌꯨꯔꯦꯝꯕꯝ, ꯕꯤꯃꯣꯜ ꯍꯥꯏꯗꯅ ꯑꯃ ꯂꯩ꯫ ꯃꯥꯁꯤ ꯑꯩꯈꯣꯏꯒꯤ ꯑꯁꯥꯝ ꯃꯅꯤꯄꯨꯔꯤ ꯁꯥꯍꯤꯇ꯭ꯌ ꯄꯔꯤꯁꯠ ꯀꯥꯔꯕꯤ ꯑꯪꯂꯣꯡꯒꯤ ꯖꯦꯅꯔꯦꯜ ꯁꯦꯀ꯭ꯔꯦꯇꯔꯤꯅꯤ꯫ ꯑꯗꯨꯒ ꯑꯁꯤꯗꯩꯁꯤꯗ ꯑꯩꯈꯣꯏꯒꯤ MDH, ꯃꯥꯒꯤ ꯌꯨꯝꯁꯦ ꯑꯅꯧꯕꯁꯨ ꯁꯥꯒꯠꯂꯝꯃꯦ꯫ ꯍꯥꯟꯅ ꯌꯨꯝ ꯃꯆꯥ ꯑꯃ, ꯃꯅꯨꯡꯗ ꯌꯨꯝ ꯃꯆꯥ ꯍꯥꯏꯁꯤꯁꯨ ꯌꯥꯝ ꯐꯖꯅ ꯏꯪꯅ ꯃꯆꯥ ꯅꯨꯄꯥ ꯑꯃꯒ ꯅꯨꯄꯤ ꯑꯃꯒ ꯃꯆꯥ ꯑꯅꯤꯒ, ꯑꯗꯒꯤ ꯃꯣꯏ ꯌꯥꯝ ꯏꯪꯅ ꯆꯤꯛꯅ ꯄꯥꯟꯕ ꯏꯃꯨꯡꯅꯤ꯫ ꯃꯈꯣꯏꯒꯤꯗ ꯑꯩ ꯊꯨꯡꯉꯒ ꯏꯔꯨ ꯃꯥꯏꯊꯖꯗꯅ ꯇꯧꯔꯒ ꯃꯣꯏꯒꯤ ꯏꯕꯦꯝꯃꯅ ꯊꯣꯡꯕ ꯆꯥꯛ, ꯉꯁꯤꯗꯤ ꯁꯒꯣꯜꯁꯦꯟ ꯅꯨꯃꯤꯠꯅꯤꯅ ꯅꯤꯔꯥꯃꯤꯁꯅꯤ ꯍꯥꯏꯗꯅ ꯑꯗꯨꯅ ꯍꯦꯟꯅ ꯍꯥꯎꯔꯦ꯫ ꯁꯒꯣꯜ ꯍꯋꯥꯏ ꯊꯣꯡꯕꯒ ꯑꯩꯈꯣꯏꯒꯤ ꯕꯣꯔꯥ ꯑꯃꯦꯠꯄꯤ ꯇꯧꯗꯅ ꯏꯅꯥꯎ ꯌꯨꯔꯦꯝꯕꯝ ꯕꯤꯃꯣꯜꯅꯤ꯫ ꯑꯩꯈꯣꯏ ꯅꯍꯥꯟꯃꯨꯛ ꯑꯩꯈꯣꯏ ꯄꯨꯟꯅ ꯀꯩꯅꯣꯗ ꯂꯥꯛꯆꯈꯤꯕꯗ, ꯑꯩꯈꯣꯏꯒꯤ ꯑꯄꯔ ꯑꯁꯥꯝꯒꯤ ꯙꯦꯃꯥꯖꯤ ꯆꯠꯄꯒꯤ ꯈꯣꯡꯆꯠꯇ ꯏꯅꯥꯎ ꯕꯤꯃꯣꯜꯅ ꯅꯨꯡꯗꯥꯡ ꯑꯊꯦꯡꯕꯗꯨꯗ ꯀꯣꯏꯆꯦꯟ ꯆꯦꯟꯕꯤꯗꯅ ꯑꯩꯈꯣꯏ ꯃꯌꯥꯝꯕꯨ ꯑꯣꯛꯄꯤꯗꯅ ꯇꯧꯕꯅꯤ꯫ ꯃꯥꯅ ꯑꯩꯈꯣꯏꯒꯤ, ꯃꯥꯁꯦ ꯍꯣꯃꯤꯌꯣꯄꯦꯊꯤꯒꯤ ꯄ꯭ꯔꯦꯛꯇꯤꯁꯅꯔꯅꯤ꯫ ꯀꯥ ꯃꯅꯨꯡ ꯆꯪꯁꯤꯅꯦ ꯕꯤꯃꯣꯜ꯫ ꯀꯥ ꯃꯅꯨꯡ ꯆꯪꯁꯤ, ꯃꯥꯒꯤ ꯆꯦꯝꯕꯔꯁꯤꯗ ꯑꯩ ꯎꯠꯆꯒꯦ꯫ ꯅꯪ ꯐꯝꯐꯝꯁꯤꯗ ꯐꯝꯃꯗꯤ, ꯑꯣ, ꯌꯥꯅꯤ, ꯁꯣꯝꯗ ꯄꯩꯔꯒ꯫ ꯀꯩꯅꯣ, ꯁꯤ ꯑꯩ ꯃꯥꯒꯤ ꯃꯇꯦꯡꯅ ꯑꯩꯈꯣꯏ ꯃꯌꯥꯝꯗ, ꯈ꯭ꯋꯥꯏ ꯃꯌꯥꯝꯗ ꯑꯩꯈꯣꯏꯒꯤ ꯃꯥꯟꯖꯒꯤ ꯃꯩꯇꯩ ꯈꯨꯡꯒꯪꯒꯤ ꯃꯔꯝꯗ ꯎꯠꯆꯗꯣꯏꯅꯤ꯫ ꯑꯍꯥꯟꯕꯗ ꯈꯤꯇꯪ ꯕꯤꯃꯣꯜꯒꯤ ꯄꯔꯁꯣꯅꯦꯜ ꯈꯤꯇꯪ, ꯕꯤꯃꯣꯜ, ꯀꯩꯅꯣꯒꯤ ꯑꯩꯈꯣꯏꯒꯤ ꯀꯩꯅꯣ ꯇꯧꯔꯤꯁꯦ, ꯍꯣꯃꯤꯌꯣꯒꯤ ꯄ꯭ꯔꯦꯛꯇꯤꯁ ꯇꯧꯔꯤꯁꯦ꯫ ꯑꯣꯖꯥ, ꯍꯥꯏꯕꯤꯌꯨ꯫ ꯀꯔꯝꯍꯥꯏꯅ, ꯃꯁꯤ ꯀꯔꯝꯍꯥꯏꯅ ꯇꯧꯕꯤꯔꯛꯈꯤꯕꯅꯣ? ꯑꯍꯥꯟꯕꯗ ꯑꯣꯖꯥꯕꯨ ꯈꯨꯔꯨꯝꯖꯔꯤ꯫ ꯑꯍꯥꯟꯕꯗ ꯑꯩꯁꯤ, ꯑꯩ ꯇꯧꯔꯛꯄꯁꯦ ꯑꯩꯈꯣꯏꯒꯤ ꯂꯩꯈꯤꯗ꯭ꯔꯕ ꯑꯩꯈꯣꯏꯒꯤ ꯄꯥꯕꯨꯡꯗꯨꯁꯨ ꯍꯣꯃꯤꯌꯣ ꯇꯧꯖꯔꯝꯃꯦꯕ꯫ ꯑꯗꯣ ꯃꯍꯥꯛꯅ ꯑꯩꯁꯦ ꯍꯣꯃꯤꯌꯣꯄꯦꯊꯤꯛꯁꯦ ꯑꯩꯁꯦ ꯏꯟꯇꯔꯦꯁ ꯂꯩꯖꯗꯕꯅꯦꯕ꯫ ꯑꯗꯣ ꯑꯩꯈꯣꯏꯒꯤ 1992ꯗ ꯑꯩꯉꯣꯟꯗ ꯍꯣꯃꯤꯌꯣꯁꯦ ꯃꯥꯅ ꯇꯝꯍꯜꯂꯛꯄ꯫ ꯑꯗꯣ ꯍꯨꯖꯥꯏꯗꯁꯨ ꯍꯥꯏꯗꯤ ꯑꯩꯈꯣꯏꯒꯤ ꯑꯐꯥꯎꯕ ꯗꯥꯛꯇꯔ ꯑꯃꯒꯤ ꯑꯟꯗꯔꯗꯁꯨ ꯄ꯭ꯔꯦꯛꯇꯤꯁ ꯇꯧꯔꯒ ꯂꯩꯔꯛꯄꯗꯨꯅ ꯑꯩꯅ ꯏꯁꯥꯒꯤ ꯑꯣꯏꯅ ꯑꯩꯅ ꯇꯣꯉꯥꯟꯖꯅ ꯍꯥꯡꯖꯔꯛꯄꯁꯦ 1997ꯗꯒꯤꯅꯤ꯫ 97ꯗꯒꯤ꯫ 97ꯗꯒꯤ꯫ ꯀꯨꯏꯔ ꯋꯥꯅꯤꯅꯦ, ꯀꯨꯏꯔ ꯆꯍꯤ ꯋꯥꯅꯤ꯫ 27 ꯁꯨꯔꯦ꯫ ꯍꯧꯖꯤꯛꯐꯥꯎꯗ ꯑꯩꯁꯦ ꯁꯨꯝ ꯍꯣꯃꯤꯌꯣꯒꯤ ꯄ꯭ꯔꯦꯛꯇꯤꯁꯁꯦ ꯇꯧꯖꯔꯤ꯫ ꯑꯩꯒꯤ ꯃꯤꯡꯗꯤ ꯕꯤꯃꯣꯜ ꯌꯨꯔꯦꯝꯕꯝ, ꯌꯨꯔꯦꯝꯕꯝ ꯕꯤꯃꯣꯜ ꯃꯟꯖꯥꯗꯅꯤ꯫ ꯑꯩꯒꯤ ꯄꯣꯛꯐꯝꯁꯦ ꯀꯩꯅꯣꯗꯅꯤ, ꯍꯨꯖꯥꯏꯒꯤ ꯒꯣꯔꯅꯒꯔꯗꯅꯤ꯫ ꯑꯗꯣ ꯀꯥꯔꯕꯤ ꯑꯪꯂꯣꯡꯗ ꯃꯟꯖꯥꯗ ꯂꯥꯛꯄꯁꯦ ꯑꯩ ꯆꯍꯤ ꯌꯥꯝꯗ꯭ꯔꯕ ꯆꯍꯤ 40, 40 ꯌꯔꯁ ꯃꯌꯥ ꯐꯥꯔꯦ꯫ ꯑꯩ ꯀꯩꯅꯣ ꯀꯥꯔꯕꯤ ꯑꯪꯂꯣꯡ ꯂꯥꯛꯄꯁꯦ꯫ ꯑꯁꯤꯅꯤ ꯑꯩ ꯍꯣꯃꯤꯌꯣ꯫ ꯑꯗꯣ ꯑꯗꯒꯤ ꯍꯧꯖꯤꯛ ꯀꯩꯅꯣꯁꯤꯗꯩꯁꯤꯗ ꯃꯥꯟꯖꯗ ꯂꯩꯒꯗꯧꯔꯤꯕ ꯃꯤ ꯃꯌꯥꯝꯁꯦ, ꯌꯥꯅꯤ, ꯑꯩꯗꯤ ꯈꯣꯟ ꯀꯟꯕꯅꯤꯅꯕ, ꯑꯩꯗꯤ ꯀꯩꯅꯣ ꯇꯧꯕꯅꯤ꯫ ꯌꯨꯝꯁꯤ ꯃꯆꯩ ꯃꯣꯆꯩ ꯀꯌꯥꯃꯨꯛ ꯌꯥꯝꯅ ꯂꯩꯔꯝꯗꯣꯏꯅꯣ? ꯑꯩꯈꯣꯏꯒꯤ ꯃꯟꯖꯥꯗ ꯑꯩꯈꯣꯏ ꯃꯤꯇꯩ ꯇꯥꯕꯁꯦ ꯍꯧꯖꯤꯛ ꯍꯧꯖꯤꯛꯇ ꯑꯩꯈꯣꯏꯒꯤ ꯌꯨꯝꯅꯥꯛ 74ꯃꯨꯛ, ꯃꯔꯤꯈꯛ ꯇꯥꯏ꯫ 74꯫ 74ꯁꯤꯒ ꯑꯩꯈꯣꯏ ꯁ꯭ꯋꯥꯏꯁꯤꯗ ꯄꯨꯂꯞ ꯑꯣꯏꯅ ꯇꯥꯕꯁꯦ ꯌꯨꯝꯅꯥꯛ 30ꯃꯨꯛꯇꯅꯤ꯫ ꯁꯤꯒꯤ ꯕꯁꯇꯤ ꯍꯥꯏꯔ ꯈꯪꯅꯔꯤꯁꯤꯗ? ꯁꯤꯒ꯫ ꯑꯇꯩꯗꯤ ꯑꯩꯈꯣꯏꯒꯤ ꯁꯤꯒ 300, 400, 200 ꯀꯤꯂꯣꯃꯤꯇꯔ ꯊꯣꯡ ꯋꯥꯠꯂꯒ, ꯊꯣꯡ ꯂꯥꯜꯂꯒꯁꯨ ꯃꯤꯇꯔ ꯂꯥꯜꯂꯒ꯫ ꯀꯩꯅꯣ, ꯃꯤꯇꯔ ꯂꯥꯜꯂꯒꯁꯨ ꯌꯨꯝꯅꯥꯛ ꯈꯔ ꯑꯃ ꯇꯥꯔꯤ, 10, 20ꯃꯨꯛ꯫ ꯑꯗꯩ ꯀꯤꯂꯣꯃꯤꯇꯔ 2ꯃꯨꯛ ꯆꯠꯂꯒꯁꯨ ꯌꯨꯝꯅꯥꯛ ꯇꯔꯦꯠ ꯅꯤꯄꯥꯟꯃꯨꯛ ꯇꯥꯔꯤ꯫ ꯑꯗꯩ ꯁꯣꯝꯗ ꯇꯤꯅꯤꯌꯥꯂꯤ ꯍꯥꯏꯔꯤꯕ BOC ꯃꯅꯥꯛꯇꯣ, ꯊꯥꯅꯥ ꯂꯥꯜꯂꯒ ꯑꯗꯣꯝꯗꯁꯨ ꯌꯨꯝꯅꯥꯛ 20, 30 ꯑꯃ ꯇꯥꯔꯤ꯫ ꯃꯆꯣꯏ ꯃꯆꯣꯏ ꯇꯥꯕ ꯄꯨꯟꯁꯤꯜꯂꯒ ꯌꯨꯝꯅꯥꯛ 74ꯃꯨꯛ ꯇꯥꯏ꯫ 74ꯃꯨꯛ ꯇꯥꯏꯌꯦꯕ꯫ ꯁꯤꯗ ꯂꯥꯏꯔꯤꯛ ꯂꯥꯏꯁꯨ ꯍꯩꯕꯁꯤ ꯌꯥꯝ ꯅꯨꯡꯉꯥꯏꯕ ꯄꯥꯎ ꯑꯃ, ꯑꯉꯥꯡ ꯑꯃ, ꯅꯨꯄꯤ ꯃꯆꯥ ꯑꯃ ACS ꯐꯪꯈꯤꯕ ꯑꯃ ꯌꯥꯎꯔꯦ꯫ ꯃꯗꯨ ꯀꯔꯝꯍꯥꯏꯅ ꯇꯧꯕꯅꯣ? ꯁꯤꯗ ꯄꯣꯛ ꯆꯥꯎꯕ꯭ꯔꯥ ꯅꯠꯇ꯭ꯔꯒ? ꯁꯤꯗ ꯄꯣꯛ ꯆꯥꯎꯕꯅꯤ, ꯁꯤꯒ ꯂꯥꯏꯔꯤꯛ ꯇꯝꯕꯅꯤ꯫ ꯃꯥꯁꯦ ꯒꯨꯋꯥꯍꯥꯇꯤꯗꯁꯨ, ꯒꯨꯋꯥꯍꯥꯇꯤꯒꯤ ꯀꯩꯅꯣꯗ, ꯃꯥꯏ ꯃꯃꯤꯡ? ꯑꯥꯔꯖ ꯕꯤꯗ꯭ꯌꯥꯄꯤꯊꯇ ꯇꯝꯃꯨꯕꯅꯤ꯫ ꯑꯗꯤꯇꯤ ꯁꯤꯟꯍꯥ꯫ ꯑꯗꯤꯇꯤ ꯁꯤꯟꯍꯥ꯫ ꯀꯩ ꯌꯨꯝꯅꯣ? ꯑꯗꯤꯇꯤ ꯁꯤꯟꯍꯥꯁꯦ ꯂꯥꯏꯌꯦꯛꯄꯝ, ꯂꯥꯏꯌꯦꯛꯄꯝ꯫ ꯂꯥꯏꯔꯦꯜꯂꯛꯄꯝ꯫ ꯅꯠꯇꯦ, ꯂꯥꯏꯔꯦꯜꯂꯛꯄꯝ ꯅꯠꯇꯦ, ꯂꯥꯏꯌꯦꯛꯄꯝ ꯍꯥꯏ꯫ ꯂꯥꯏꯌꯦꯛꯄꯝ꯫ ꯂꯥꯏꯌꯦꯛꯄꯝ꯫ ꯑꯗꯨ ꯃꯣꯏ ꯃꯃꯥ ꯃꯄꯥꯁꯤ ꯀꯩ ꯊꯕꯛ ꯇꯧꯒꯦ? ꯃꯍꯥꯛꯀꯤ ꯑꯄꯣꯛꯄ ꯃꯄꯥꯗꯣ ꯍꯥꯟꯅꯒꯤ ꯑꯩꯈꯣꯏꯒꯤ ꯀꯔꯤ ꯍꯥꯏꯇꯥꯔꯦ, ꯑꯦꯗꯜꯠ ꯑꯦꯖꯨꯀꯦꯁꯟ ꯗꯤꯄꯥꯔꯠꯃꯦꯟ, ꯍꯧꯖꯤꯛꯇꯤ ꯂꯩꯇ꯭ꯔꯦ ꯗꯤꯄꯥꯔꯠꯃꯦꯟꯗꯣ꯫ ꯑꯦꯗꯜꯠ ꯑꯦꯖꯨꯀꯦꯁꯟ ꯗꯤꯄꯥꯔꯠꯃꯦꯟꯒꯤ ꯑꯩꯈꯣꯏꯒꯤ ꯑꯦꯛꯁꯇꯦꯟꯁꯟ ꯑꯣꯐꯤꯁꯥꯔ ꯑꯣꯏꯅ, ꯍꯥꯏꯗꯤ ꯐꯤꯜ ꯑꯣꯐꯤꯁꯥꯔ ꯑꯣꯏꯅ ꯊꯧ ꯄꯨꯔꯝꯃꯤ꯫ ꯑꯗꯣ ꯃꯍꯥꯛ ꯑꯁꯦ ꯍꯧꯖꯤꯛ ꯂꯩꯈꯤꯗ꯭ꯔꯦ꯫ ꯆꯍꯤ 2ꯃꯨꯛ ꯐꯥꯔꯦ꯫ ꯍꯧꯖꯤꯛꯀꯤ ꯍꯥꯏꯔꯤꯕ ꯑꯗꯤꯇꯤ ꯁꯤꯟꯍꯥꯁꯤ UPSC ꯍꯥꯏꯕꯅꯣ? APSCꯒꯤ꯫ APSCꯗ ꯄꯥꯁ ꯇꯧꯕꯅꯤ꯫ ꯍꯧꯖꯤꯛ ꯍꯧꯖꯤꯛ ꯃꯍꯥꯛꯁꯦ ꯖꯣꯔꯍꯥꯠꯇ ꯗꯤꯁꯇ꯭ꯔꯤꯛ ꯑꯦꯁꯤꯁꯇꯦꯟꯠ ꯑꯦꯝꯄ꯭ꯂꯣꯏꯃꯦꯟꯠ ꯑꯣꯐꯤꯁꯥꯔ ꯑꯣꯏꯅ ꯊꯧ ꯄꯨꯅ ꯂꯩꯔꯤ꯫ ꯂꯩ꯫ ꯑꯗꯣ ꯑꯩꯈꯣꯏꯒꯤ ꯃꯟꯖꯥ ꯑꯁꯤ ꯃꯟꯖꯥꯁꯤ ꯃꯥꯏ ꯃꯌꯨꯝ ꯑꯣꯏꯅ ꯑꯗꯨꯝ ꯂꯩꯔꯤꯕ꯭ꯔꯥ? ꯃꯌꯨꯝ ꯑꯣꯏꯅ ꯂꯩꯖꯕꯅꯦꯕ꯫ ꯑꯗꯣ ꯂꯥꯏꯔꯤꯛ ꯍꯩꯕꯁꯤ ꯌꯥꯝꯅ ꯁꯤ ꯃꯁꯤꯡ ꯍꯥꯏꯇꯥꯔꯦ, ꯃꯁꯤꯡ ꯋꯥꯠꯂꯤ꯫ ꯉꯥꯏꯈꯣꯅꯦ꯫ ꯀꯅꯥꯅꯣ? ꯑꯣꯖꯥ ꯕꯤꯔꯦꯟꯂꯣ? ꯅꯠꯇꯦꯗ꯫ ꯀꯩꯗꯧꯔꯤꯅꯣ? ꯉꯥꯏꯈꯣꯅꯦ꯫ ꯀꯩꯅꯣ ꯇꯧꯖꯕꯅꯦ, ꯑꯗꯨꯃꯥꯏꯅ ꯂꯩꯕꯅꯦꯕ꯫ ꯑꯗꯨꯗꯤ ꯁꯤꯟꯍꯥꯁꯦ ꯍꯧꯖꯤꯛ ꯍꯧꯖꯤꯛ ꯑꯗꯨꯃꯥꯏꯅ ꯖꯨꯔꯍꯥꯠꯇ ꯊꯧ ꯄꯨꯅ ꯂꯩꯔꯤ꯫ ꯑꯣ, ꯑꯣ꯫ ꯐꯩꯅꯦ, ꯃꯅꯨꯡ ꯆꯪꯉꯒ ꯃꯟꯗꯤꯔꯒ ꯂꯩꯕꯗꯣ꯫ ꯑꯗꯨꯗ ꯆꯪꯉꯨꯁꯦ, ꯑꯣꯖꯥ ꯕꯤꯔꯦꯟ ꯍꯣꯏ ꯀꯔꯤ ꯍꯣꯏ ꯎꯅꯗꯅ꯫ ꯑꯗꯣ ꯑꯣꯖꯥꯗ ꯑꯝꯇ ꯀꯩꯅꯣꯝ ꯍꯨꯛꯄꯁꯦ, ꯁꯤ ꯑꯝꯇ ꯀꯩꯅꯣ, ꯑꯩꯈꯣꯏ ꯀꯩꯅꯣꯗꯣ꯫ ꯍꯥ? ꯁꯤ ꯑꯣꯖꯥꯗ ꯑꯝꯇ ꯀꯩꯅꯣ ꯇꯧꯒꯦ꯫ ꯑꯦ, ꯑꯩꯉꯣꯟꯗ? ꯑꯩꯉꯣꯟꯗ ꯇꯧꯕꯤꯗꯣꯔꯤꯕ? ꯂꯥꯎꯅꯦ, ꯂꯥꯎꯅꯦ, ꯀꯔꯤ? ꯑꯁꯤ ꯀꯩꯅꯣꯅꯤꯗ, ꯑꯩꯈꯣꯏꯒꯤ, ꯍꯣꯏ, ꯃꯤꯇꯩ ꯑꯃ ꯑꯣꯏꯔꯁꯨ, ꯑꯩꯈꯣꯏ ꯏꯅꯥꯠ ꯀꯜꯆꯔ ꯉꯥꯛꯆꯔꯤ, ꯑꯗꯨꯃꯛꯄꯨ ꯑꯁꯥꯝꯗ ꯂꯥꯛꯆꯕꯅꯤꯅ, ꯑꯩꯈꯣꯏ ꯑꯁꯥꯝꯒꯤ ꯑꯩꯈꯣꯏꯒꯤ ꯀꯩꯅꯣ, ꯒꯥꯃꯨꯁꯥ, ꯑꯩꯈꯣꯏꯒꯤ ꯑꯁꯤ ꯑꯣꯏꯅ ꯑꯣꯖꯥꯗ, ꯆꯝꯂꯕ ꯈꯨꯗꯣꯜ ꯄꯣꯠꯁꯤ ꯑꯣꯖꯥꯗ ꯅꯨꯡꯉꯥꯏꯖꯩ, ꯅꯨꯡꯉꯥꯏꯖꯩ꯫ ꯍꯧꯖꯤꯛ ꯑꯩ ꯕꯁꯇꯤꯒꯤ ꯂꯝꯕꯤ, ꯃꯅꯤꯄꯨꯔꯤ, ꯑꯩꯈꯣꯏꯒꯤ ꯃꯥꯟꯖ ꯃꯅꯤꯄꯨꯔꯤ ꯕꯁꯇꯤꯒꯤ ꯂꯝꯕꯤꯁꯤ ꯁꯨꯝ ꯆꯪꯁꯤꯟꯖꯔꯛꯏ꯫ ꯁꯤ ꯆꯪꯉꯦ ꯍꯥꯏꯔꯒ, ꯁꯤ ꯅꯥꯛ ꯌꯦꯠꯁꯤ ꯏꯌꯥꯟ ꯌꯥꯜꯂꯦ꯫ ꯃꯇꯝ ꯑꯃꯗꯗꯤ ꯑꯩꯈꯣꯏꯒꯤ ꯃꯩꯇꯩ ꯉꯥꯛꯇ ꯇꯥꯔꯝꯃꯤ ꯍꯥꯏ꯫ ꯑꯗꯨ ꯃꯥꯏ ꯃꯥꯒꯤ ꯈꯨꯗꯣꯡꯆꯥꯕ ꯃꯇꯝꯗꯨ ꯏꯔꯥꯡ ꯐꯠꯂꯝꯗꯕ ꯃꯇꯝꯁꯨ ꯂꯩꯔꯝ ꯃꯥꯜꯂꯦ꯫ ꯑꯗꯨ ꯇꯧꯔꯒ ꯍꯣꯡꯗꯣꯛꯅꯈꯤꯕꯅꯤꯅ ꯍꯧꯖꯤꯛꯇꯤ ꯉꯁꯥꯏꯒꯤ ꯑꯩꯈꯣꯏ ꯕꯤꯃꯣꯜꯅ ꯇꯥꯛꯄꯤꯕ ꯌꯨꯝ 30ꯃꯨꯛ ꯍꯥꯏꯕ ꯁꯤꯒꯤ ꯄꯔꯦꯡꯁꯤꯗ, ꯅꯥꯛ ꯌꯦꯠꯁꯤꯗ ꯂꯩꯕꯒꯤ ꯃꯔꯛꯁꯤꯗ ꯑꯇꯩ ꯑꯇꯩ ꯅꯦꯄꯥꯂꯤ, ꯑꯗꯩ ꯀꯥꯔꯕꯤ, ꯑꯗꯒꯤ ꯑꯇꯩ ꯑꯇꯩ ꯖꯥꯇꯤꯁꯤꯡꯒꯤ ꯃꯤꯁꯤꯡꯁꯨ ꯂꯩꯕ꯫ ꯑꯗ ꯁꯤꯗꯩꯁꯤꯗ ꯆꯪꯉꯒ ꯃꯟꯗꯤꯔ ꯑꯔꯤꯕ ꯃꯩꯇꯩ ꯃꯟꯗꯤꯔ ꯑꯃꯈꯛ, ꯁꯤꯕ ꯃꯟꯗꯤꯔ ꯑꯃꯈꯛ ꯂꯩ꯫ ꯑꯗꯨ ꯐꯥꯎꯕ ꯆꯪꯖꯔꯒ ꯑꯩꯈꯣꯏꯒꯤ ꯒꯥꯡꯕꯨꯔꯥ ꯑꯣꯖꯥ ꯕꯤꯔꯦꯟ ꯍꯩꯁꯅꯥꯝ ꯍꯥꯏꯕ ꯑꯩꯈꯣꯏꯒꯤ ꯃꯥꯟꯖꯗ ꯂꯩꯔꯤꯕ ꯃꯅꯤꯄꯨꯔꯤ ꯕꯁꯇꯤꯁꯤꯒꯤ ꯒꯥꯡꯕꯨꯔꯥ ꯍꯥꯏꯕꯗꯤ ꯑꯩꯈꯣꯏꯒꯤ ꯃꯩꯇꯩꯁꯤꯡꯒꯤ ꯍꯦꯗꯃꯦꯟ ꯍꯥꯏꯇꯥꯔꯦꯅꯦ, ꯑꯗꯨ ꯑꯣꯏꯕꯁꯨ ꯉꯥꯏꯗꯅ ꯂꯩꯕꯤꯔꯝꯒꯅꯤ꯫ ꯃꯥꯒ ꯎꯅꯖꯒꯦ꯫ ꯁꯤꯅꯤ ꯑꯩꯈꯣꯏꯒꯤ ꯃꯥꯟꯖꯒꯤꯁꯦ꯫ ꯑꯩꯈꯣꯏꯒꯤ ꯁꯣꯝꯗꯁꯨ ꯂꯝꯕꯤꯁꯤꯗ ꯑꯃꯨꯛ ꯐꯥꯏꯔꯤ, ꯁꯣꯝꯗꯁꯨ ꯐꯥꯏꯔꯤ꯫ ꯁꯤꯗꯩꯁꯤꯗ ꯑꯁꯤꯗ ꯂꯩꯔꯦ꯫ ꯑꯩꯈꯣꯏꯒꯤ ꯃꯥꯟꯖ ꯃꯅꯤꯄꯨꯔꯤ ꯕꯁꯇꯤꯗ ꯂꯩꯔꯤꯕ ꯑꯩꯈꯣꯏꯒꯤ ꯃꯩꯇꯩꯒꯤ ꯂꯥꯏꯁꯪ ꯑꯃ ꯁꯤꯗꯩꯁꯤꯗ ꯂꯩꯔꯦ꯫ ꯁꯤꯗꯩꯁꯤꯗ ꯃꯥꯅ ꯊꯥꯔꯤꯁꯤ ꯀꯔꯤꯅꯣ ꯑꯩ ꯄꯥꯖꯒꯦ꯫ ꯅꯦꯝ ꯑꯣꯐ ꯁ꯭ꯀꯤꯝ, ꯅꯥꯝꯈꯣꯔꯥꯠ ꯃꯥꯟꯖꯥ ꯃꯅꯤꯄꯨꯔꯤ ꯃꯩꯇꯩ ꯕꯁꯇꯤ ꯍꯥꯏꯗꯅ, estimated establish 1967, Assam ꯗꯔꯁꯣꯟ ꯑꯗꯨꯗꯨ ꯍꯥꯏꯗꯅ ꯁꯔꯀꯥꯔꯒꯤ ꯁꯦꯟꯊꯪ ꯃꯈꯥꯗ ꯑꯩꯈꯣꯏ ꯁꯦꯝꯒꯠꯈꯤꯕ ꯐꯪꯕ ꯀꯩꯅꯣꯅꯤ꯫ ꯑꯗꯨ ꯁꯤꯗꯩꯁꯤꯗ ꯑꯩꯈꯣꯏ ꯕꯤꯃꯣꯜꯒ ꯑꯩꯒ ꯂꯥꯛꯆꯕ ꯁꯤꯗꯩꯁꯤꯗ ꯑꯣꯖꯥ ꯕꯤꯔꯦꯟ, ꯑꯣꯖꯥ ꯍꯩꯁꯅꯥꯝꯅꯤꯀꯣ, ꯍꯩꯁꯅꯥꯝꯒꯤ ꯑꯣꯖꯥ ꯕꯤꯔꯦꯟ ꯁꯤꯗ ꯂꯩꯕꯤꯔꯦ꯫ ꯑꯗꯣ ꯑꯣꯖꯥ ꯕꯤꯔꯦꯟꯒꯁꯨ ꯋꯥꯔꯤ ꯁꯥꯟꯅꯖꯒꯦ꯫ ꯈꯨꯔꯨꯝꯖꯔꯤ, ꯑꯣꯖꯥ꯫ ꯑꯣꯖꯥ ꯕꯤꯔꯦꯟꯅꯤ꯫ ꯑꯗ ꯍꯥꯟꯅ ꯑꯩꯈꯣꯏꯒꯤ ꯃꯅꯤꯄꯨꯔꯤ, ꯑꯩꯈꯣꯏꯒꯤ ꯑꯩꯈꯣꯏꯒꯤ ꯁ꯭ꯔꯤ ꯒꯅꯦꯁꯖꯤꯒꯤ ꯃꯨꯔꯇꯤ ꯑꯃ ꯌꯥꯝ ꯐꯖꯅ ꯃꯟꯗꯤꯔꯁꯤꯗ ꯂꯩꯔꯦ꯫ ꯖꯥꯏ ꯁ꯭ꯔꯤ ꯒꯅꯦꯁ꯫ ꯑꯗꯒꯤ ꯍꯅꯨꯃꯥꯟ ꯊꯥꯀꯨꯔꯒꯤ ꯃꯁꯤꯒꯤ ꯀꯩꯅꯣꯁꯤꯡꯁꯤ, ꯑꯣꯖꯥ ꯕꯤꯔꯦꯟ, ꯃꯨꯔꯇꯤꯁꯤꯡꯁꯤ ꯀꯅꯥꯅ ꯀꯠꯄꯤꯔꯤꯅꯣ? ꯃꯩꯇꯩꯁꯤꯡꯅ? ꯑꯩꯈꯣꯏꯒꯤ ꯔꯦꯟꯖꯔ ꯅꯔꯖꯔꯤ ꯁꯥꯔ ꯍꯥꯏꯅ ꯃꯥꯅ ꯀꯠꯄꯤꯔꯝꯕꯅꯤ꯫ ꯔꯦꯟꯖꯔ ꯅꯔꯁꯔꯤ ꯍꯥꯏꯁꯦ ꯅꯔꯖꯔꯤꯁꯦ ꯑꯩꯈꯣꯏꯒꯤ ꯀꯩꯅꯣꯅꯤ, ꯕꯣꯔꯣꯅꯤ꯫ ꯕꯣꯔꯣꯅ ꯀꯠꯄꯤꯔꯝꯕꯅꯦꯕ꯫ ꯖꯥꯏ ꯁ꯭ꯔꯤ ꯃꯍꯥꯕꯂꯤ꯫ ꯑꯗꯒꯤ ꯁꯤꯗꯤ ꯑꯩꯗꯤ ꯁꯤꯕꯖꯤꯒꯤ ꯃꯟꯗꯤꯔꯔꯥ ꯍꯥꯏꯕꯣ? ꯂꯩ, ꯂꯩ, ꯁꯤꯕꯁꯨ ꯂꯩ, ꯁꯤꯕꯁꯨ ꯂꯩ, ꯂꯣꯏ ꯂꯩ꯫ ꯁꯤꯕꯇ ꯍꯥꯟꯅ ꯆꯪꯉꯁꯤ ꯂꯥꯛꯑꯣ꯫ ꯁꯤꯕ ꯃꯟꯗꯤꯔꯅꯤ꯫ ꯖꯥꯏ ꯁꯤꯕ ꯁꯝꯚꯣ꯫ ꯑꯁꯤꯅ ꯄꯨꯝꯅꯃꯛꯇꯤ ꯑꯔꯤꯕ ꯁꯤꯅ ꯅꯟꯗꯤꯒꯤ ꯀꯩꯅꯣ ꯑꯃ ꯌꯥꯝ ꯐꯖꯅ ꯊꯝꯕꯤꯔꯦ꯫ ꯑꯗꯒꯤ ꯁꯤꯗꯩꯁꯤꯗ ꯑꯩꯈꯣꯏꯒꯤ ꯁꯤꯕꯖꯤꯒꯤ ꯃꯌꯥꯝ ꯈꯣꯏꯔꯝꯕ, ꯀꯔꯤ ꯅꯨꯃꯤꯠꯇꯗꯤ ꯑꯌꯥꯝꯕ ꯈꯣꯏꯔꯝꯅꯔꯤꯅꯣ? ꯑꯌꯥꯝꯕ ꯅꯨꯡꯇꯤꯒꯤꯅꯤ, ꯑꯣꯖꯥ꯫ ꯄꯨꯖꯥꯔꯤꯗꯤ ꯀꯅꯥꯅ? ꯑꯁꯤ ꯍꯧꯖꯤꯛꯃꯛꯇꯤ ꯑꯩꯅꯃꯛ ꯑꯣꯏꯔꯤ꯫ ꯑꯣ, ꯑꯣꯖꯥ ꯕꯤꯔꯦꯟꯅ ꯄꯨꯖꯥꯔꯤꯁꯨ ꯑꯣꯏꯕꯤꯔꯤꯕ? ꯑꯩꯅ ꯑꯃꯨꯛ ꯑꯣꯏꯔꯤ꯫ ꯑꯁꯤ ꯊꯥꯏꯅꯉꯩꯒꯤ ꯑꯣꯖꯥ ꯏꯄꯥ ꯏꯄꯨꯅ ꯊꯝꯕꯤꯔꯝꯕ ꯃꯍꯥꯗꯦꯕ ꯃꯟꯗꯤꯔꯅꯤ꯫ 1967ꯗꯒꯤ ꯍꯧꯅ ꯃꯩꯇꯩ ꯏꯄꯥ ꯏꯄꯨꯁꯤꯡꯅ ꯃꯩꯇꯩ ꯏꯄꯥ ꯏꯄꯨꯁꯤꯡꯅ ꯊꯝꯕꯤꯔꯝꯕ꯫ ꯂꯤꯡꯒꯁꯤꯡ ꯑꯗꯒꯤ ꯇ꯭ꯔꯤꯁꯨꯜꯁꯤꯡꯁꯤꯗꯤ ꯃꯌꯥꯝꯅ ꯀꯠꯅꯕꯁꯨ ꯃꯌꯥꯝꯅ ꯀꯠꯄꯤꯕꯅꯤ꯫ ꯀꯠꯄꯤꯕꯅꯤ꯫ ꯑꯗꯨꯒ ꯂꯤꯡꯒꯁꯤꯡ ꯀꯔꯤꯁꯤꯡ ꯂꯩꯔꯤꯕꯁꯤꯅꯦꯕ꯫ ꯍꯣꯏ꯫ ꯑꯁꯤꯅ 1967ꯗꯒꯤ꯫ 67ꯗꯒꯤ꯫ ꯁꯤꯅ ꯑꯍꯥꯟꯕꯔꯣ? ꯑꯁꯤꯅ ꯑꯍꯥꯟꯕ ꯃꯟꯗꯤꯔ, ꯑꯩꯈꯣꯏꯒꯤ ꯃꯍꯥꯗꯦꯕ ꯃꯟꯗꯤꯔꯁꯦ ꯑꯍꯥꯟꯕ ꯁꯥꯕ꯫ ꯑꯣ, ꯑꯣ꯫ ꯑꯗꯩ ꯃꯊꯪ ꯃꯊꯪꯒꯤ ꯀꯣꯟꯅ꯫ ꯑꯗꯒꯤ ꯁꯤꯗꯤ ꯀꯣꯟꯅ꯫ ꯁꯣꯝꯒꯤ ꯑꯇꯩ ꯂꯩꯔꯤꯕꯁꯤꯡꯁꯤꯅ ꯀꯔꯤ? ꯁꯤꯗꯤ ꯆꯍꯤ 10ꯃꯨꯛꯇꯤ ꯐꯥꯔꯤꯗ꯫ ꯑꯗꯨ ꯑꯣꯏꯔꯁꯨ ꯀꯔꯤꯅꯣ ꯁꯤꯅ? ꯑꯁꯤꯅ ꯏꯃꯥ ꯃꯣꯅꯨꯁꯥ꯫ ꯃꯅꯤꯁꯥ꯫ ꯃꯣꯅꯨꯁꯥ, ꯃꯣꯅꯨꯁꯥ꯫ ꯃꯣꯅꯨꯁꯥ ꯗꯦꯕꯤ꯫ ꯏꯃꯥ ꯃꯣꯅꯨꯁꯥ ꯃꯟꯗꯤꯔ꯫ ꯖꯥꯏ ꯃꯥꯇꯥ ꯗꯤ꯫ ꯌꯥꯝ ꯐꯖꯅ꯫ ꯁꯤꯁꯨ ꯃꯨꯔꯇꯤꯁꯤꯁꯨ ꯀꯅꯥꯅ? ꯃꯨꯔꯇꯤꯁꯦ ꯑꯩꯈꯣꯏꯒꯤ ꯑꯣꯖꯥ ꯅꯔꯖꯔꯤ ꯁꯥꯔꯅ ꯀꯠꯄꯤꯕꯅꯤ꯫ ꯃꯥ ꯔꯦꯟꯖꯔꯅꯤ꯫ ꯃꯥꯁꯦ ꯕꯣꯔꯣꯅꯤ꯫ ꯕꯣꯔꯣꯅꯦꯕ꯫ ꯔꯦꯟꯖꯔꯁꯦ ꯑꯩꯈꯣꯏ ꯃꯩꯇꯩ ꯃꯆꯥꯗꯁꯨ ꯅꯠꯇꯦ, ꯕꯤꯅꯣꯗ ꯕꯤꯍꯥꯔꯤ ꯍꯥꯏꯅ ꯕꯤꯅꯣꯗ ꯕꯤꯍꯥꯔꯤ ꯁꯤꯒ ꯂꯩꯔꯝꯃꯤ꯫ ꯃꯍꯥꯛ ꯑꯍꯥꯟꯕ ꯄꯣꯁꯇꯤꯡ ꯑꯣꯏꯕꯗ ꯃꯍꯥꯛ ꯁꯤꯒ ꯂꯥꯛꯄꯅꯤ꯫ ꯑꯗꯣ ꯃꯥ ꯔꯦꯟꯖꯔ ꯀꯥꯗ꯭ꯔꯤꯉꯩꯗ ꯂꯥꯛꯄꯅꯤ ꯑꯁꯤꯗ꯫ ꯑꯗꯣ ꯍꯧꯖꯤꯛ ꯃꯐꯝ ꯃꯐꯝꯗ ꯆꯠꯈ꯭ꯔꯦ꯫ ꯃꯥꯅ ꯁꯥꯒꯤ ꯑꯃꯁꯨ ꯂꯩꯔꯦ꯫ ꯑꯗꯨꯗꯒꯤ ꯑꯃꯨꯛ ꯁꯣꯝꯗ ꯁꯤꯅ ꯁꯤ ꯆꯥꯛꯁꯪꯅꯤ ꯑꯣꯖꯥ꯫ ꯆꯥꯛꯁꯪꯅꯦꯕ, ꯑꯩꯈꯣꯏ ꯋꯥꯜꯍꯧꯁꯪ ꯍꯥꯏꯇꯥꯔꯦ꯫ ꯋꯥꯜꯍꯧꯁꯪ꯫ ꯋꯥꯜꯍꯧꯁꯪ ꯆꯥꯎꯅ ꯂꯩꯔꯦ꯫ ꯑꯗꯒꯤ ꯁꯤꯅ ꯁꯤꯅ ꯖꯒꯅꯥꯊ꯫ ꯁ꯭ꯔꯤ ꯁ꯭ꯔꯤ ꯖꯒꯅꯥꯊꯀꯤ꯫ ꯁꯤꯅ ꯖꯒꯅꯥꯊ ꯃꯟꯗꯤꯔ꯫ ꯑꯩꯈꯣꯏ ꯏꯄꯥ ꯏꯄꯨꯅ ꯊꯝꯕꯤꯔꯝꯕ ꯂꯟ꯫ ꯖꯥꯏ ꯁ꯭ꯔꯤ ꯖꯒꯅꯥꯊ꯫ ꯑꯗꯣ ꯀꯩꯅꯣ, ꯀꯥꯡ ꯆꯤꯡꯕꯒ ꯇꯧꯕ꯭ꯔꯣ? ꯀꯥꯡꯁꯦ ꯊꯥꯏꯅꯉꯩ ꯆꯤꯡꯉꯝꯃꯤ ꯑꯣꯖꯥ꯫ ꯍꯧꯖꯤꯛ ꯀꯥꯡꯁꯦ ꯂꯩꯇ꯭ꯔꯦ꯫ ꯍꯧꯖꯤꯛ ꯂꯩꯇꯕꯁꯦ ꯀꯔꯤ ꯃꯔꯝꯒꯤ? ꯃꯌꯥꯝꯁꯦ ꯃꯥꯅꯦ ꯀꯥꯡꯁꯦ ꯁꯦꯝꯕ ꯉꯝꯗꯕ ꯐꯤꯕꯝ ꯈꯔ ꯂꯥꯛꯄ, ꯑꯗꯒꯤ ꯑꯩꯈꯣꯏ ꯃꯁꯦꯟꯁꯤꯒ ꯈꯤꯇꯪ ꯁꯦꯟ ꯈꯤꯇꯪ ꯋꯥꯠꯄ꯫ ꯍꯣꯏ꯫ ꯑꯗꯨꯒꯤ ꯐꯤꯕꯝꯗꯣ ꯊꯥꯏꯅꯉꯩꯗꯤ ꯁꯦꯟ ꯊꯣꯛꯅꯔꯝꯃꯤ ꯃꯌꯥꯝ ꯄꯨꯝꯅꯃꯛ꯫ ꯑꯗꯨꯅ ꯍꯧꯖꯤꯛꯇꯤ ꯈꯤꯇꯪ ꯑꯗꯨ ꯈꯟꯗꯤ ꯈꯜꯂꯤ, ꯑꯃꯨꯛꯀ ꯑꯃꯨꯛ ꯁꯦꯝꯒꯦ ꯍꯥꯏꯗꯅ꯫ ꯑꯣꯖꯥ ꯕꯤꯔꯦꯟ, ꯁꯣꯝꯗ ꯈꯤꯇꯪ ꯑꯃꯨꯕ ꯔꯣꯝ ꯅꯠꯇꯦ, ꯁꯣꯝꯗ ꯆꯪꯁꯤꯟꯕꯤꯔꯣ꯫ ꯁꯤꯔ? ꯀꯩꯅꯣꯗ ꯌꯥꯔꯦ꯫ ꯑꯁꯤꯁꯨ ꯏꯄꯥ ꯏꯄꯨꯅ ꯊꯝꯕꯤꯔꯝꯕ ꯂꯟꯅꯤ꯫ ꯖꯒꯅꯥꯊꯁꯤꯁꯨ꯫ ꯑꯗꯨꯅ ꯊꯥꯏꯅꯉꯩ ꯆꯤꯡꯉꯝꯃꯤ ꯀꯥꯡꯁꯦ꯫ ꯍꯧꯖꯤꯛꯇꯤ ꯀꯥꯡꯁꯦ ꯆꯤꯡꯗ꯭ꯔꯦ꯫ ꯀꯥꯡꯁꯦ ꯇꯦꯛꯈ꯭ꯔꯦ꯫ ꯀꯩꯅꯣꯗꯤ ꯂꯩꯕ꯭ꯔꯣ? ꯕ꯭ꯔꯥꯍꯃꯟ ꯀꯩꯅꯣꯗꯤ ꯂꯩꯕ꯭ꯔꯣ? ꯕ꯭ꯔꯥꯍꯃꯟꯁꯦ ꯑꯣꯖꯥ, ꯑꯁꯤ ꯍꯧꯖꯤꯛ ꯁꯪꯒꯥꯏꯁꯦ, ꯕ꯭ꯔꯥꯍꯃꯟꯒꯤ ꯁꯪꯒꯥꯏꯁꯦ ꯇꯦꯛꯈ꯭ꯔꯦ꯫ ꯊꯥꯏꯅꯉꯩ ꯑꯩꯈꯣꯏ ꯑꯍꯟ ꯑꯃ ꯂꯩꯔꯝꯃꯤ, ꯕꯥꯃꯣꯟ, ꯃꯥ ꯂꯩꯈꯤꯗ꯭ꯔꯦ꯫ ꯑꯗꯨ ꯍꯧꯖꯤꯛꯇꯤ ꯕꯥꯃꯣꯟꯁꯦ ꯂꯩꯇꯦ꯫ ꯕꯥꯃꯣꯟꯁꯦ ꯌꯨꯝꯁꯦ ꯁꯥꯔꯒ, ꯌꯨꯝꯁꯤꯁꯨ ꯁꯨꯝ ꯎꯠꯄꯤꯌꯨ ꯑꯣꯖꯥ꯫ ꯑꯩ ꯁꯥꯒꯦ ꯍꯥꯏꯅ ꯈꯟꯖꯔꯤ꯫ ꯁꯤ ꯁꯥꯔꯒ ꯕꯥꯃꯣꯟ ꯑꯃ ꯊꯝꯒꯦ ꯍꯥꯏꯅ ꯈꯟꯖꯔꯤ꯫ ꯑꯗꯣ ꯕꯥꯃꯣꯟꯗꯤ ꯍꯧꯖꯤꯛ ꯈꯨꯡꯒꯪꯒꯤ ꯗꯔꯀꯥꯔ ꯑꯣꯏꯔꯛꯄꯗꯗꯤ ꯍꯣꯖꯥꯏꯔꯣꯝꯗꯒꯤ ꯇꯧꯔꯕꯣ? ꯍꯣꯖꯥꯏꯗꯒꯤ, ꯑꯗꯒꯤ ꯕꯣꯒꯣꯖꯥꯟꯗꯒꯤ, ꯑꯩꯈꯣꯏ ꯂꯛꯈꯤꯅꯒꯔꯗꯒꯤ, ꯁꯣꯝꯗꯒꯤ ꯂꯥꯛꯑꯒ ꯑꯩꯈꯣꯏ ꯃꯌꯥꯝ ꯁꯤꯖꯤꯟꯅꯩ ꯁꯤꯒ꯫ ꯑꯣꯖꯥ ꯕꯤꯃꯣꯜ, ꯌꯥꯔꯦ꯫ ꯑꯩ ꯑꯣꯖꯥ ꯕꯤꯔꯦꯟꯒ ꯑꯗꯨꯝ ꯀꯩꯅꯣ ꯇꯧꯔꯁꯨ ꯌꯥꯔꯦ꯫ ꯃꯥ ꯑꯣꯖꯥ ꯕꯤꯔꯦꯟꯁꯤ, ꯕꯤꯃꯣꯜꯁꯤ ꯃꯥ ꯊꯕꯛ ꯏꯪꯈꯥꯡ ꯑꯆꯤꯟꯕ ꯂꯩꯕꯅꯤꯅ꯫ ꯑꯩ ꯑꯣꯖꯥꯅ ꯒꯥꯡꯕꯨꯔꯥ ꯑꯣꯏꯕꯤꯔꯤꯁꯦ ꯅꯠꯇꯦ, ꯁꯤꯒꯤ ꯃꯅꯤꯄꯨꯔꯤ ꯕꯁꯇꯤ ꯁꯤꯒꯤ ꯁꯤꯈꯛ ꯑꯣꯏꯕꯤꯔꯤꯔꯥ, ꯅꯠꯇ꯭ꯔꯒ ꯃꯅꯤꯄꯨꯔꯤ ꯕꯁꯇꯤꯁꯨ ꯃꯅꯤꯄꯨꯔꯗ ꯂꯩꯔꯤ, ꯁꯣꯔꯤ, ꯃꯥꯟꯖꯗ ꯂꯩꯔꯤꯕ ꯃꯩꯇꯩ ꯂꯣꯏꯅꯃꯛꯀꯤ? ꯂꯣꯏꯅꯃꯛꯀꯤꯅꯤ꯫ ꯂꯣꯏꯅꯃꯛꯀꯤ ꯑꯣꯏꯅ꯫ ꯑꯣ꯫ ꯑꯗ ꯍꯧꯖꯤꯛꯁꯤꯕꯨ ꯀꯔꯝ ꯍꯥꯏꯅ ꯁꯦ, ꯑꯩꯈꯣꯏꯒꯤ ꯂꯝꯁꯤ ꯑꯩꯈꯣꯏꯅ ꯑꯍꯥꯟꯕ ꯇꯥꯖꯕꯗꯗꯤ ꯁꯦ ꯗꯤꯃꯥꯄꯨꯔꯗꯒ ꯂꯩꯔꯤꯁꯤꯡꯁꯤ ꯍꯥꯎꯗꯒꯤ ꯀꯩꯅꯣ ꯇꯧꯔꯒ ꯇꯦꯛꯁ ꯊꯤꯔꯒ ꯂꯩ ꯀꯥꯏꯅ ꯇꯧꯏ꯫ ꯍꯣꯏ꯫ ꯃꯥꯟꯖꯒꯤꯗꯤ ꯀꯔꯝꯍꯥꯏꯅ ꯇꯧꯏ? ꯃꯥꯟꯖꯒꯤꯗꯤ ꯑꯁꯤꯅꯤ ꯑꯣꯖꯥ꯫ ꯏꯁꯥꯅ ꯊꯥꯏꯅꯉꯩꯗꯒꯤ ꯑꯩꯈꯣꯏ ꯑꯍꯟꯁꯤꯡꯅ ꯂꯩꯅ ꯖꯪꯒꯜ ꯀꯣꯛꯄꯤꯔꯝꯃꯦ꯫ ꯖꯪꯒꯜ ꯀꯣꯛꯅ ꯈꯔ ꯑꯃꯒꯤ ꯄꯇꯥ ꯂꯩꯀꯣ ꯑꯣꯖꯥ꯫ ꯑꯩꯈꯣꯏ ꯈꯔ ꯑꯃꯒꯤ ꯄꯇꯥ ꯂꯩꯇꯦ꯫ ꯊꯥꯏꯅꯉꯩꯗꯤ ꯄꯇꯥ ꯄꯤꯔꯝꯃꯤ꯫ ꯄꯇꯥ ꯍꯧꯖꯤꯛ ꯃꯣꯏ ꯅꯍꯥꯔꯣꯟ ꯀꯜꯂꯛꯄꯗꯒꯤ ꯃꯣꯏ ꯅꯍꯥꯔꯣꯟꯁꯤꯡꯅ ꯕꯟ ꯇꯧꯁꯜꯂꯦ꯫ ꯑꯗꯨ ꯅꯍꯥꯟꯋꯥꯏ ꯃꯤꯇꯤꯡ ꯑꯃ ꯐꯝꯈꯤ꯫ ꯑꯩꯈꯣꯏ ꯃꯩꯇꯩꯇ ꯅꯠꯇꯦ, OBC ꯃꯌꯥꯝ, ꯕꯤꯍꯥꯔꯤ ꯂꯩ, ꯕꯪꯒꯥꯂꯤ ꯂꯩ, CMꯒ ꯇꯧꯔꯒ, MLA ꯃꯌꯥꯝ ꯄꯨꯜꯂꯒ ꯃꯣꯏꯅ ꯍꯥꯏꯔꯝꯃꯤ, ꯑꯣꯟꯂꯥꯏꯟꯗ ꯇꯧꯔꯒ ꯑꯩꯈꯣꯏ ꯄꯇꯥ ꯄꯤꯅꯤ ꯍꯥꯏꯅ MLA ꯑꯃꯅ ꯍꯥꯏꯕꯤꯔꯝꯃꯤ ꯑꯗꯨꯃꯥꯏꯅ꯫ ꯑꯗꯨ ꯍꯧꯖꯤꯛꯁꯤ ꯏꯁꯤꯡꯗꯤ ꯁꯤꯒꯤ ꯃꯅꯤꯄꯨꯔꯤ ꯕꯁꯇꯤꯁꯤ ꯏꯁꯤꯡ ꯐꯖꯅ ꯐꯪꯉꯕ꯭ꯔꯥ? ꯏꯁꯤꯡꯁꯦ ꯃꯥꯏ ꯃꯥꯏꯒꯤ ꯌꯨꯝꯗꯒꯤ ꯇꯤꯀꯣꯜꯒꯨꯝꯕ, ꯀꯣꯍꯥꯒꯨꯝꯕ ꯑꯗꯨꯃꯥꯏꯅ ꯇꯧꯔ ꯆꯥꯔꯤ꯫ ꯑꯩꯈꯣꯏ ꯑꯁꯤꯗꯁꯨ ꯀꯣꯍꯥ ꯃꯆꯥ ꯑꯃ ꯂꯩ꯫ ꯄꯥꯏꯞꯀꯤꯗꯤ ꯂꯥꯛꯇꯦꯅꯦ? ꯄꯥꯏꯞꯀꯤꯁꯦ ꯍꯧꯖꯤꯛꯃꯛ ꯂꯥꯛꯇ꯭ꯔꯤ꯫ ꯅꯍꯥꯟ MAC, ꯑꯁꯤꯒꯤ ꯀꯥꯎꯟꯁꯤꯜꯒꯤ MAC ꯅꯨꯄꯤꯅꯤ꯫ ꯇꯤꯂꯣꯇꯃꯥ ꯍꯥꯏꯅ ꯀꯧꯔꯤ ꯃꯥꯏ ꯃꯃꯤꯡ꯫ ꯗꯤꯃꯥꯁꯥꯅꯤ꯫ ꯃꯥ ꯂꯥꯛꯑꯒ ꯍꯥꯏꯔꯝꯃꯤ꯫ ꯇꯤꯂꯣꯇꯃꯥ ꯍꯥꯏꯁꯦ ꯀꯔꯤ ꯖꯥꯇꯤꯒꯤ? ꯗꯤꯃꯥꯁꯥꯅꯤ꯫ ꯗꯤꯃꯥꯁꯥ꯫ ꯁ꯭ꯋꯥꯏ ꯑꯩꯈꯣꯏꯒꯤ ꯙꯟꯁꯤꯔꯤ ꯈꯣꯡꯕꯁꯇꯤꯒꯤ MACꯅꯤ ꯃꯥ꯫ ꯑꯗꯣ ꯃꯥꯅ ꯍꯥꯏꯔꯝꯃꯤ, ꯖꯜ ꯖꯤꯕꯟꯒꯤ ꯏꯁꯤꯡꯁꯦ ꯂꯥꯛꯀꯅꯤ, ꯍꯟꯗꯛ ꯈꯔꯅꯤꯁꯤꯒ ꯂꯥꯛꯑꯅꯤ ꯍꯥꯏꯅꯗꯤ ꯃꯥ ꯍꯥꯏꯕꯤꯔꯝꯃꯤ꯫ ꯑꯗꯣ ꯑꯩꯈꯣꯏ ꯃꯌꯥꯝꯅ ꯑꯗꯨꯝ ꯈꯧꯔꯥꯡꯅ ꯉꯥꯏꯕ ꯍꯥꯏꯇꯥꯔꯦ꯫ ꯏꯁꯤꯡ ꯑꯃ ꯐꯪꯗ꯭ꯔꯤ꯫ ꯃꯩꯗꯤ ꯐꯖꯅ ꯐꯪꯉꯦ? ꯃꯩꯗꯤ ꯐꯪꯉꯦ ꯐꯖꯅ, ꯃꯩꯗꯤ ꯐꯪꯉꯦ꯫ ꯑꯗꯒꯤ ꯍꯧꯖꯤꯛ ꯑꯩꯈꯣꯏꯒꯤ ꯅꯍꯥꯔꯣꯜꯁꯤꯡꯗ ꯀꯔꯤ ꯀꯔꯤ ꯊꯕꯛ ꯏꯪꯈꯥꯡ ꯇꯧꯕ? ꯌꯥꯝ ꯅꯨꯡꯉꯥꯏꯕꯗ ꯑꯉꯥꯡ ꯅꯨꯄꯤ ꯃꯆꯥ ꯑꯃꯗꯤ ꯑꯦꯁꯤꯁꯇꯦꯟ ꯏꯝꯄ꯭ꯂꯣꯏꯃꯦꯟ ꯑꯣꯐꯤꯁꯥꯔ ꯑꯣꯏꯔꯦ ꯍꯥꯏꯌꯦ, ꯖꯣꯔꯍꯥꯠꯇ꯫ ꯑꯣꯏꯈ꯭ꯔꯦ꯫ ꯑꯇꯩꯉꯩꯗꯤ BA pass ꯇꯧꯕ, ꯑꯗꯒꯤ ꯑꯩꯈꯣꯏ MA ꯇꯝꯕ ꯑꯉꯥꯡꯁꯤꯡ ꯌꯥꯝ ꯂꯩꯔꯦ꯫ ꯊꯕꯛ ꯏꯪꯈꯥꯡ ꯄꯨꯂꯤꯁꯇ ꯈꯔ ꯂꯩ꯫ ꯑꯇꯩꯗꯤ ꯀꯌꯥ ꯂꯩꯇꯦ꯫ ꯑꯣ, ꯑꯗꯣ ꯍꯧꯖꯤꯛ ꯌꯨꯝ 70ꯃꯨꯛ ꯍꯥꯏꯔꯅ ꯇꯥꯛꯄꯤ ꯀꯌꯥꯅꯣ? 74, 70ꯔꯣꯝ ꯍꯥꯏꯕ꯫ ꯑꯣꯖꯥ, ꯁꯨꯝ ꯄꯨꯟꯅ ꯃꯆꯣꯏ ꯆꯥꯎꯔꯥꯛꯅ ꯂꯣꯡꯒꯤ ꯑꯩꯈꯣꯏ ꯁꯤꯗꯩ ꯀꯤꯂꯣꯃꯤꯇꯔ 9 ꯆꯠꯀꯅꯤ꯫ ꯍꯣꯏ꯫ ꯑꯗꯨꯁꯨ ꯑꯩꯈꯣꯏ ꯁꯤꯒ ꯁꯨꯝ ꯌꯥꯎꯔꯤ꯫ ꯃꯥꯟꯖꯒ ꯄꯨꯜꯂꯤ꯫ ꯑꯁꯤꯁꯨ ꯄꯨꯜꯂꯒꯗꯤ 102 ꯑꯣꯏꯅꯤ ꯌꯨꯝꯅꯥꯛꯁꯦ꯫ ꯊꯥꯏꯅꯉꯩꯗꯤ ꯌꯨꯝꯅꯥꯛꯁꯦ 150ꯃꯨꯛ ꯑꯣꯏꯔꯝꯃꯤ꯫ ꯑꯗꯨ ꯅꯠꯇꯦ, ꯚꯣꯠ ꯊꯥꯗꯕꯗꯤ ꯑꯗꯨꯝ ꯐꯪꯉꯤꯕ꯭ꯔꯥ? ꯚꯣꯇꯔ ꯔꯥꯏꯠ ꯐꯪꯉꯤ? ꯐꯪꯉꯤ, ꯔꯥꯏꯠ ꯐꯪꯉꯤ꯫ ꯆꯦꯡ ꯆꯥꯛ ꯉꯁꯥꯏ ꯑꯩꯅ ꯆꯪꯉꯛꯄꯗ, ꯕꯁꯇꯒꯤ ꯀꯨꯝꯊꯔꯒ ꯆꯪꯉꯛꯄꯗ ꯑꯉꯥꯡ ꯅꯨꯄꯤ ꯃꯆꯥ ꯑꯃꯧ ꯅꯍꯥ ꯑꯃ, ꯍꯣꯏ꯫ ꯑꯗꯨꯝ ꯆꯦꯡ ꯂꯧꯔꯨꯒꯦꯅ ꯇꯧꯕꯗ ꯀꯥꯔꯗ ꯑꯣꯟꯅꯅ ꯄꯣꯔꯛꯑꯦꯗꯅ ꯍꯦꯛ ꯊꯦꯡꯅꯔꯨꯔꯦ, ꯇꯥꯟ ꯆꯥꯟꯅꯗꯅ꯫ ꯑꯗꯨꯗꯤ ꯐꯪꯉꯤ ꯑꯣꯖꯥ꯫ ꯆꯦꯡꯁꯨ ꯐꯖꯅ ꯐꯪꯉꯤ꯫ ꯆꯦꯡ ꯐꯪꯉꯤ꯫ ꯆꯥꯡ ꯅꯥꯏꯅ꯫ ꯌꯨꯝꯁꯨ ꯁꯔꯀꯥꯔꯒꯤ ꯌꯨꯝ ꯂꯥꯛꯄꯁꯨ ꯐꯪꯉꯤ꯫ ꯑꯁꯤꯒ ꯀꯔꯤꯝꯇ ꯑꯋꯥꯠꯄ ꯂꯩꯇꯦ, ꯑꯩꯈꯣꯏ ꯁꯨꯝ ꯐꯪꯉꯤ꯫ ꯑꯗꯣ ꯃꯌꯥꯝꯅ ꯁꯨꯝ ꯅꯨꯡꯁꯤꯕꯤ꯫ ꯑꯩꯈꯣꯏꯁꯨ CMꯒꯤ ꯌꯨꯝꯗꯁꯨ ꯆꯠꯂꯤ, ꯑꯩ ꯉꯥꯏꯍꯥꯛꯇ ꯆꯠꯂꯤ꯫ CM ꯎꯅꯩ, MLA ꯀꯌꯥ ꯎꯅꯩ, MAC ꯃꯌꯥꯝ ꯄꯨꯝꯅꯃꯛ ꯎꯅꯩ꯫ ꯋꯥꯔꯤ CM ꯍꯥꯏꯁꯤ ꯀꯩꯅꯣꯒꯤ, ꯁꯤꯒꯤ ꯀꯥꯔꯕꯤ ꯑꯪꯂꯣꯡꯒꯤ ꯀꯥꯔꯕꯤ ꯑꯪꯂꯣꯡꯒꯤ ꯀꯥꯎꯟꯁꯤꯜ꯫ CM꯫ ꯃꯣꯏꯗꯤ ꯆꯤꯐ ꯑꯦꯛꯖꯤꯀ꯭ꯌꯨꯇꯤꯚ ꯃꯣꯏ ꯃꯦꯝꯕꯔ ꯂꯣꯏ ꯂꯩ꯫ ꯀꯩꯅꯣ ꯍꯥꯏꯗꯥꯏ꯫ ꯃꯣꯏ EM꯫ Department ꯄꯤꯕꯁꯦ, ꯗꯤꯄꯥꯔꯠꯃꯦꯟ ꯄꯨꯕꯁꯦ EM ꯀꯧꯋꯦ ꯍꯣꯏ, ꯃꯣꯏ꯫ ꯍꯣꯏ, ꯍꯣꯏ, ꯍꯣꯏ꯫ ꯑꯗꯒꯤ ꯗꯤꯄꯥꯔꯠꯃꯦꯟ ꯐꯪꯗꯕꯁꯤꯅ MAC ꯀꯧꯔꯦ꯫ ꯑꯗꯨꯃꯥꯏꯅ ꯇꯧꯅ ꯑꯩꯈꯣꯏ ꯍꯧꯖꯤꯛ ꯄꯨꯔꯤꯕ ꯙꯟꯁꯤꯔꯤ ꯈꯣꯡꯕꯁꯤ ꯀꯧꯔꯦ ꯑꯩꯈꯣꯏ ꯂꯩꯔꯤꯕꯁꯦ꯫ ꯙꯟꯁꯤꯔꯤ ꯈꯣꯡꯕꯁꯤꯒ ꯑꯩꯈꯣꯏ ꯇꯤꯂꯣꯇꯃꯥꯁꯦ MACꯗ ꯂꯩꯔꯦ ꯃꯥ꯫ ꯃꯥ ꯀꯩꯅꯣꯗ EM ꯐꯪꯗ꯭ꯔꯦ꯫ EM ꯍꯥꯏꯕꯁꯦ ꯀꯩꯅꯣ ꯍꯥꯏꯕꯗ ꯗꯤꯄꯥꯔꯠꯃꯦꯟ ꯑꯃ ꯄꯥꯏꯕ꯫ ꯑꯗꯨꯕꯨ EM ꯀꯧꯔꯦ ꯃꯣꯏꯁꯤꯅ꯫ EM ꯍꯥꯏꯁꯦ ꯀꯔꯤ ꯍꯥꯏꯖꯥꯠꯅꯣ? ꯃꯣꯏꯁꯤ ꯑꯦꯛꯖꯤꯀ꯭ꯌꯨꯇꯤꯚ, ꯑꯦꯛꯖꯤꯀ꯭ꯌꯨꯇꯤꯚ ꯃꯦꯝꯕꯔ, ꯑꯦꯛꯖꯤꯀ꯭ꯌꯨꯇꯤꯚ ꯃꯦꯝꯕꯔ꯫ ꯃꯦꯝꯕꯔꯗ꯫ ꯑꯗꯨ ꯀꯔꯤꯒꯤꯅꯣ ꯑꯁꯤꯗ ꯃꯥꯝꯗꯣꯞꯁꯤ ꯌꯥꯝ ꯐꯖꯅ ꯁꯦꯝꯃꯤ, ꯉꯁꯥꯏꯒꯤ ꯁꯔꯀꯥꯔꯒꯤ ꯁꯦꯟꯗꯪꯅ ꯁꯦꯝꯃꯤꯕ꯭ꯔꯥ? ꯁꯔꯀꯥꯔꯒꯤ ꯁꯦꯟꯗꯪ ꯂꯥꯛꯏ꯫ ꯂꯥꯈ 2.5ꯃꯨꯛ ꯂꯥꯛꯈꯤ꯫ ꯑꯩꯅ ꯆꯦꯟꯗꯅ ꯅꯣꯝꯗꯅ ꯑꯣꯖꯥꯁꯤꯡ ꯃꯌꯥꯝꯒ ꯎꯅꯗꯅ ꯑꯁꯤꯃꯗꯤ ꯑꯩ ꯄꯨꯔꯛꯄ ꯉꯝꯈ꯭ꯔꯦ꯫ ꯃꯁꯤꯗꯩꯁꯤꯗ ꯑꯩꯈꯣꯏꯒꯤ ꯃꯥꯟꯖ ꯃꯅꯤꯄꯨꯔꯤꯁꯤꯡꯒꯤ ꯑꯣꯏꯕ ꯀꯔꯤ ꯀꯔꯤ ꯊꯧꯔꯝꯒꯗꯤ ꯄꯥꯡꯊꯣꯛꯄꯤꯒꯦ ꯃꯥꯝꯗꯣꯞꯁꯤꯗ? ꯃꯥꯝꯗꯣꯞꯁꯤꯗ ꯑꯩꯈꯣꯏꯒꯤ ꯊꯧꯔꯝ ꯍꯥꯏꯕꯨ ꯀꯔꯤ ꯑꯣꯏꯅꯤ? ꯑꯩꯈꯣꯏꯒꯤ ꯗꯦꯕ ꯀꯔꯃ꯫ ꯗꯦꯕ ꯀꯔꯃ, ꯑꯩꯈꯣꯏꯒꯤ ꯂꯨꯍꯣꯡ ꯈꯣꯡꯗꯣꯡꯕꯁꯨ ꯇꯧꯕ꯭ꯔꯥ? ꯈꯣꯡꯗꯣꯡꯕꯗꯤ ꯁꯤꯗ ꯀꯌꯥ ꯇꯧꯗꯦ꯫ ꯌꯨꯝ ꯌꯨꯝꯗ ꯇꯧꯏ꯫ ꯌꯨꯝꯗ ꯍꯤꯡꯒꯣꯜ ꯂꯩꯅꯕꯅꯤꯅ ꯑꯩꯈꯣꯏ ꯑꯌꯥꯝꯕꯒꯤ ꯍꯤꯡꯒꯣꯜ ꯂꯩ꯫ ꯑꯁꯤꯒ ꯑꯗꯨꯝ ꯁꯤꯗꯗꯤ ꯑꯩꯈꯣꯏ ꯀꯥꯡ ꯄꯥꯂꯤ ꯇꯧꯕ, ꯑꯗꯩ ꯀꯔꯤꯒꯨꯝꯕ ꯁꯤꯕ ꯃꯟꯗꯤꯔꯒꯤ ꯁꯤꯕꯒꯤ ꯄꯨꯖꯥ ꯇꯧꯕ, ꯑꯗꯩ ꯃꯣꯅꯤꯁꯥ ꯏꯃꯥꯒꯤ ꯄꯨꯖꯥ ꯇꯧꯕ, ꯑꯗꯩ ꯉꯥꯏꯗ ꯇꯣꯏꯅ ꯇꯧꯔꯤ꯫ ꯑꯗꯨ ꯅꯨꯡꯇꯤ ꯈꯨꯗꯤꯡꯃꯛꯇꯗꯤ ꯙꯨꯞ ꯊꯥꯃꯩ ꯊꯥꯕꯁꯤꯗꯤ ꯑꯇꯣꯞꯄ ꯃꯤꯁꯨ ꯂꯥꯛꯏ, ꯃꯌꯥꯡ ꯕꯪꯒꯥꯂꯤꯁꯨ ꯂꯥꯛꯏ, ꯑꯩ ꯏꯁꯥꯃꯛꯁꯨ ꯅꯨꯡꯇꯤꯒꯤ ꯂꯥꯛꯏ꯫ ꯁꯤ ꯁꯦꯡꯕ ꯈꯣꯠꯄꯁꯨ ꯍꯧꯖꯤꯛꯃꯛꯇꯤ ꯑꯩꯅ ꯇꯧꯖꯔꯤ꯫ ꯂꯨꯅ ꯅꯥꯟꯅ ꯂꯩꯅꯕ ꯑꯁꯤ ꯇꯧꯔꯤꯕ ꯃꯌꯥꯝ ꯄꯨꯝꯅꯃꯛ ꯂꯨ ꯅꯥꯟꯅ ꯂꯩꯔꯤꯕꯁꯦ ꯑꯩ ꯏꯁꯥꯃꯛꯅ ꯇꯧꯖꯕꯅꯤ꯫ ꯑꯁꯤ ꯈꯨꯟꯁꯤꯒꯤꯁꯨ ꯒꯥꯎꯕꯨꯔꯥꯅꯤ ꯑꯩꯍꯥꯛ, ꯑꯗꯒꯤ ꯃꯥꯟꯗꯣꯞꯁꯤꯒꯤ ꯃꯟꯗꯤꯔꯁꯤꯒꯤꯁꯨ ꯄ꯭ꯔꯦꯁꯤꯗꯦꯟꯅꯤ꯫ ꯑꯩꯈꯣꯏꯅ ꯀꯤꯌꯥꯔ ꯇꯦꯀꯔ ꯍꯥꯏꯇꯥꯔꯦꯅꯦ꯫ ꯍꯣꯏ, ꯍꯣꯏ꯫ ꯑꯗꯣ ꯋꯥꯟ ꯏꯟ ꯑꯣꯜ ꯂꯩꯗꯣ꯫ ꯑꯣ, ꯐꯦꯟ ꯁꯨꯝ ꯊꯥꯗꯅ ꯊꯝꯕꯤꯔꯤꯁꯦ꯫ ꯑꯣꯖꯥ, ꯁꯨꯝ ꯑꯩꯈꯣꯏ ꯂꯥꯛ, ꯑꯣ, ꯑꯠꯆꯥ, ꯑꯠꯆꯥ꯫ ꯌꯥꯝ ꯐꯖꯅ ꯀꯩꯅꯣ ꯇꯧꯖꯈ꯭ꯔꯦ, ꯅꯨꯡꯉꯥꯏꯖꯈ꯭ꯔꯦ꯫ ꯑꯩꯈꯣꯏꯒꯤ ꯃꯥꯟꯖ, ꯑꯩꯈꯣꯏꯒꯤ ꯀꯥꯔꯕꯤ ꯑꯪꯂꯣꯡ ꯗꯤꯁꯇ꯭ꯔꯤꯛ ꯑꯣꯇꯣꯅꯣꯃꯁ ꯗꯤꯁꯇ꯭ꯔꯤꯛꯀꯤ ꯃꯅꯨꯡꯗ ꯂꯩꯔꯤꯕ ꯗꯤꯐꯨꯗꯒꯤ ꯀꯤꯂꯣꯃꯤꯇꯔ 15, 16, ꯗꯤꯃꯥꯄꯨꯔ ꯔꯣꯝꯗꯒꯤꯅ ꯀꯤꯂꯣꯃꯤꯇꯔ 30, 39 ꯑꯣꯏꯔ ꯃꯥꯜꯂꯦ꯫ ꯑꯗꯒꯤ ꯗꯕꯣꯀꯥ ꯌꯧꯈꯤꯕꯅ 91 ꯍꯥꯏꯕ꯫ ꯁꯤꯒꯤ ꯃꯔꯛꯁꯤꯗ ꯂꯩꯔꯤꯕ ꯃꯥꯟꯖ ꯍꯥꯏꯕ ꯃꯐꯝꯁꯤꯗ ꯂꯩꯔꯤꯕ ꯃꯩꯇꯩꯁꯤꯡꯒꯤ ꯑꯣꯏꯅ ꯑꯩꯈꯣꯏꯒꯤ ꯑꯆꯧꯕ ꯃꯟꯗꯤꯔꯒ ꯀꯣꯟꯅꯕ, ꯃꯟꯗꯤꯔꯁꯤ ꯑꯃꯠꯇ ꯅꯠꯇꯦ, ꯑꯃ, ꯑꯅꯤ, ꯑꯍꯨꯝ, ꯍꯅꯨꯃꯥꯟ ꯊꯥꯀꯨꯔꯖꯤꯒꯤ, ꯑꯗꯒꯤ ꯁꯤꯕꯖꯤꯒꯤ, ꯒꯅꯦꯁꯒꯤ, ꯑꯗꯒꯤ ꯃꯅꯁꯥ ꯗꯦꯕꯤꯒꯤ, ꯖꯒꯅꯥꯊꯒꯤ, ꯑꯗꯒꯤ ꯁꯤꯕꯖꯤꯒꯤ, ꯃꯉꯥꯒ ꯀꯣꯟꯅꯅ ꯃꯥꯟꯗꯣꯞ ꯑꯆꯧꯕ ꯑꯃ ꯃꯌꯥꯝꯅ ꯎꯕꯤꯔꯤꯁꯦ꯫ ꯑꯗꯨꯝ ꯁꯤꯒꯤ ꯂꯝꯁꯤꯗꯗꯤ ꯂꯝꯁꯨ ꯇꯥꯡꯕ ꯃꯐꯝꯁꯤꯗ ꯌꯥꯝꯅ ꯐꯖꯔꯕ, ꯌꯥꯝꯅ ꯄꯨꯛꯅꯤꯡ ꯅꯨꯡꯉꯥꯏꯕ ꯍꯥꯏꯇꯥꯔꯦ, ꯅꯨꯡꯉꯥꯏꯕ ꯃꯑꯣꯡꯅꯤ꯫ ꯃꯊꯪ ꯃꯊꯪ ꯃꯥꯟꯖꯗ ꯂꯩꯔꯤꯕ ꯑꯇꯩ ꯌꯨꯝꯊꯣꯡ ꯈꯔꯁꯨ ꯑꯩꯈꯣꯏ ꯆꯪꯖꯗꯅ ꯑꯣꯖꯥ ꯕꯤꯔꯦꯟ ꯍꯩꯁꯅꯥꯝꯕ, ꯑꯩꯈꯣꯏꯒꯤ ꯍꯩꯁꯅꯥꯝ ꯕꯤꯔꯦꯟ꯫ ꯃꯥꯟꯖꯒꯤ ꯍꯩꯁꯅꯥꯝ ꯕꯤꯔꯦꯟ ꯁꯤꯡꯍꯒ ꯂꯣꯏꯅꯅ ꯈꯔ ꯅꯣꯡꯁꯤ ꯇꯥꯔꯛꯑꯦ, ꯅꯣꯡꯁꯤꯒꯤ ꯐꯤꯕꯝ ꯍꯥꯏꯐꯦꯠ ꯌꯦꯡꯖꯔꯒ ꯑꯩꯈꯣꯏ ꯃꯊꯪ ꯃꯊꯪ ꯃꯥꯟꯖꯗ ꯃꯩꯇꯩꯁꯤꯡ ꯀꯔꯝꯍꯥꯏꯅ ꯂꯩꯕ ꯍꯥꯏꯗꯣ ꯑꯩ ꯃꯊꯪ ꯃꯊꯪ ꯎꯠꯆꯒꯦ꯫ ꯑꯩꯈꯣꯏ ꯑꯣꯖꯥ ꯕꯤꯔꯦꯟꯒ ꯏꯕꯥꯅꯤ ꯁꯨꯝ ꯑꯩꯈꯣꯏꯒꯤ ꯃꯅꯤꯄꯨꯔꯤ ꯕꯁꯇꯤꯒꯤ ꯃꯅꯨꯡꯁꯤꯗꯩꯁꯤꯗ ꯆꯠꯁꯦꯅ ꯁꯨꯝ ꯂꯥꯛꯄꯁꯤꯗ ꯑꯩꯈꯣꯏꯒꯤ ꯀꯨꯀꯤ ꯉꯥꯛꯇ ꯂꯩꯍꯧꯕ ꯃꯐꯝꯁꯨ ꯂꯩ꯫ ꯑꯗꯣ ꯀꯨꯀꯤ ꯎꯅꯔꯨꯁꯦ ꯍꯥꯏ, ꯑꯗꯣ ꯑꯩ ꯎꯅꯖꯔꯔꯣꯏꯒꯦ ꯍꯥꯏꯗꯅ ꯂꯥꯛꯄ꯫ ꯀꯩꯁꯨ ꯇꯧꯔꯣꯏ, ꯁ꯭ꯋꯥꯏꯗꯗꯤ ꯉꯥꯏꯍꯥꯛ ꯂꯩꯇꯅ ꯑꯩꯈꯣꯏꯒꯤ SP ꯀꯔꯤ ꯀꯔꯤ, OC ꯅꯨꯡꯁꯤ ꯐꯝꯃꯤꯟꯅ ꯅꯣꯏ ꯏꯔꯥꯡ ꯊꯣꯛꯄ ꯌꯥꯔꯣꯏ ꯍꯥꯏꯅ ꯇꯠꯇꯅ ꯍꯥꯏꯌꯦꯅ꯫ ꯑꯗ ꯁꯤꯗꯁꯨ ꯃꯩꯇꯩꯒꯤ ꯗꯨꯀꯥꯟ ꯑꯃ ꯐꯖꯅ ꯌꯥꯝ ꯆꯥꯎꯅ ꯐꯝꯕꯤꯔꯝꯃꯤ꯫ ꯑꯣꯖꯥ꯫ ꯅꯪ ꯃꯤꯡꯗꯣ ꯑꯝꯇ ꯍꯥꯏ꯫ ꯑꯣ꯫ ꯑꯣ, ꯑꯩ ꯃꯃꯤꯡꯂꯣ? ꯑꯩ ꯃꯃꯤꯡ ꯁꯅꯥꯕ ꯁꯤꯡꯍ꯫ ꯁꯅꯥꯕ ꯁꯤꯡꯍ꯫ ꯀꯩ ꯌꯨꯝꯅꯣ? ꯑꯩꯗꯤ ꯌꯨꯝꯅꯥꯛꯁꯦ? ꯁꯥꯒꯩ꯫ ꯁꯥꯒꯩꯁꯦ? ꯇꯦꯂꯦꯝ꯫ ꯇꯦꯂꯦꯝꯅꯦꯕ꯫ ꯁꯤꯗ ꯄꯣꯛꯏꯔꯣ? ꯀꯃꯥꯏꯅ ꯇꯧꯕꯅꯣ? ꯁꯤꯗ ꯄꯣꯛꯏꯅꯤ꯫ ꯁꯤꯗ ꯄꯣꯛꯏꯔꯥ? ꯁꯤꯗ ꯄꯣꯛꯏ, ꯁꯤꯗ ꯆꯥꯎꯔꯤꯅꯤ꯫ ꯁꯤꯗ ꯆꯥꯎꯔꯤꯔꯥ? ꯏꯆꯤꯜ ꯏꯅꯥꯎ ꯀꯌꯥ? ꯏꯆꯤꯜ ꯏꯅꯥꯎ ꯃꯉꯥ꯫ ꯃꯉꯥ꯫ ꯃꯉꯥꯁꯤꯗ ꯁꯤꯒ ꯑꯍꯨꯝꯈꯛ ꯂꯩ, ꯒꯣꯂꯥꯘꯥꯠꯇ ꯑꯅꯤ ꯂꯩ꯫ ꯑꯣ, ꯁꯤꯗ ꯍꯤꯡꯒꯣꯜ ꯌꯨꯝ ꯃꯅꯤꯡꯗ ꯂꯩꯔꯤꯔꯥ? ꯌꯨꯝ ꯃꯅꯤꯡ ꯁꯤ ꯃꯤꯒꯤ ꯌꯨꯝꯅꯦ, ꯑꯩꯈꯣꯏ ꯌꯨꯝꯅ ꯈꯤꯇꯪ ꯃꯃꯥꯡꯗ꯫ ꯃꯃꯥꯡꯗ꯫ ꯁꯤ ꯗꯨꯀꯥꯟꯁꯦ ꯚꯔꯥꯔꯣ ꯀꯩꯅꯣ? ꯚꯔꯥꯅꯤ꯫ ꯑꯣ, ꯑꯣ꯫ ꯑꯗꯨ ꯑꯣꯏꯔꯁꯨ ꯐꯩꯅꯦ꯫ ꯑꯗꯨ ꯗꯨꯀꯥꯟ ꯐꯖꯅ ꯆꯥꯎꯅ ꯇꯧꯕ ꯃꯥꯜꯂꯦ꯫ ꯅꯨꯡꯉꯥꯏꯌꯦ꯫ ꯁꯨꯝ ꯃꯊꯪ ꯃꯊꯪ ꯁꯨꯝ ꯆꯧꯒꯦꯀꯣ꯫ ꯑꯣ, ꯁꯤ ꯆꯪꯉꯒ, ꯑꯣꯖꯥ ꯕꯤꯔꯦꯟꯒꯤ ꯌꯨꯝꯗ ꯁꯤꯗ ꯆꯪꯉꯒ, ꯁꯤꯗ ꯃꯩꯇꯩ ꯉꯥꯛꯇ ꯂꯩꯔꯝꯃꯦ ꯍꯥꯏꯌꯦ꯫ ꯃꯩꯇꯩ ꯑꯗꯣ ꯍꯣꯡꯗꯣꯛꯑꯒ, ꯌꯣꯟꯊꯣꯛꯑꯒ ꯆꯠꯈꯤꯕꯅꯦ ꯍꯥꯏꯌꯦ꯫ ꯃꯇꯝ ꯑꯃ ꯏꯔꯥꯡ ꯌꯥꯝ ꯀꯜꯂꯤꯉꯩꯗꯔꯥ? ꯀꯜꯂꯤꯉꯩꯗꯅꯤ, ꯀꯜꯂꯤꯉꯩꯗꯅꯤ꯫ ꯍꯧꯖꯤꯛꯇꯤ ꯏꯔꯥꯡꯁꯤ ꯐꯔꯕꯅꯦꯕ꯫ ꯐꯔꯦ꯫ ꯃꯩꯇꯩ ꯅꯨꯄꯥ ꯃꯆꯥꯔꯥ ꯆꯪꯈ꯭ꯔꯤꯁꯦ? ꯀꯁꯥꯔꯤ꯫ ꯅ ꯀꯁꯥꯔꯤꯔꯥ? ꯗꯤꯃꯥꯁꯥ꯫ ꯑꯗ ꯏꯃꯥꯟ ꯃꯥꯟꯅꯩꯅꯦ꯫ ꯃꯥꯟꯅꯩ꯫ ꯁꯤꯗ ꯆꯪꯉꯒ ꯑꯣꯖꯥ ꯕꯤꯔꯦꯟꯒꯤ ꯌꯨꯝ ꯂꯩꯌꯦ꯫ ꯍꯣꯔꯦꯟ ꯉꯥꯏꯍꯥꯛ ꯂꯩꯔꯒ ꯑꯇꯩ ꯆꯪꯖꯒꯦ꯫ ꯑꯩꯅ ꯍꯧꯖꯤꯛ ꯂꯦꯞꯆꯔꯤꯁꯤꯅ ꯑꯩꯈꯣꯏꯒꯤ 2022 ꯅꯤ ꯍꯥꯏꯅ ꯈꯟꯖꯩ꯫ ꯑꯩꯈꯣꯏꯒꯤ ꯂꯥꯟ ꯇꯥꯔꯒꯁꯨ ꯁꯕꯖꯦꯛ ꯇꯨ ꯀꯔꯦꯛꯁꯟ ꯍꯥꯏꯖꯕ ꯇꯥꯔꯦ, 21 ꯅꯠꯇ꯭ꯔꯒ 22 ꯑꯣꯏꯐꯝ ꯊꯣꯛꯄ꯭ꯔꯥ ꯍꯥꯏꯅ ꯈꯜꯂꯤ, ꯅꯠꯇ꯭ꯔꯒ 23 ꯑꯣꯏꯔꯝꯕ, 23ꯗꯤ ꯅꯠꯇꯦ, 22 ꯑꯣꯏꯔꯝ ꯇꯥꯏ꯫ ꯗ ꯑꯁꯥꯝ ꯄꯕ꯭ꯂꯤꯛ ꯁꯥꯔꯚꯤꯁ ꯀꯃꯤꯁꯟꯗ ꯑꯩꯈꯣꯏꯒꯤ ꯃꯥꯏ ꯄꯥꯛꯇꯅ ꯍꯧꯖꯤꯛ ꯍꯧꯖꯤꯛ ꯖꯣꯔꯍꯥꯠꯇ ꯑꯩꯈꯣꯏꯒꯤ ꯑꯦꯁꯤꯁꯇꯦꯟ ꯏꯝꯄ꯭ꯂꯣꯏꯃꯦꯟ ꯑꯣꯐꯤꯁꯥꯔ ꯑꯣꯏꯈ꯭ꯔꯤꯕ ꯑꯣꯖꯥ ꯕꯤꯔꯦꯟ, ꯊꯣꯡꯁꯦ ꯍꯥꯏꯐꯦꯠ ꯍꯥꯡꯗꯣꯛꯄꯤꯕ ꯌꯥꯒꯗ꯭ꯔꯥ? ꯌꯥꯅꯤ, ꯌꯥꯅꯤ꯫ ꯃꯥꯒꯤ ꯃꯌꯨꯝꯒꯤ ꯊꯣꯡꯒꯥꯜꯅꯤ꯫ ꯃꯥꯕꯨ ꯄꯣꯛꯄ ꯑꯣꯖꯥ ꯀꯨꯟꯖꯃꯣꯍꯟꯁꯤ ꯀꯔꯤ ꯀꯔꯤ ꯊꯕꯛ ꯇꯧꯔꯝꯃꯦꯕ, ꯑꯣꯖꯥ? ꯃꯥꯁꯦ ꯑꯣꯖꯥ ꯕꯤꯔꯦꯟ? Education department. Education ꯗꯤꯄꯥꯔꯠꯃꯦꯟꯇ ꯊꯕꯛ ꯇꯧꯕꯤꯔꯝꯃꯦ ꯍꯥꯏꯌꯦ꯫ ꯏꯕꯦꯝꯃ ꯑꯇꯤꯊꯤꯗꯤ ꯃꯁꯥꯗꯤ ꯂꯩꯇꯕ ꯃꯥꯒꯤ ꯌꯨꯝꯅꯤ꯫ ꯑꯗꯣ ꯀꯔꯤꯝꯇ ꯌꯨꯝꯕꯨ ꯈꯪꯍꯟꯖꯗꯅ ꯑꯩ ꯁꯨꯝ ꯆꯪꯖꯔꯛꯑꯦ, ꯊꯣꯡ ꯍꯥꯡꯗꯣꯛꯍꯜꯂꯒ꯫ ꯑꯣꯖꯥ ꯕꯤꯔꯦꯟ ꯌꯥꯎꯔꯤꯕꯅꯤꯅ ꯂꯥꯏꯔꯤꯛꯀ ꯄꯩꯗꯅ ꯃꯄꯥꯟꯗ ꯂꯩ꯫ ꯁꯤꯅꯤ ꯏꯕꯦꯝꯃ ꯑꯗꯤꯇꯤ ꯂꯥꯏꯔꯦꯛꯄꯝ, ꯑꯩꯈꯣꯏꯒꯤ 2022ꯗ ꯑꯁꯥꯝ ꯄꯕ꯭ꯂꯤꯛ ꯁꯥꯔꯚꯤꯁ ꯀꯃꯤꯁꯟꯗ ꯃꯥꯏ ꯄꯥꯛꯇꯅ ꯍꯧꯖꯤꯛ ꯍꯧꯖꯤꯛ ꯖꯣꯔꯍꯥꯠꯇ ꯑꯩꯈꯣꯏꯒꯤ ꯑꯦꯁꯤꯁꯇꯦꯟ ꯑꯦꯝꯄ꯭ꯂꯣꯏꯃꯦꯟ ꯑꯣꯐꯤꯁꯥꯔ ꯑꯣꯏꯅ ꯊꯕꯛ ꯄꯨꯕꯤꯔꯤꯕꯤ ꯏꯕꯦꯝꯃ ꯑꯗꯤꯇꯤꯒꯤ ꯌꯨꯝꯅꯤ꯫ ꯃꯥꯒꯤ ꯊꯣꯡꯒꯥꯜ ꯌꯥꯝ ꯐꯖꯅ ꯂꯩ, ꯂꯨ ꯅꯥꯟꯅ꯫ ꯃꯥꯟꯖ ꯃꯅꯤꯄꯨꯔꯤ ꯕꯁꯇꯤꯒꯤ ꯃꯅꯨꯡꯗꯅꯤ꯫ ꯁꯤꯒꯤ ꯑꯣꯖꯥ ꯕꯤꯔꯦꯟ ꯌꯥꯎꯕꯅꯤꯅ ꯑꯩ ꯌꯨꯝꯗ ꯆꯪꯖꯔꯝꯗ꯭ꯔꯦ, ꯊꯣꯏꯗꯣꯛꯄ ꯀꯩꯅꯣ ꯇꯧꯅꯤꯡꯉꯥꯏ ꯂꯩꯇꯕꯅ ꯃꯁꯥ ꯂꯩ ꯇꯥꯔꯒꯗꯤ ꯍꯥꯏꯐꯦꯠ ꯎꯅꯔꯝꯕꯁꯨ ꯌꯥꯕꯅꯤ꯫ ꯍꯧꯖꯤꯛ ꯏꯕꯦꯝꯃ ꯑꯗꯤꯇꯤꯒꯤ ꯌꯨꯝ ꯍꯦꯛꯀꯤ ꯃꯥꯌꯣꯛꯅꯕꯗ ꯃꯩꯇꯩꯒꯤ ꯌꯨꯝ ꯑꯃꯅꯤ꯫ ꯁꯤꯅ ꯒꯥꯔꯤꯒꯤ ꯃꯄꯨ ꯃꯍꯥꯖꯣꯟꯅꯤ꯫ ꯒꯥꯔꯤ ꯃꯍꯥꯖꯣꯟ, ꯇ꯭ꯔꯛꯂ ꯑꯅꯤ ꯂꯩ ꯍꯥꯏꯔꯤꯁꯦ, ꯇꯥꯇꯥ ꯇ꯭ꯔꯛ ꯑꯅꯤꯒꯤ ꯃꯄꯨ ꯑꯣꯏꯕ ꯃꯩꯇꯩ ꯌꯨꯝꯅꯤ꯫ ꯁꯤꯁꯨ ꯃꯤ ꯂꯩꯔꯝꯗ꯭ꯔꯣ? ꯍꯥꯏꯐꯦꯠ ꯆꯪꯁꯤꯔꯣ? ꯌꯥꯕꯤꯔꯥ? ꯍꯥꯏꯐꯦꯠ ꯆꯪꯖꯔꯝꯒꯦ꯫ ꯁꯤ ꯌꯥꯝ ꯅꯨꯡꯉꯥꯏꯅ ꯂꯩꯕꯖꯥꯠꯅꯤ꯫ ꯕꯣꯂꯦꯔꯣ, ꯁ꯭ꯀꯣꯔꯄꯤꯌꯣꯅꯤ꯫ ꯁ꯭ꯀꯣꯔꯄꯤꯌꯣ ꯑꯃ ꯂꯩꯔꯦ꯫ ꯖꯕ꯭ꯔꯤꯅ ꯃꯥꯡ ꯊꯥꯕꯤꯌꯨꯅꯦ꯫ ꯏꯇꯩꯃ, ꯇꯥ ꯂꯩꯕ꯭ꯔꯥ? ꯇꯥ ꯑꯝꯇ ꯊꯣꯛꯄꯤꯌꯨ꯫ ꯇꯥꯗ ꯍꯥꯏꯁꯤ, ꯑꯣꯖꯥ ꯕꯤꯔꯦꯟꯅ ꯇꯥꯗ ꯀꯧꯔꯗꯤ ꯆꯍꯤ ꯈꯔ ꯑꯍꯜꯂꯥ? ꯑꯍꯟꯅꯤ, ꯑꯍꯟꯅꯤ꯫ ꯑꯍꯟ ꯀꯌꯥꯝ, ꯆꯍꯤ ꯀꯌꯥꯝ ꯑꯣꯏꯔꯒ? ꯂꯦꯡꯒꯥ ꯑꯣꯏꯅꯤ꯫ ꯑꯣ, ꯑꯩꯗꯤ ꯑꯣꯖꯥ ꯍꯥꯏꯔ ꯂꯣꯏꯔꯦꯗ꯫ ꯍꯣꯏ꯫ ꯏꯇꯩꯃ, ꯆꯥꯛ ꯏꯁꯤꯡ ꯆꯥꯔꯕꯣ? ꯑꯣ, ꯏꯇꯩꯃꯅ ꯏꯃꯧꯔꯣ ꯍꯧꯖꯤꯛꯀꯤꯗꯣ? ꯑꯣ, ꯏꯃꯧꯅ ꯀꯩ ꯂꯝ ꯅꯤꯉꯣꯜꯅꯣ? ꯗꯤꯃꯥꯄꯨꯔꯒꯤ? ꯑꯣ, ꯑꯣ, ꯑꯣ꯫ ꯑꯣꯖꯥ, ꯑꯣꯖꯥ, ꯈꯨꯔꯨꯝꯖꯔꯤ꯫ ꯍꯥ? ꯀꯩꯁꯨ ꯀꯥꯏꯗꯦ, ꯈꯨꯗꯩ ꯎꯍꯟꯗ꯭ꯔ ꯂꯣꯏꯔꯦ ꯀꯩꯅꯣ꯫ ꯈꯨꯗꯩ, ꯃꯩꯇꯩ ꯅꯨꯄꯥꯅ ꯌꯨꯝꯗ ꯂꯩꯕꯨ ꯀꯩꯅꯣ꯫ ꯈꯨꯗꯩꯗꯣ ꯑꯃ ꯐꯖꯅ ꯁꯦꯠꯂꯗꯤ꯫ ꯑꯣꯖꯥ, ꯑꯣꯖꯥ ꯃꯤꯡ? ꯏꯟꯗ꯭ꯔꯃꯅꯤ ꯁꯤꯡ꯫ ꯀꯩꯌꯨꯝꯅꯣ? ꯋꯥꯀ꯭ꯔꯝ꯫ ꯋꯥꯀ꯭ꯔꯝ ꯏꯟꯗ꯭ꯔꯃꯅꯤ ꯁꯤꯡ꯫ ꯑꯣꯖꯥ, ꯆꯍꯤ ꯀꯌꯥꯃꯨꯛ? ꯆꯍꯤ 75꯫ 75ꯗꯤ ꯑꯩꯈꯣꯏꯗꯤ ꯌꯥꯝ ꯍꯜꯂꯦꯗ꯫ ꯑꯩꯗꯤ 69 ꯈꯛꯇꯅꯤ꯫ 75 ꯑꯣꯏꯔꯗꯤ ꯑꯩꯈꯣꯏꯗꯤ ꯆꯍꯤ 6 ꯍꯜꯂꯦ꯫ ꯑꯗꯣ ꯑꯩꯁꯦ ꯁꯨꯝ ꯏꯝꯐꯥꯜꯗꯒꯤ ꯂꯥꯛꯆꯕꯅꯤ, ꯗꯦꯜꯂꯤ ꯆꯠꯆꯔꯨꯕ꯫ ꯑꯗꯩꯗ ꯍꯜꯂꯛꯄꯁꯤꯗ ꯍꯧꯖꯤꯛꯇꯤ ꯃꯅꯤꯄꯨꯔꯗꯒꯤ ꯄꯪꯆꯠ ꯆꯠꯄ ꯌꯥꯗ꯭ꯔꯕꯅꯤꯅ, ꯑꯗꯩ ꯁꯣꯝꯗ ꯃꯔꯨꯞ ꯃꯄꯥꯡ ꯎꯅꯔꯝꯕ ꯒꯨꯍꯥꯇꯤꯗꯒꯤ ꯆꯠꯂꯁꯨ, ꯁꯤꯜꯆꯔꯗꯒꯤ ꯆꯠꯂꯁꯨ ꯍꯜꯂꯒꯦꯅ ꯆꯪꯉꯒ ꯂꯥꯛꯆꯕ꯫ ꯑꯗꯣ ꯑꯣꯖꯥ ꯏꯟꯗ꯭ꯔꯃꯅꯤꯕ꯫ ꯍꯣꯏ, ꯏꯟꯗ꯭ꯔꯃꯅꯤ꯫ ꯑꯣꯖꯥ ꯏꯟꯗ꯭ꯔꯃꯅꯤꯗꯤ ꯆꯍꯤ ꯀꯌꯥꯃꯨꯛ ꯁꯤꯗꯩꯁꯤꯗ ꯂꯩꯕꯤꯔꯛꯄꯁꯤꯕꯨ? ꯑꯩ ꯁꯤꯗ ꯂꯩꯔꯤꯁꯦ ꯆꯍꯤꯁꯤ 40 ꯃꯔꯤ ꯃꯉꯥꯃꯨꯛ ꯁꯨꯔꯦ꯫ ꯑꯗꯨ ꯌꯨꯝꯁꯤ ꯀꯩꯅꯣꯔꯣ, ꯑꯩꯈꯣꯏꯒꯤ ꯄꯇꯥ ꯇꯥꯕ ꯍꯤꯡꯒꯣꯜꯂꯣ? ꯄꯇꯥ ꯇꯥꯕ ꯍꯤꯡꯒꯣꯜꯅꯤ꯫ ꯑꯣ, ꯄꯇꯥ ꯇꯥꯗꯕꯁꯨ ꯈꯔ ꯌꯥꯎꯔꯤ ꯃꯥꯅꯦ꯫ ꯃꯌꯥꯝ ꯌꯥꯎꯔꯤ꯫ ꯑꯗꯨ ꯌꯥꯎꯔꯤꯕꯁꯤꯡꯗꯨꯗꯤ, ꯑꯣꯖꯥ ꯕꯤꯔꯦꯟ, ꯑꯣꯖꯥ ꯕꯤꯔꯦꯟꯁꯨ ꯂꯥꯛꯄꯤꯌꯨꯅꯦ ꯁꯤꯗꯩꯁꯤꯗ꯫ ꯄꯇꯥ ꯇꯥꯗꯕꯁꯤꯡꯁꯨ ꯇꯥꯕꯒꯤ ꯑꯗꯨꯝ ꯑꯁꯥꯗꯤ ꯂꯩꯔꯕ꯭ꯔꯥ ꯀꯔꯝꯍꯥꯏ? ꯃꯁꯤ ꯑꯣꯐꯤꯁꯀꯤ ꯃꯔꯝꯗ ꯑꯩꯈꯣꯏ ꯀꯌꯥ ꯈꯪꯖꯗꯦ꯫ ꯑꯣ꯫ ꯃꯁꯤ ꯑꯁꯥ ꯑꯃꯗꯤ ꯊꯝꯃꯤ꯫ ꯑꯁꯥ ꯑꯃ ꯊꯝꯃꯤꯑꯕ꯫ MLA ꯑꯃꯅ ꯅꯍꯥꯟ ꯚꯥꯁꯣꯟ ꯇꯧꯕꯗ ꯑꯣꯟꯂꯥꯏꯟꯗ ꯄꯤꯅꯤ ꯍꯥꯏꯅꯗꯤ ꯍꯥꯏꯈꯤ꯫ ꯑꯗꯣ ꯑꯩꯈꯣꯏꯁꯨ ꯊꯋꯥꯏꯗꯣ ꯈꯔ ꯍꯔꯥꯎꯔꯤ, ꯑꯣꯏꯒꯗ꯭ꯔꯥ ꯌꯨꯝ ꯍꯥꯏꯅ꯫ ꯀꯌꯥꯃꯨꯛ? ꯌꯨꯝ 130 ꯔꯣꯝꯅꯦ ꯄꯨꯟꯅ ꯁꯤ ꯃꯥꯟꯖꯒꯤ ꯑꯦꯔꯤꯌꯥꯗ ꯂꯩꯔꯤꯁꯦ꯫ ꯍꯣꯏ, ꯑꯗꯨ ꯑꯃꯨꯛꯁꯨ ꯍꯥꯏꯕꯤꯔꯣ꯫ ꯃꯁꯤ ꯐꯤꯁꯦ ꯑꯃꯨꯛꯇ ꯍꯥꯏꯗꯣꯛꯄꯤꯌꯨ꯫ ꯀꯩꯅꯣꯅꯤ, ꯁꯤ꯫ ꯈꯔ ꯅꯛꯁꯤꯟꯅꯕꯤꯌꯨ꯫ ꯑꯗꯣ ꯑꯣꯖꯥ ꯏꯟꯗ꯭ꯔꯅꯤ ꯀꯩꯒꯤꯅꯣ ꯊꯋꯥꯏ ꯌꯥꯎꯕꯤꯗꯦꯁꯦ? ꯄꯩꯁꯥ ꯄꯥꯏꯕ ꯃꯍꯥꯖꯣꯟꯗꯤ ꯑꯣꯖꯥꯅ ꯏꯑꯣꯏ ꯑꯣꯏꯔꯝꯗꯧ ꯃꯥꯜꯂꯤ ꯁꯤꯗꯩꯁꯤꯗ꯫ ꯅꯠꯇꯦ, ꯅꯠꯇꯦ, ꯅꯠꯇꯦ꯫ ꯁꯨꯝ ꯑꯩꯈꯣꯏ ꯁꯨꯔ ꯆꯥꯖꯕ ꯀꯥꯡꯕꯨꯅꯤ꯫ ꯍꯣꯏꯅꯦ, ꯁꯨꯔ ꯆꯥꯖꯔꯁꯨ, ꯇ꯭ꯔꯛ ꯑꯅꯤ ꯂꯣꯏꯗꯅ ꯇꯧꯔꯤꯗꯨ ꯁꯨꯔ ꯆꯥꯔꯁꯨ ꯌꯥꯔꯦꯅꯦ꯫ ꯍꯣꯏ, ꯍꯣꯏ, ꯍꯣꯏ꯫ ꯃꯍꯩꯗꯤ ꯆꯥꯔꯦꯕ ꯍꯣꯠꯅꯖꯔꯛꯄꯒꯤ꯫ ꯍꯣꯏ, ꯍꯣꯏ꯫ ꯋꯥꯅ ꯍꯣꯠꯅꯕꯤꯔꯝꯃꯗꯤ ꯌꯥꯏ꯫ ꯍꯣꯏ, ꯍꯣꯏ꯫ ꯑꯗꯣ ꯀꯩꯅꯣ, ꯃꯌꯥꯝꯒꯤ ꯊꯕꯛ ꯏꯪꯈꯥꯡꯁꯨ ꯑꯗꯨꯝ ꯌꯥꯎꯕꯤꯔꯤ ꯅꯠꯇ꯭ꯔꯅꯦ? ꯃꯌꯥꯝꯒꯤ꯫ ꯇꯨꯛ ꯇꯥꯛ, ꯇꯨꯛ ꯇꯥꯛ꯫ ꯃꯣꯏ ꯑꯩꯈꯣꯏꯒꯤ 130 ꯔꯣꯝ ꯂꯩ ꯍꯥꯏꯔꯤꯁꯦ, ꯑꯣꯖꯥ ꯕꯤꯔꯦꯟ꯫ ꯍꯣꯏ꯫ ꯁꯤꯗꯩꯁꯤꯗ ꯄꯇꯥ ꯇꯥꯗꯕꯁꯦ ꯀꯌꯥꯃꯨꯛ ꯌꯥꯝꯅ ꯌꯥꯎꯔꯝꯅꯤ? ꯑꯌꯥꯝꯕꯅ꯫ ꯄꯇꯥ ꯇꯥꯗꯕꯁꯦ ꯑꯌꯥꯝꯕꯅ ꯑꯌꯥꯝꯕꯅ꯫ ꯌꯨꯝ ꯃꯔꯤ ꯃꯉꯥꯒꯨꯝꯕ꯫ ꯃꯔꯤ ꯃꯉꯥꯇꯅꯤ ꯑꯁꯤꯒ ꯄꯇꯥ ꯇꯥꯔꯤꯁꯦ? ꯄꯇꯥ ꯇꯥꯔꯤ꯫ ꯑꯗꯣ ꯄꯇꯥ ꯇꯥꯗꯕꯁꯤꯡꯗꯨ ꯀꯃꯥꯏꯅ ꯂꯩꯔꯤꯅꯣ? ꯑꯁꯨꯝ ꯀꯩꯁꯨ ꯀꯥꯏꯗꯦ, ꯃꯣꯏꯅ ꯀꯔꯤꯁꯨ ꯗꯤꯁꯇꯔꯕꯇꯤ ꯇꯧꯗꯦ꯫ ꯑꯗꯨ ꯂꯝ ꯍꯤꯡꯒꯣꯜ ꯑꯃꯅꯤꯗꯗꯤ ꯈꯔ ꯗꯤꯁꯇꯔꯕ ꯇꯧꯕ ꯌꯥꯎꯔꯦ꯫ ꯅꯠꯇꯦ, ꯑꯁꯤ ꯑꯩꯈꯣꯏꯒꯤ ꯂꯝꯁꯦ ꯃꯨꯟꯕ ꯍꯥꯏꯇꯥꯔꯦꯀꯣ꯫ ꯑꯣ, ꯑꯣ꯫ ꯑꯁꯤ ꯊꯥꯏꯅꯉꯩ ꯑꯩꯈꯣꯏꯅ ꯑꯃꯨꯛ ꯄꯇꯥ ꯇꯥ, ꯑꯗꯒꯤꯗꯤ ꯃꯣꯏꯅ ꯑꯃꯨꯛ ꯃꯊꯛꯇꯨ ꯄꯇꯥꯒꯤ ꯃꯊꯛꯇꯨ ꯄꯇꯥ ꯑꯃꯨꯛ ꯇꯧꯁꯜꯂꯝ꯫ ꯁꯨꯃꯥꯏꯅ ꯇꯧꯅ ꯑꯩꯒꯤ ꯏꯇꯩꯃ ꯑꯃꯒꯤ ꯍꯦꯛ ꯑꯗꯨꯃꯥꯏꯅ ꯇꯧꯅ ꯊꯣꯛꯅ ꯍꯤꯡꯒꯣꯜ ꯇꯪꯈꯥꯏ ꯑꯃ ꯃꯨꯟꯈ꯭ꯔꯦ꯫ ꯑꯗꯣ ꯗꯤꯃꯥꯄꯨꯔꯗ ꯂꯩꯔꯤꯁꯤꯗꯤ ꯃꯣꯏꯒꯤ ꯍꯧ ꯃꯄꯨꯗ ꯇꯦꯛꯁ ꯊꯤ ꯍꯥꯏ꯫ ꯃꯣꯏꯒꯤ ꯇꯦꯛꯁ꯫ ꯑꯗꯨꯃꯥꯏꯅꯗꯤ ꯇꯧꯗꯕ꯭ꯔꯥ ꯁ꯭ꯋꯥꯏꯗꯗꯤ? ꯑꯗꯨꯁꯨ ꯇꯧꯕ ꯌꯥꯎꯔꯤ꯫ ꯍꯥꯎꯗ ꯂꯩꯕꯁꯤꯡꯗꯨꯗꯤ ꯇꯦꯛꯁ ꯄꯤꯔꯒ ꯂꯩ꯫ ꯑꯠꯆꯥ, ꯑꯠꯆꯥ꯫ ꯊꯥꯡꯉꯩꯁꯦꯡꯅ ꯃꯌꯥꯝ ꯄꯨꯝꯅꯃꯛꯀꯤꯗꯤ ꯂꯝ ꯂꯩꯇꯦ ꯑꯁꯤꯗꯁꯨ꯫ ꯃꯥꯏ ꯃꯥꯏ ꯍꯤꯡꯒꯣꯜ ꯂꯩꯇꯦ, ꯚꯔꯥꯗ ꯑꯗꯨꯃꯥꯏꯅ ꯇꯧꯅ ꯇꯦꯛꯁ ꯄꯤꯅ ꯂꯩꯕꯁꯨ ꯌꯥꯎꯔꯤ꯫ ꯑꯣ꯫ ꯑꯣꯖꯥ ꯏꯟꯗ꯭ꯔꯃꯅꯤ ꯍꯧꯖꯤꯛꯇꯤ ꯍꯣꯡꯕꯤꯅꯤꯡꯗ꯭ꯔꯕ ꯅꯠꯇ꯭ꯔꯣ? ꯍꯣꯡꯐꯝꯁꯨ ꯂꯩꯇ꯭ꯔꯦ ꯑꯩꯈꯣꯏꯗꯤ꯫ ꯍꯣꯡꯐꯝꯁꯨ ꯂꯩꯇ꯭ꯔꯦ꯫ ꯑꯣ, ꯅꯪ ꯍꯣꯡꯒꯦ ꯍꯥꯏꯔꯕꯨꯗꯤ, ꯍꯥ? ꯇꯥꯇꯥ ꯒꯥꯔꯤ ꯑꯃꯒꯤ ꯃꯃꯜ ꯌꯧꯄꯣꯠꯇꯦꯕ, ꯍꯤꯡꯒꯣꯜ ꯑꯃ ꯕꯤꯜꯗꯤꯡ ꯍꯥꯏꯗꯣ꯫ ꯑꯗꯣ ꯑꯗꯨ ꯑꯣꯏꯔꯁꯨ ꯍꯣꯡꯕꯤꯅꯤꯡꯉꯝꯃꯔꯣꯏꯕ, ꯍꯧꯖꯤꯛꯇꯤ ꯁꯥꯟꯇꯤ ꯂꯩꯔꯦ꯫ ꯁꯥꯟꯇꯤꯗ ꯂꯩ꯫ ꯑꯣ, ꯌꯥꯝ ꯅꯨꯡꯉꯥꯏꯔꯦꯕ꯫ ꯍꯣꯏ, ꯍꯣꯏ꯫ ꯏꯆꯥꯁꯤꯡꯗꯤ ꯀꯔꯤ ꯀꯔꯤ? ꯏꯆꯥꯁꯤꯡ ꯑꯃꯅ ꯒꯥꯔꯤ ꯊꯧꯔꯤ, ꯑꯃꯅ ꯀꯩꯅꯣꯗ, ꯀꯣꯍꯤꯃꯥꯗ ꯂꯩ꯫ ꯀꯔꯤ ꯇꯧꯔꯤꯅꯣ? ꯏꯂꯦꯛꯇ꯭ꯔꯤꯁꯤꯌꯟꯅꯦ꯫ ꯑꯣ, ꯃꯥꯏ ꯃꯥꯏ ꯆꯀꯔꯤ ꯑꯃꯃꯝꯗꯤ ꯄꯥꯏꯔꯤꯅ꯫ ꯄ꯭ꯔꯥꯏꯚꯦꯠ꯫ ꯏꯆꯥꯅꯨꯄꯤ ꯅꯤꯉꯣꯜꯗꯤ ꯌꯥꯎꯗ꯭ꯔꯣ? ꯅꯤꯉꯣꯜ ꯑꯃ ꯌꯥꯎꯔꯤ, ꯑꯗꯨ ꯁꯤꯜꯆꯔꯗ ꯊꯥꯖꯈ꯭ꯔꯦ꯫ ꯁꯤꯜꯆꯔꯗ? ꯑꯧ꯫ ꯀꯔꯤ ꯈꯨꯟꯗ? ꯒ꯭ꯋꯥꯟꯖꯨꯔꯗ꯫ ꯒꯣꯜꯖꯨꯔꯗ? ꯑꯧ꯫ ꯑꯣ, ꯑꯩ ꯍꯟꯗꯛ ꯒ꯭ꯋꯥꯟꯖꯨꯔ ꯁꯣꯏ ꯆꯠꯆꯔꯨꯗꯣꯏꯅꯤ꯫ ꯑꯧ꯫ ꯑꯣ, ꯒ꯭ꯋꯥꯟꯖꯨꯔ ꯑꯣꯖꯥ ꯆꯨꯔꯥꯃꯅꯤ ꯍꯥꯏꯅ ꯑꯃ ꯂꯩ꯫ ꯑꯠꯆꯥ, ꯑꯠꯆꯥ꯫ ꯑꯣꯀ꯭ꯔꯝ ꯆꯨꯔꯥꯃꯅꯤ ꯑꯍꯟꯅꯤ, ꯑꯩ ꯎꯅꯖꯔꯨꯗꯣꯏꯅꯤ꯫ ꯅꯨꯡꯉꯥꯏꯖꯔꯦ ꯑꯣꯖꯥ, ꯌꯥꯝ ꯅꯨꯡꯉꯥꯏꯅ ꯂꯩꯕꯤꯌꯨ, ꯄꯨꯟꯁꯤꯕꯤꯌꯨꯀꯣ꯫ ꯑꯠꯆꯥ, ꯑꯠꯆꯥ꯫ ꯃꯊꯪ ꯃꯅꯤꯄꯨꯔꯒꯤꯅꯦ, ꯃꯅꯤꯄꯨꯔꯒꯤ ꯀꯩꯅꯣ ꯅꯨꯡꯉꯥꯏꯔꯀꯥꯟꯗ, ꯐꯤꯕꯝ ꯅꯨꯡꯉꯥꯏꯔꯀꯥꯟꯗ ꯑꯃꯨꯛ ꯅꯨꯡꯉꯥꯏ ꯂꯥꯛꯆꯒꯦꯕ꯫ ꯍꯣꯏ, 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 ꯍꯣꯏ꯫ ꯐꯅꯤ, ꯐꯅꯤ, ꯅꯨꯡꯉꯥꯏꯖꯔꯦ꯫ ꯑꯣꯖꯥ, ꯑꯣꯖꯥ꯫ ꯁꯤꯒꯤ ꯂꯝꯕꯤꯁꯤꯗꯒꯤ ꯆꯪꯉꯛꯑꯒꯁꯨ ꯑꯗꯨꯝ ꯌꯥꯔꯦꯅꯦꯀꯣ? ꯌꯥꯏ꯫ ꯑꯁꯤꯁꯨ ꯃꯩꯇꯩꯒꯤ꯫ ꯁꯤꯒꯤꯁꯤꯁꯨ ꯗꯨꯀꯥꯟꯁꯤꯡ ꯇꯧꯔꯤꯁꯦ? ꯗꯨꯀꯥꯟꯁꯦ ꯃꯩꯇꯩꯒꯤ ꯗꯨꯀꯥꯟ꯫ ꯁꯤꯗꯩ ꯆꯪꯉꯛꯑꯒ ꯉꯁꯥꯏꯒꯤ ꯀꯩꯅꯣ ꯃꯥꯝꯗꯣꯞ ꯌꯧꯗ꯭ꯔꯤꯉꯩꯗꯨꯗ ꯑꯃꯨꯛ ꯂꯩꯊꯣꯛꯈ꯭ꯔꯒ ꯉꯁꯥꯏ ꯕꯤꯃꯣꯜ ꯍꯣꯏꯒꯤꯗꯨ ꯆꯪꯉꯛꯄꯗ ꯃꯦꯟ ꯔꯣꯗ ꯑꯗꯨꯝ, ꯍꯥꯏꯋꯦ ꯑꯗꯨꯝ ꯇꯥꯕ꯫ ꯁꯤꯁꯨ ꯃꯩꯇꯩꯒꯤ ꯗꯨꯀꯥꯟꯅꯦꯌꯦ꯫ ꯑꯃꯨꯛꯇꯪ ꯆꯪꯖꯒꯦ꯫ ꯃꯩꯇꯩꯒꯤ ꯍꯤꯡꯒꯣꯜꯅꯤ ꯁꯤ, ꯃꯩꯇꯩꯒꯤ ꯌꯨꯝꯅꯤ꯫ ꯃꯩꯇꯩꯒꯤ ꯌꯨꯝ꯫ ꯃꯄꯨ ꯂꯩꯕ꯭ꯔꯣ? ꯆꯥꯛ ꯆꯥꯕ ꯆꯪꯈ꯭ꯔꯕ꯭ꯔꯥ? ꯑꯗꯨ ꯃꯅꯤꯄꯨꯔꯒꯤ ꯐꯤꯒꯗꯤ ꯏꯔꯥꯏ ꯂꯥꯏꯅ ꯂꯥꯛꯑꯝꯃꯔꯣꯏꯅꯦ ꯇꯧꯔꯤꯁꯦ꯫ ꯍꯟꯗꯛꯇꯤ ꯁꯤ ꯑꯋꯥꯕꯅꯤꯅꯦ꯫ ꯄꯨꯔꯥ ꯕꯤꯃꯣꯜꯅ ꯍꯥꯏꯕꯗ, ꯍꯟꯗꯛꯀꯤ ꯏꯔꯥꯡꯁꯤꯅ ꯑꯩꯈꯣꯏꯒꯤ ꯃꯥꯟꯖꯁꯨ ꯐꯖꯅ ꯁꯣꯛꯏ ꯍꯥꯏꯔꯤꯅꯦ꯫ ꯁꯣꯛꯏ, ꯁꯣꯛꯏ꯫ ꯁꯣꯛꯏ ꯍꯥꯏ꯫ ꯑꯗꯨ ꯗꯤꯃꯥꯄꯨꯔꯁꯨ, ꯗꯤꯃꯥꯄꯨꯔ ꯀꯩꯅꯣ ꯂꯩꯔꯝꯃꯔꯣꯏ, ꯃꯩꯇꯩ ꯍꯣꯇꯦꯜ ꯑꯃꯐꯥꯎ ꯂꯩꯔꯝꯃꯔꯣꯏ꯫ ꯂꯩꯔꯝꯃꯔꯣꯏ꯫ ꯑꯗꯨꯅꯤ ꯇꯧꯔꯤꯁꯦ꯫ ꯃꯊꯪ ꯃꯊꯪ ꯆꯠꯁꯤ, ꯌꯥꯕꯤꯔꯥ? ꯆꯠꯁꯤ ꯂꯥꯛꯑꯣ꯫ ꯁꯤꯗꯁꯨ ꯃꯩꯇꯩꯒꯤ ꯗꯨꯀꯥꯟ ꯑꯃ ꯂꯩꯔꯦ꯫ ꯑꯗꯣ ꯃꯄꯨꯁꯤꯡꯁꯤ, ꯁꯤꯁꯨ ꯃꯁꯥꯒꯤ ꯃꯌꯨꯝ ꯏꯪꯈꯣꯜꯗ ꯇꯧꯔꯤꯔꯥ? ꯅꯠꯇꯦ, ꯅꯠꯇꯦ, ꯚꯔꯥꯗꯅꯤ꯫ ꯚꯔꯥꯗꯔꯥ? ꯑꯗꯨ ꯑꯣꯏꯇꯥꯔꯁꯨ ꯃꯩꯇꯩꯅ ꯐꯝꯕ ꯗꯨꯀꯥꯟꯅꯤ, ꯐꯤꯔꯣꯟ ꯌꯣꯟꯕ꯫ ꯁꯤꯁꯨ ꯃꯣꯏ ꯆꯥꯛ ꯆꯥꯕ ꯆꯪꯅꯈꯤꯅ꯫ ꯁꯤꯁꯨ ꯌꯥꯝ ꯅꯨꯡꯉꯥꯏ꯫ ꯁꯤꯗꯤ ꯀꯣꯟꯒ ꯃꯌꯥꯝ ꯑꯃ ꯂꯩꯅꯦ꯫ ꯅꯨꯄꯤꯁꯤꯡꯅ ꯇꯧꯔꯤꯔꯥ? ꯅꯨꯄꯤꯅ꯫ ꯃꯩꯇꯩ ꯅꯨꯄꯤꯁꯤꯡ ꯌꯥꯝ ꯅꯨꯡꯉꯥꯏꯒꯗꯕꯅꯤ, ꯃꯣꯏ ꯃꯌꯥꯝ ꯂꯩꯔꯤꯉꯩꯗ ꯎꯅ ꯇꯥꯔꯒꯗꯤ꯫ ꯀꯣꯟꯒꯁꯤ ꯑꯃ, ꯑꯅꯤ, ꯑꯍꯨꯝ, ꯑꯍꯨꯝ ꯂꯩ꯫ ꯑꯗꯣ ꯃꯣꯏ ꯆꯥꯛ ꯆꯥꯕ ꯆꯪꯅꯈꯤꯕꯒꯤ ꯗꯨꯀꯥꯟꯁꯤꯗ ꯑꯝꯇ ꯂꯩꯇꯦ꯫ ꯁꯤꯁꯨ ꯃꯩꯇꯩꯒꯤꯅꯤ ꯍꯥꯏ꯫ ꯃꯊꯪ ꯃꯊꯪ꯫ ꯁꯤ ꯃꯥꯟꯖ ꯀꯩꯅꯣꯒꯤ ꯋꯥꯔꯤꯅꯤ꯫ ꯃꯥꯟꯖ ꯃꯅꯤꯄꯨꯔꯤ ꯕꯖꯥꯔ ꯌꯧꯔꯛꯑꯕ꯭ꯔꯥ ꯁꯤꯅ? ꯃꯅꯤꯄꯨꯔꯤ ꯕꯁꯇꯤ ꯆꯤꯡꯉꯛꯇ꯭ꯔꯕ, ꯂꯥꯟꯊꯣꯔꯛꯑꯕ꯭ꯔꯥ? ꯆꯤꯡꯕꯨꯗꯤ ꯆꯤꯡꯉꯦ꯫ ꯑꯗꯨꯝ ꯆꯤꯡꯗꯤ ꯆꯤꯡꯉꯤꯕ꯫ ꯑꯣ, ꯑꯣ꯫ ꯕꯖꯥꯔ ꯑꯦꯔꯤꯌꯥ ꯇꯥꯔꯦ꯫ ꯕꯖꯥꯔ ꯑꯦꯔꯤꯌꯥ ꯇꯥꯔꯦ꯫ ꯑꯩꯈꯣꯏ ꯍꯧꯖꯤꯛ ꯃꯥꯟꯖꯒꯤ ꯕꯖꯥꯔꯗ ꯊꯣꯛꯆꯔꯛꯑꯦ꯫ ꯁꯤ ꯗꯨꯔꯒꯥ ꯄꯨꯖꯥꯒꯤꯅꯤꯅꯦ ꯁꯦ, ꯑꯣꯖꯥ ꯕꯤꯔꯦꯟ? ꯕꯪꯒꯥꯂꯤꯁꯤꯡ ꯇꯧꯔꯤꯔꯥ? ꯃꯩꯇꯩꯁꯨ ꯂꯣꯏ ꯄꯨꯟꯕ꯭ꯔꯥ? ꯑꯣ꯫ ꯑꯩꯈꯣꯏꯒꯤꯗꯤ ꯃꯩꯇꯩꯗꯤ, ꯃꯩꯇꯩ ꯅꯨꯄꯤꯗꯤ ꯏꯟꯁꯥꯡ ꯅꯥꯄꯤꯒ ꯌꯣꯟꯕꯗꯤ ꯌꯥꯎꯗ꯭ꯔꯣ? ꯁꯤ ꯃꯩꯇꯩꯔꯣ? ꯃꯩꯇꯩꯅ ꯌꯣꯜꯂꯤꯕ꯭ꯔꯣ? ꯑꯩ ꯏꯕꯦꯝꯃ, ꯅꯣꯏ ꯃꯩꯇꯩꯔꯣ? ꯏꯁ, ꯌꯥꯝ ꯐꯩꯍꯦ꯫ ꯁꯤ ꯍꯤꯡꯒꯣꯜꯗ ꯊꯥꯏꯔꯣ, ꯃꯤꯉꯣꯟꯗꯩ ꯂꯩꯔꯣ? ꯃꯤꯉꯣꯟꯗꯒꯤ? ꯏꯕꯦꯝꯃꯗꯤ ꯀꯩ ꯌꯨꯝꯅꯣ? ꯁꯥꯒꯩ? ꯀꯔꯤ? ꯏꯋꯥ ꯃꯌꯨꯝꯗꯗꯤ ꯃꯥꯏꯕꯝ, ꯏꯄꯥꯝꯗꯗꯤ ꯏꯋꯥ ꯃꯌꯨꯝꯗ ꯍꯥꯏꯁꯤ ꯀꯩꯅꯣ? ꯏꯋꯥ ꯃꯌꯨꯝꯗꯗꯤ ꯑꯩꯁꯨ꯫ ꯏꯄꯥꯝꯒꯤꯗꯤ ꯀꯣꯡꯕꯝ꯫ ꯀꯣꯡꯕꯝ? ꯑꯧ꯫ ꯑꯗꯒꯤ? ꯅꯨꯄꯥ ꯃꯌꯨꯝꯒꯤꯅ ꯃꯥꯏꯕꯝ꯫ ꯃꯥꯏꯕꯝ꯫ ꯑꯧ꯫ ꯀꯔꯤ ꯂꯝ ꯅꯤꯉꯣꯜꯅꯣ? ꯃꯥꯟꯖꯒꯤꯅꯤ꯫ ꯃꯥꯟꯖꯒꯤꯔꯥ ꯑꯗꯨꯝ? ꯑꯧ꯫ ꯑꯦ, ꯐꯩꯅꯦ꯫ ꯁꯤ ꯑꯗꯨꯝ ꯐꯝꯃꯛꯑꯕ꯭ꯔꯥ, ꯀꯔꯝꯍꯥꯏꯅ ꯇꯧꯕꯅꯣ? ꯀꯨꯏꯔꯦ ꯐꯝꯃꯛꯄ꯫ ꯍꯥꯏꯗꯤ ꯆꯍꯤ 20ꯃꯨꯛ ꯍꯦꯜꯂꯦ꯫ 20ꯃꯨꯛ ꯍꯦꯜꯂꯦꯕ? ꯑꯧ꯫ ꯑꯠꯆꯥ, ꯑꯠꯆꯥ꯫ ꯎꯄꯥꯏ ꯂꯩꯇꯦ, ꯇꯧꯗꯗꯤ ꯌꯥꯗꯦ, ꯑꯉꯥꯡ ꯃꯌꯥꯝ ꯑꯣ, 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 ꯑꯣ꯫ ꯍꯣꯏꯅꯦ, ꯍꯣꯏꯅꯦ, ꯍꯣꯏꯅꯦ꯫ ꯍꯣꯏ, ꯍꯣꯏ꯫ ꯖꯦꯅꯦ ꯇꯦꯅꯦ ꯇꯨꯛ ꯇꯥꯛ꯫ ꯍꯣꯏ, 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 ꯍꯣꯏ꯫ ꯐꯩ, ꯐꯩ, ꯐꯩ꯫ ꯍꯣꯏ, ꯍꯣꯏ꯫ ꯏꯆꯥ ꯀꯌꯥ ꯂꯥꯏꯔꯤꯛ ꯇꯝꯍꯜꯂꯤꯅꯣ ꯍꯧꯖꯤꯛ? ꯅꯨꯄꯤ ꯅꯠꯇ ꯇꯔꯨꯛꯅꯤ, ꯅꯨꯄꯥ ꯌꯥꯎꯗꯦ꯫ ꯇꯔꯨꯛ? ꯇꯔꯨꯛꯇꯨ ꯁꯤꯅ ꯉꯝꯅ ꯉꯝꯅꯕ ꯍꯣꯠꯅꯕ ꯇꯥꯕꯅꯤꯅꯦ꯫ ꯍꯣꯠꯅꯔꯤ꯫ ꯑꯧ, ꯑꯧ꯫ ꯐꯩ, ꯐꯩ, ꯍꯣꯠꯅꯒꯗꯕꯅꯤ, ꯍꯣꯠꯅꯕ ꯂꯦꯞꯄ ꯌꯥꯗꯦ꯫ ꯑꯧ꯫ ꯐꯔꯦ, ꯃꯥꯟꯖ ꯀꯩꯊꯦꯜꯗ ꯏꯕꯦꯝꯃ ꯑꯃ ꯁꯤꯗꯩꯁꯤꯗ ꯁꯣꯔꯣꯛꯀꯤ ꯃꯇꯥꯏꯗ ꯀꯩꯊꯦꯜ ꯐꯝꯗꯅ ꯂꯩ꯫ ꯑꯇꯩꯁꯨ ꯂꯩꯔꯤꯕ꯭ꯔꯥ, ꯑꯣꯖꯥ? ꯑꯣ, ꯁꯣꯝꯗꯁꯨ꯫ ꯕꯖꯥꯔ ꯃꯅꯨꯡꯗ ꯃꯩꯇꯩꯒꯤ ꯄꯣꯠꯌꯣꯟꯐꯝ, ꯁꯤ ꯏꯟꯖꯥꯡ ꯅꯥꯄꯤ ꯌꯣꯟꯕ꯫ ꯁꯤꯁꯨ ꯃꯩꯇꯩꯔꯥ? ꯏꯕꯦꯝꯃ, ꯅꯪꯁꯨ ꯃꯩꯇꯩꯔꯣ? ꯅꯪꯁꯨ ꯐꯝꯃꯨꯅꯦ꯫ ꯃꯥꯗꯤ ꯅꯠꯇꯦ꯫ ꯅꯆꯥꯅꯨꯄꯤꯔꯣ? ꯀꯩꯗꯧ ꯏꯀꯥꯏꯔꯤꯕ? ꯀꯀꯥ ꯏꯝꯐꯥꯜꯒꯤꯅꯤ꯫ ꯀꯩꯁꯨ ꯏꯝꯐꯥꯜ ꯁꯨꯝ, ꯅꯪꯗꯤ ꯀ꯭ꯂꯥꯁ ꯀꯌꯥ ꯇꯝꯃꯦ? ꯀ꯭ꯂꯥꯁ ꯀꯌꯥ? ꯍꯥꯌꯔ ꯁꯦꯀꯦꯟꯗꯔꯤ ꯐꯥꯔꯁ 11 ꯇꯝꯃꯤꯕ? ꯚꯦꯔꯤ ꯒꯨꯗ꯫ ꯀꯗꯥꯏꯗ? ꯅꯪꯗꯤ ꯃꯥꯟꯖꯗ, ꯑꯁ꯭ꯋꯥꯏꯗ ꯗꯣꯟ ꯕꯣꯁꯀꯣ ꯑꯃꯁꯨ ꯎꯔꯝꯃꯤ꯫ ꯃꯥꯟꯖꯥ ꯖꯨꯅꯤꯌꯔ ꯀꯣꯂꯦꯖ ꯍꯥꯏꯕꯅꯦ꯫ ꯖꯨꯅꯤꯌꯔ ꯀꯣꯂꯦꯖ, ꯃꯥꯟꯖꯥ ꯖꯨꯅꯤꯌꯔ ꯀꯣꯂꯦꯖ꯫ ꯏꯕꯦꯝꯃꯒꯤ ꯃꯤꯡꯗꯤ? ꯑꯣ, ꯑꯩꯗꯤ ꯀꯩꯅꯣꯗ ꯔꯣꯕꯤꯇꯥ ꯗꯦꯕꯤ ꯀꯧꯔꯦ꯫ ꯔꯣꯕꯤꯇꯥ, ꯀꯩꯅꯣ, ꯏꯄꯥꯝ ꯀꯥꯏꯗꯩꯅꯣ? ꯑꯩꯈꯣꯏ ꯏꯄꯥꯝꯗꯤꯅꯦ, ꯀꯩꯅꯣ, ꯗꯤꯐꯨ ꯄꯨꯂꯤꯁ ꯔꯤꯖꯥꯕ꯫ ꯗꯤꯐꯨꯗꯒꯤ ꯑꯗꯨꯝ? ꯄꯨꯂꯤꯁ ꯔꯤꯖꯥꯕ꯫ ꯑꯣ, ꯑꯠꯆꯥ, ꯑꯠꯆꯥ, ꯑꯠꯆꯥ꯫ ꯄꯨꯂꯤꯁ ꯔꯤꯖꯥꯕꯇꯒꯤ꯫ ꯕꯕꯥꯅ ꯃꯅꯤꯄꯨꯔꯒꯤꯅꯤ꯫ ꯃꯅꯤꯄꯨꯔꯒꯤ? ꯍꯣꯏ꯫ ꯃꯅꯤꯄꯨꯔ ꯀꯗꯥꯏꯋꯥꯏꯒꯤꯅꯦ? ꯀꯛꯆꯤꯡ ꯈꯨꯅꯧ꯫ ꯀꯛꯆꯤꯡ ꯈꯨꯅꯧꯒꯤ? ꯍꯣꯏ꯫ ꯑꯣ꯫ ꯑꯁꯤꯗ ꯑꯁꯥꯝ ꯄꯨꯂꯤꯁ ꯇꯧꯕꯅꯦꯕꯀꯣ꯫ ꯑꯗ ꯔꯤꯇꯥꯌꯔ ꯑꯣꯏꯔꯦ꯫ ꯑꯗꯨꯒꯗꯤ ꯍꯧꯖꯤꯛ ꯂꯩꯈꯤꯗ꯭ꯔꯦꯕ꯫ ꯑꯣ, ꯑꯗꯒꯤ ꯌꯨꯝ ꯄꯥꯟꯕꯗꯤ? ꯑꯩꯈꯣꯏ ꯅꯤꯄꯥꯅ ꯀꯁꯥꯔ ꯁꯤꯜꯆꯔꯒꯤꯅꯤ꯫ ꯁꯤꯜꯆꯔ ꯀꯗꯥꯏꯋꯥꯏꯒꯤ? ꯁꯤꯜꯆꯔ ꯄꯥꯂꯣꯏ ꯆꯔꯥ ꯍꯥꯏꯕ꯭ꯔꯥ? ꯄꯥꯂꯣꯏ ꯆꯔꯥꯒꯤ? ꯑꯣ, ꯑꯣ, ꯑꯣ꯫ ꯑꯩꯈꯣꯏ ꯅꯤꯄꯥ ꯊꯥꯅꯥ ꯒꯥꯔꯤ ꯊꯧꯔꯝꯃꯦꯕ꯫ ꯄꯨꯂꯤꯁꯀꯤ꯫ ꯂꯩꯈꯤꯗ꯭ꯔꯦ꯫ ꯃꯥꯁꯨ ꯂꯩꯈꯤꯗ꯭ꯔꯕ? ꯑꯗꯨꯒ ꯑꯩꯅ ꯍꯤꯟꯖꯥꯡ ꯊꯝꯃꯝꯃꯦ꯫ ꯑꯣ, ꯑꯦ, ꯐꯩꯅꯦ꯫ ꯇꯧꯒꯗꯕꯅꯤ꯫ ꯏꯆꯥꯗꯤ ꯀꯌꯥꯅꯣ? ꯅꯨꯄꯤ ꯉꯥꯛꯇ ꯑꯍꯨꯝ꯫ ꯑꯍꯨꯝ? ꯂꯥꯏꯔꯤꯛ ꯀꯟꯅ ꯇꯝꯃꯨꯀꯣ꯫ ꯃꯤ ꯑꯁꯤꯗ APSCꯒꯤ ꯄꯔꯤꯈꯥ ꯐꯥꯎꯗꯅ ꯀꯔꯤꯑꯕ? ꯑꯁꯤ ꯑꯗꯤꯇꯤ꯫ ꯑꯗꯤꯇꯤ ꯍꯥꯏꯕ꯭ꯔꯥ? ꯑꯗꯤꯇꯤꯗꯣ ꯌꯦꯡꯉꯣ꯫ ꯑꯁꯨꯃꯥꯏꯅ꯫ ꯑꯍꯟꯗꯨꯗꯤ BA degree ꯄꯥꯔꯤꯌꯦ꯫ ꯑꯦ, ꯐꯔꯦ, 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 ꯐꯔꯦ꯫ ꯐꯔꯦ, ꯌꯨꯝꯗꯤ ꯀꯗꯥꯏꯋꯥꯏꯗ ꯂꯩꯔꯤꯅꯣ ꯁꯤꯗ? ꯍꯧꯖꯤꯛꯁꯦ ꯃꯥꯟꯖꯥꯁꯤꯒ ꯂꯩ꯫ ꯃꯥꯟꯖꯥ ꯀꯗꯥꯏꯋꯥꯏꯗ ꯂꯩ? ꯁ꯭ꯇꯦꯠ ꯕꯦꯡꯛ ꯃꯅꯤꯡꯗ꯫ ꯑꯣ, ꯑꯣ, ꯐꯩ, ꯐꯩ꯫ ꯐꯩ, ꯅꯨꯡꯉꯥꯏ꯫ ꯃꯥꯟꯖꯥꯗ꯫ ꯁꯤ ꯃꯤꯉꯣꯟꯗꯒꯤ ꯇꯤꯛꯏꯔꯣ? ꯁꯤ ꯂꯣꯏ ꯄꯥꯏꯈꯔꯤ ꯃꯤꯉꯣꯟꯗ ꯂꯧꯕ ꯉꯥꯛꯇꯅꯦ, ꯑꯗꯨꯒ ꯑꯣ, ꯃꯤꯉꯣꯟꯗ꯫ ꯑꯣ꯫ ꯏꯁꯥꯒꯤ ꯂꯩꯇꯦ꯫ ꯑꯣ, ꯐꯩ, ꯐꯩ, ꯐꯩ꯫ Nice to meet you. ꯍꯥ? Nice to meet you. Oh, thank you, thank you very much. ꯑꯗꯨ God bless you. ꯍꯥ, ꯂꯥꯏꯔꯤꯛ ꯀꯟꯅ ꯍꯣꯠꯅꯧꯀꯣ꯫ ꯂꯥꯏꯔꯤꯛ ꯍꯣꯠꯅꯗ꯭ꯔꯗꯤ ꯎꯄꯥꯏ ꯀꯔꯤꯝꯇ ꯂꯩꯇꯦ ꯀꯣ꯫ Thank you, thank you. ꯑꯩ ꯌꯨꯇꯨꯕ ꯆꯦꯅꯦꯜ ꯃꯅꯤꯟꯗ꯭ꯔ ꯀꯣꯟꯁꯝ ꯍꯥꯏꯅ ꯂꯩꯕꯅꯤ꯫ ꯃꯅꯤꯟꯗ꯭ꯔ ꯀꯣꯟꯁꯝ ꯀꯣ꯫ ꯑꯗꯣ ꯁꯕꯁꯀ꯭ꯔꯥꯏꯕꯁꯨ ꯇꯧꯕꯤꯔꯣ, ꯌꯦꯡꯁꯨ ꯈꯔ ꯌꯦꯡꯉꯣ ꯀꯣ꯫ ꯐꯔꯦ꯫ ꯑꯇꯩ ꯂꯩꯔꯤꯕ꯭ꯔꯣ? ꯑꯁꯤ꯫ ꯃꯁꯤꯃꯁꯨ ꯑꯩꯈꯣꯏꯒꯤ ꯃꯥꯟꯖ ꯕꯖꯥꯔꯗꯅꯤ꯫ ꯁꯤꯅ ꯃꯅꯤꯄꯨꯔꯤ ꯕꯁꯇꯤꯗꯒꯤ ꯂꯥꯟꯊꯣꯔꯛꯑꯦ꯫ ꯃꯥꯟꯖ ꯕꯖꯥꯔꯗ ꯃꯩꯇꯩꯒꯤ ꯐꯤ ꯌꯣꯟꯕ, ꯃꯩꯇꯩꯅ ꯐꯤ ꯌꯣꯟꯕ ꯍꯥꯏꯇꯥꯔꯦ, ꯗꯨꯀꯥꯟ ꯑꯃꯅꯤ꯫ ꯁꯤꯗꯗꯤ ꯐꯤ ꯌꯣꯟꯕ ꯏꯅꯥꯎꯁꯨ ꯂꯩꯔꯝꯃꯤ꯫ ꯑꯃꯨꯛꯇꯪ ꯎꯅꯖꯒꯦ꯫ ꯑꯩ ꯏꯝꯐꯥꯜꯗꯒꯤꯅꯦ꯫ ꯏꯅꯥꯎ ꯃꯤꯡꯗꯤ ꯀꯔꯤ? ꯕꯣꯔꯣꯝ ꯁꯤꯡ ꯀꯧꯏ꯫ ꯕꯣꯔꯣꯝ ꯁꯤꯡ꯫ ꯀꯩ ꯌꯨꯝꯅꯣ? ꯑꯩꯈꯣꯏ ꯃꯥꯏꯕꯝꯅꯦ꯫ ꯍꯥ? ꯃꯥꯏꯕꯝꯅꯦ꯫ ꯃꯥꯏꯕꯝ꯫ ꯈꯤꯇꯪ ꯂꯥꯎꯅ ꯍꯥꯏꯕꯤꯌꯨ, ꯑꯩꯒꯤ ꯃꯥꯏꯀ꯭ꯔꯣꯐꯣꯟꯁꯦ ꯀꯌꯥ ꯐꯠꯇꯕꯅꯤ꯫ ꯃꯥꯏꯕꯝꯅꯦ꯫ ꯃꯥꯟꯖꯗ ꯑꯗꯨꯝ ꯄꯣꯛꯑꯕ꯭ꯔꯥ, ꯀꯃꯥꯏꯅ ꯇꯧꯋꯤ? ꯁꯤꯗ ꯑꯗꯨꯝ ꯄꯣꯛꯄꯅꯦ꯫ ꯑꯣ, ꯑꯗꯨꯒ ꯃꯩꯇꯩꯒꯤ ꯐꯤꯔꯣꯜꯗꯤ ꯌꯣꯜꯂꯝꯗ꯭ꯔꯣ? ꯁꯤꯗꯗꯤ, ꯁꯤꯗ ꯃꯩꯇꯩ ꯋꯥꯠꯂꯦ ꯁꯤꯗ꯫ ꯑꯠꯆꯥ, ꯑꯠꯆꯥ꯫ ꯃꯩꯇꯩ ꯐꯤ ꯌꯣꯟꯕ ꯋꯥꯠꯂꯦ꯫ ꯀꯌꯥꯝ ꯀꯨꯏꯔꯒꯦ ꯁꯤꯗꯩꯁꯤꯗ ꯗꯨꯀꯥꯟ ꯐꯝꯃꯤꯁꯦ? ꯑꯩꯈꯣꯏꯁꯦ ꯆꯍꯤ 5-6 ꯁꯨꯔꯦ꯫ ꯑꯣ, ꯁꯤꯗ ꯃꯥꯟꯖꯗ ꯄꯣꯛꯄꯗꯤ ꯅꯠꯇ꯭ꯔꯣ? ꯃꯥꯟꯖ ꯄꯣꯛꯄ꯫ ꯑꯣ, ꯑꯣ꯫ ꯑꯗꯨ ꯐꯩꯅꯦ, ꯑꯗꯨ ꯅꯨꯡꯉꯥꯏꯅꯦ꯫ ꯃꯌꯥꯝ ꯎꯅꯗꯅ ꯀꯩꯗꯧꯗꯅ ꯇꯧꯕꯁꯦ꯫ ꯐꯔꯦ, ꯑꯗꯨ ꯈꯛꯇꯅꯤꯗ꯫ ꯁꯨꯃꯥꯏꯅ ꯃꯩꯇꯩꯅ ꯐꯝꯕ ꯗꯨꯀꯥꯟꯁꯤ, ꯍꯣꯏ, ꯍꯣꯏ꯫ ꯑꯣꯖꯥ ꯕꯤꯔꯦꯟ, ꯀꯌꯥꯝ ꯂꯩ? ꯁꯤꯗ ꯐꯤ ꯗꯨꯀꯥꯟꯗꯤ ꯑꯁꯤꯅ ꯂꯣꯏꯔꯦ꯫ ꯉꯁꯥꯏ ꯑꯥꯗ ꯍꯣꯇꯦꯜ ꯂꯩꯔꯤ, ꯑꯥꯗ ꯍꯣꯇꯦꯜ ꯑꯃꯁꯨ ꯂꯩꯔꯤ, ꯍꯣꯇꯦꯜ ꯑꯅꯤ ꯃꯥꯡꯗ ꯂꯩꯔꯤ꯫ ꯆꯥꯛꯀꯤ ꯍꯣꯇꯦꯜ ꯑꯅ ꯑꯃ ꯂꯩꯍꯧꯔꯦ꯫ ꯆꯪꯗ꯭ꯔꯤ꯫ ꯐꯤ ꯗꯨꯀꯥꯟꯗꯤ ꯑꯍꯨꯝ ꯃꯔꯤ ꯁꯨꯔꯦ꯫ ꯑꯍꯨꯝ ꯃꯔꯤ, ꯍꯣꯏꯅꯦ, ꯂꯩꯍꯧꯋꯤꯅꯦ꯫ ꯑꯥꯗ ꯑꯩꯈꯣꯏꯅꯤꯅ ꯆꯪꯉꯨꯕꯗ, ꯑꯣꯖꯥꯒ ꯑꯩꯈꯣꯏꯅꯤ ꯆꯪꯉꯨꯕꯗ ꯃꯤ ꯂꯩꯍꯧꯗꯕꯗꯣ, ꯑꯗꯨꯁꯨ ꯃꯤꯇꯩ ꯗꯨꯀꯥꯟ ꯑꯅꯤꯅꯤ꯫ ꯍꯣꯏꯅꯦ, ꯆꯪꯉꯦ, ꯂꯩꯍꯧꯗꯦ꯫ ꯕꯖꯥꯔ ꯅꯨꯃꯤꯠꯇꯗꯤ ꯐꯝꯕ ꯑꯃꯨꯛ ꯍꯦꯜꯂꯤ꯫ ꯑꯣ, ꯑꯣ꯫ ꯕꯖꯥꯔ ꯅꯨꯃꯤꯠꯁꯤꯒꯗꯤ ꯈꯔ ꯍꯦꯜꯂꯤ꯫ ꯑꯣ, ꯑꯣ, ꯑꯣ꯫ ꯕꯖꯥꯔ ꯅꯨꯃꯤꯠꯇ ꯐꯝꯕꯁꯦ ꯑꯗꯨꯝ ꯀꯌꯥꯃꯨꯛ ꯁꯨꯔꯝꯒꯅꯤ ꯑꯗꯣ? ꯇꯔꯨꯛꯃꯨꯛ ꯁꯨꯔꯝꯒꯗ꯭ꯔꯥ? ꯇꯔꯨꯛ ꯇꯔꯦꯠꯃꯨꯛ꯫ ꯇꯔꯨꯛ ꯇꯔꯦꯠꯃꯨꯛ ꯁꯨꯔꯝꯒꯅꯤ꯫ ꯑꯣ꯫ ꯑꯗꯣ ꯐꯤ ꯌꯣꯟꯕ꯫ ꯐꯔꯦ, ꯐꯔꯦ, ꯅꯨꯡꯉꯥꯏꯔꯦ꯫ ꯕꯤꯖꯤꯅꯦꯁ ꯆꯥꯎꯈꯠꯄ ꯑꯣꯏꯕꯤꯌꯨ꯫ ꯃꯥꯟꯖꯗ ꯃꯩꯇꯩꯁꯤꯡ ꯆꯥꯎꯈꯠꯄ꯫ ꯑꯗꯨ ꯃꯥꯟꯖ ꯕꯖꯥꯔꯅꯤ ꯑꯩꯈꯣꯏ ꯆꯠꯆꯔꯤꯁꯦ꯫ ꯉꯁꯥꯏ ꯗꯤꯐꯨꯔꯣꯝꯗꯩ ꯂꯥꯛꯄ ꯂꯝꯕꯤꯗꯨꯅꯤꯀꯣ꯫ ꯗꯤꯐꯨ ꯂꯝꯕꯤꯗꯨꯅꯤ ꯃꯁꯤ ꯑꯩꯈꯣꯏꯒꯤ ꯃꯈꯥ ꯄꯥꯡꯅ ꯍꯥꯏꯇꯥꯔꯦꯀꯣ꯫ ꯃꯈꯥ ꯄꯥꯡꯅ ꯆꯠꯈꯤꯕ ꯑꯩ ꯉꯁꯥꯏ ꯕꯁ ꯇꯣꯡꯉ ꯂꯥꯛꯆꯕ꯫ ꯁꯤꯗ ꯆꯞ ꯆꯥꯅ ꯄꯨꯂꯤꯁ ꯁ꯭ꯇꯦꯁꯟ ꯂꯩꯔꯦ꯫ ꯑꯗꯨꯒ ꯑꯁꯣꯝꯗ ꯇ꯭ꯔꯛ ꯊꯣꯛꯂꯛꯏꯕꯁꯤꯅ ꯀꯩꯅꯣꯅꯤ, ꯗꯤꯃꯥꯄꯨꯔ ꯆꯠꯈꯤꯕ ꯂꯝꯕꯤꯅꯤ꯫ ꯑꯗ ꯑꯩꯈꯣꯏ ꯍꯧꯖꯤꯛ ꯃꯩꯇꯩ ꯌꯨꯝ ꯑꯃ ꯑꯅꯤ ꯆꯪꯖꯒꯦ ꯍꯥꯏꯗꯅ ꯂꯥꯛꯏꯅꯤ꯫ ꯃꯥꯟꯖꯁꯤꯁꯨ ꯃꯃꯥꯡꯉꯩ ꯅꯠꯇ꯭ꯔꯦ, ꯑꯩꯈꯣꯏꯅ ꯈꯪꯉꯛꯄ, ꯑꯩꯈꯣꯏꯅ ꯈꯪꯖꯔꯛꯄ ꯃꯇꯝꯗꯗꯤ ꯄꯤꯁꯛ ꯄꯤꯛꯅ ꯂꯩꯔꯝꯕꯅꯤ꯫ ꯑꯗꯣ ꯍꯧꯖꯤꯛ ꯑꯗ ꯃꯤꯒꯤꯅ ꯆꯥꯎꯈꯠꯄꯁꯦ ꯍꯦꯟꯒꯠꯂꯝꯕ, ꯂꯝꯕꯤꯗ ꯀꯔꯤꯗ ꯀꯔꯤꯗ ꯍꯦꯟꯒꯠꯂꯝꯕ, ꯑꯩꯈꯣꯏꯒꯤꯅ, ꯑꯩꯈꯣꯏ ꯃꯅꯤꯄꯨꯔꯒꯤꯅ ꯈꯪꯗꯦ ꯀꯔꯤ ꯍꯥꯏꯗꯧꯅꯣ꯫ ꯑꯩꯈꯣꯏꯒꯤꯅ ꯃꯑꯣꯡ ꯑꯃꯗ ꯂꯝꯕꯤꯁꯦ, ꯂꯝꯕꯤ ꯀꯣꯏꯂꯥꯁ ꯊꯥꯔꯤꯅꯦ ꯇꯧꯔꯤ, ꯊꯥ 2 ꯆꯠꯇꯕ, 3 ꯆꯠꯇꯕ ꯉꯥꯛꯇ ꯉꯥꯏ ꯃꯤꯒꯤꯅ ꯂꯝꯕꯤꯁꯦ ꯁꯤꯠ ꯁꯤꯠ ꯅꯥꯜꯂꯗꯅ ꯇꯧꯗꯅ ꯇꯧꯔꯤ ꯇꯧꯔꯤꯁꯦ꯫ ꯑꯗ ꯑꯩꯈꯣꯏ ꯌꯨꯝ ꯑꯍꯟ, ꯕꯤꯖꯣꯏ ꯍꯥꯏꯔꯤꯁꯤ, ꯑꯣꯖꯥ ꯕꯤꯔꯦꯟ ꯈ꯭ꯋꯥꯏ ꯑꯍꯟ ꯑꯣꯏꯗꯣꯏꯔꯥ ꯃꯥꯟꯖꯗ? ꯃꯥꯅ ꯑꯍꯟ ꯑꯣꯏꯗꯣꯏꯅꯤ꯫ ꯈ꯭ꯋꯥꯏꯗꯒꯤ ꯑꯍꯟ ꯑꯣꯏꯕ꯫ ꯑꯩꯈꯣꯏꯒꯤ ꯈꯨꯟꯗꯗꯤ ꯃꯥꯅ ꯑꯍꯟꯗꯤ ꯑꯣꯏꯔꯣꯏ꯫ ꯑꯍꯟꯗꯤ ꯂꯩ꯫ ꯑꯣ, ꯂꯩꯕ꯭ꯔꯥ? ꯑꯣ꯫ UPSCꯗ ꯊꯕꯛ ꯇꯧꯔꯝꯕꯅꯤ꯫ ꯑꯣ, ꯑꯣ, ꯑꯣ꯫ ꯔꯤꯇꯥꯌꯔ ꯑꯣꯏꯔꯕ꯫ ꯑꯣ, ꯑꯍꯟ ꯑꯃꯒꯤ ꯃꯌꯨꯝꯗ ꯑꯩꯈꯣꯏ ꯆꯠꯆꯔꯤ꯫ ꯁꯤꯗ ꯌꯦꯡꯕꯤꯌꯨꯀꯣ, ꯃꯥꯟꯖꯥ ꯍꯥꯏꯔꯤꯁꯤ ꯗꯤꯐꯨꯗꯒꯤ ꯀꯤꯂꯣꯃꯤꯇꯔ 15 ꯂꯥꯛꯄ ꯄꯤꯁꯛ ꯄꯤꯛꯄ ꯃꯐꯝ ꯑꯃꯅꯤ, ꯕꯖꯥꯔ ꯑꯃꯅꯤ꯫ ꯑꯗ ꯁꯤꯒꯤ ꯇꯥꯎꯟ ꯀꯃꯤꯇꯤꯒꯤ ꯑꯣꯐꯤꯁꯁꯤ ꯌꯦꯡꯕꯤꯌꯨ, ꯀꯌꯥꯝ ꯐꯖꯅ ꯁꯤꯗꯩꯁꯤꯗ꯫ ꯍꯥ? ꯑꯁꯣꯝꯒꯤꯁꯤꯅ ꯕ꯭ꯂꯣꯛ, ꯁꯤꯅ ꯕ꯭ꯂꯣꯛ ꯗꯤꯕꯂꯞꯃꯦꯟ ꯑꯣꯐꯤꯁꯥꯔꯒꯤ, BDOꯒꯤ ꯀꯩꯅꯣ ꯑꯣꯏꯔꯦ꯫ ꯑꯗ ꯇꯥꯎꯟ ꯀꯃꯤꯇꯤꯒꯤ ꯑꯣꯐꯤꯁꯀꯥꯁꯦ ꯀꯌꯥ ꯐꯖꯅ, ꯀꯔꯝꯍꯥꯏꯅ ꯇꯧꯅ ꯃꯤꯒꯤ ꯃꯄꯥꯟꯗ ꯊꯣꯛꯂꯛꯑꯀꯥꯟꯗ ꯑꯩꯈꯣꯏꯅ ꯀꯜꯂꯛꯆꯅꯤꯡꯉꯥꯏ ꯑꯣꯏꯕ ꯉꯥꯛꯇ ꯄꯪꯊꯦꯡꯗ ꯊꯦꯡꯅꯕ꯫ ꯑꯗꯔꯋꯥꯏꯁ ꯀꯥꯔꯕꯤ ꯑꯪꯂꯣꯡ ꯍꯥꯏꯕꯁꯤ ꯑꯩꯈꯣꯏꯅ ꯈꯪꯉꯛꯄꯗ ꯃꯔꯨꯞ ꯃꯄꯥꯡꯁꯤꯡ ꯁꯤꯂꯣꯡꯗ ꯂꯥꯏꯔꯤꯛ ꯇꯝꯃꯤꯟꯅꯔꯛꯈꯤꯕ ꯃꯤꯀꯤꯔ ꯃꯆꯥꯁꯤꯡ, ꯃꯤꯀꯤꯔ ꯍꯥꯏꯔꯝꯃꯤꯅ꯫ ꯃꯤꯀꯤꯔ ꯍꯥꯏꯔꯝꯃꯤ, ꯀꯥꯔꯕꯤ ꯑꯪꯂꯣꯡ ꯍꯥꯏꯅ ꯈꯪꯅꯔꯛꯈꯤ, ꯀꯥꯔꯕꯤ ꯍꯥꯏꯅ ꯈꯪꯅꯔꯛꯈꯤꯁꯤꯗꯤ ꯀꯨꯏꯁꯨ ꯀꯨꯏꯗ꯭ꯔꯤꯕꯅꯤ꯫ ꯑꯗꯨ ꯀꯌꯥꯝꯅ ꯗꯤꯕꯂꯞꯃꯦꯟꯁꯤ, ꯉꯁꯥꯏ ꯁ꯭ꯀꯨꯜ ꯑꯩꯅ ꯕꯁ ꯇꯣꯡꯕꯗ ꯅꯥꯇꯩ ꯆꯥꯗꯗꯅ ꯇꯧꯔꯛꯄꯅꯤ꯫ ꯗꯣꯟ ꯕꯣꯁꯀꯣꯒꯤ ꯁ꯭ꯀꯨꯜꯒꯗꯨꯅ ꯅꯥꯟꯅ ꯂꯩꯍꯧꯔꯤꯕ, ꯑꯗꯩ ꯒꯥꯔꯗꯦꯟꯁꯤꯡ ꯀꯔꯤꯁꯤꯡ, ꯑꯗꯩ ꯕꯤꯜꯗꯤꯡꯁꯤꯡ ꯑꯅꯥꯟ ꯌꯥꯝꯅ ꯆꯥꯎꯈꯠꯄꯒꯤ ꯃꯃꯤꯁꯤ꯫ ꯍꯥ? ꯑꯉꯛꯄꯅꯤ, ꯗꯤꯕꯂꯞꯃꯦꯟ ꯆꯥꯎꯈꯠꯄꯒꯤ ꯃꯃꯤꯁꯤ ꯑꯩꯈꯣꯏꯅ ꯎꯕ ꯐꯪꯕ꯫ ꯑꯩꯈꯣꯏ, ꯍꯥ? ꯑꯁꯥꯝ ꯒ꯭ꯔꯥꯃꯤꯟ ꯕꯤꯀꯥꯁ ꯑꯧ, ꯕꯤꯀꯥꯁ ꯕꯦꯡꯛ꯫ ꯑꯧ꯫ ꯑꯗꯨꯅꯤ ꯇꯧꯔꯤꯁꯦ꯫ ꯑꯩꯈꯣꯏꯅ ꯃꯥꯟꯖꯒꯤ ꯑꯍꯟ ꯑꯃ ꯑꯣꯏꯕꯤꯔꯤꯕ ꯕꯤꯖꯣꯏꯒꯤ ꯃꯌꯨꯝꯗ, ꯑꯣꯖꯥ ꯕꯤꯖꯣꯏꯒꯤ ꯃꯌꯨꯝꯗ ꯂꯥꯛꯄꯁꯤꯗ, ꯑꯣꯖꯥ ꯕꯤꯔꯦꯟ, ꯁꯤꯅ ꯀꯔꯤ ꯂꯝ ꯍꯥꯏꯗꯣꯏꯅꯣ? ꯅꯠꯇꯦ, ꯃꯥꯟꯖꯗ ꯀꯔꯤ ꯂꯩꯀꯥꯏ ꯍꯥꯏꯗꯣꯏꯅꯣ? Hospital road. ꯁꯤꯗꯩꯁꯤꯗ ꯍꯣꯁꯄꯤꯇꯥꯜꯒꯤ ꯑꯩꯈꯣꯏꯒꯤ ꯄ꯭ꯔꯥꯏꯃꯥꯔꯤ ꯍꯦꯜꯊ ꯁꯦꯟꯇꯔ, ꯑꯥꯗ ꯊꯣꯡꯒꯥꯟ ꯆꯪꯐꯝꯗ ꯀꯩꯅꯣ ꯂꯩꯍꯧꯔꯦ, ꯁꯥꯏꯟꯕꯣꯔꯗ ꯐꯖꯅ ꯂꯩꯍꯧꯔꯦ꯫ ꯁꯤ ꯄ꯭ꯔꯥꯏꯃꯥꯔꯤ ꯍꯦꯜꯊ ꯁꯦꯟꯇꯔ, ꯃꯥꯟꯖ ꯕ꯭ꯂꯣꯛ ꯄ꯭ꯔꯥꯏꯃꯥꯔꯤ ꯍꯦꯜꯊ ꯁꯦꯟꯇꯔ ꯍꯥꯏ꯫ ꯃꯈꯣꯏꯒꯤ ꯑꯩꯈꯣꯏꯒꯤ ꯀꯝꯄꯥꯎꯟ ꯍꯥꯏꯇꯥꯔꯦ, ꯌꯥꯝ ꯐꯖꯅ ꯂꯩꯈ꯭ꯔꯦ꯫ ꯌꯥꯝ ꯊꯥꯖꯗꯅ ꯍꯥꯏꯔꯤꯁꯤ ꯀꯥꯔꯕꯤ ꯑꯪꯂꯣꯡ ꯑꯣꯇꯣꯅꯣꯃꯁ ꯗꯤꯁꯇ꯭ꯔꯤꯛ ꯀꯥꯎꯟꯁꯤꯜꯒꯤ ꯃꯅꯨꯡꯗ ꯂꯩꯔꯤꯕ ꯃꯥꯟꯖ ꯍꯥꯏꯁꯦ ꯄꯤꯛꯈ꯭ꯔꯕ, ꯍꯥꯏꯗꯤ, ꯃꯐꯝꯅꯤ꯫ ꯉꯁꯥꯏ ꯍꯧꯖꯤꯛ ꯇꯥꯎꯟ ꯑꯆꯧꯕ ꯑꯃ ꯑꯣꯏꯅ ꯁꯦꯝꯒꯠꯂꯒ ꯁꯤ ꯇꯧꯕꯤꯔꯤꯁꯦ, ꯇꯧꯔꯤꯁꯦ ꯃꯤ ꯄꯦꯁꯦꯟꯁꯤꯡ ꯀꯔꯤꯁꯤꯡ ꯃꯄꯥꯟꯗ ꯂꯩꯔꯤ, ꯑꯗꯒꯤ ꯅꯔꯁꯁꯤꯡ ꯆꯠꯊꯣꯛ ꯆꯠꯁꯤꯟ ꯇꯧꯕ ꯎꯔꯤ꯫ ꯌꯥꯝ ꯐꯖꯅ ꯃꯁꯤ ꯌꯥꯝ ꯌꯦꯡꯈꯤ, ꯃꯅꯤꯄꯨꯔꯒꯤ ꯃꯄꯥꯟ ꯍꯦꯛ ꯊꯣꯛꯂꯛꯄ ꯃꯇꯝꯗ ꯃꯅꯤꯄꯨꯔꯗ ꯇꯧꯔꯤꯁꯤꯒ ꯁꯤ ꯌꯦꯡꯕꯤꯌꯨ꯫ ꯁꯤꯗꯩꯁꯤꯗ ꯏꯔꯤꯁꯤ, ꯑꯁꯤꯗ ꯏꯔꯤꯁꯤ, Office of the Sub Division Medical and Health Officer, Manja Block Primary Health Centre, Manja, Karbi Anglong, Assam ꯍꯥꯏꯅ꯫ ꯌꯥꯝ ꯐꯖꯅ ꯍꯥꯏꯁꯦ, ꯑꯩꯈꯣꯏꯔꯣꯝꯗ ꯇꯧꯔꯤꯁꯤꯅ ꯀꯔꯝ ꯍꯥꯏꯅ ꯇꯧꯔꯤꯅꯣ? ꯐꯔꯁꯨ ꯐꯠꯇ꯭ꯔꯁꯨ ꯑꯩꯈꯣꯏꯒꯤꯗꯤ ꯁ꯭ꯇꯦꯠ ꯑꯃꯅꯤ꯫ ꯁꯔꯀꯥꯔꯗꯒꯤ ꯁꯦꯟꯇ꯭ꯔꯦꯜ ꯒꯚꯔꯟꯃꯦꯟꯠꯀꯤ ꯁꯦꯟꯊꯪ, ꯑꯗꯒꯤ ꯁ꯭ꯇꯦꯠꯀꯤ ꯕꯖꯦꯠ ꯆꯥꯎꯅ ꯁꯦꯝꯅꯤꯡꯕ ꯃꯑꯣꯡꯗ ꯁꯦꯝꯃꯒ ꯁꯤꯖꯤꯟꯅꯅꯤꯡꯕ ꯃꯑꯣꯡꯗ ꯁꯤꯖꯤꯟꯅꯔꯤꯕ ꯁ꯭ꯇꯦꯠ ꯑꯃꯅꯤ꯫ ꯑꯩꯈꯣꯏꯒꯤꯗ ꯇꯧꯔꯤꯕ ꯃꯑꯣꯡꯁꯤꯡꯒ ꯃꯤꯒꯤꯗ ꯇꯧꯔꯤꯕ ꯁꯤ ꯃꯌꯥꯝꯁꯦ ꯄ꯭ꯔꯥꯏꯃꯥꯔꯤ ꯍꯦꯜꯊ ꯁꯦꯟꯇꯔ ꯃꯥꯟꯖꯒꯤ ꯃꯐꯝꯒꯤ ꯀꯝꯄ꯭ꯂꯦꯛꯁꯅꯤ꯫ ꯑꯩꯈꯣꯏꯒꯤ Doctors Hostel, Girls, Rural Health Training Centre, Department of Community Medicine, Diphu Medical College and Hospital ꯀꯥꯏꯅ ꯇꯧꯗꯅ ꯁꯤꯗ ꯇꯧꯔꯤꯕ ꯃꯌꯥꯝꯁꯦ ꯑꯩꯈꯣꯏ ꯃꯅꯤꯄꯨꯔꯁꯤ ꯀꯔꯝ ꯍꯥꯏꯅ ꯇꯧꯕꯅꯣ? ꯃꯁꯤ ꯂꯝ ꯆꯠꯂ ꯆꯠꯂꯒ ꯑꯩꯈꯣꯏꯅ ꯍꯥꯟꯅ ꯆꯥꯎꯈꯠꯂꯝꯗꯦ ꯍꯥꯏꯅ ꯈꯟꯕ ꯃꯐꯝꯁꯤꯡꯗ ꯇꯧꯔꯝꯃꯤꯕ, ꯑꯣꯏꯔꯛꯏꯕ ꯐꯤꯕꯝꯁꯤꯡ ꯌꯦꯡꯉꯒ ꯃꯅꯤꯄꯨꯔꯗ ꯑꯣꯏꯔꯤꯕ ꯐꯤꯕꯝꯁꯤꯡꯁꯤꯒ ꯑꯣꯟꯊꯣꯛꯅ ꯈꯦꯠꯅꯖꯈ꯭ꯔꯦ꯫ ꯊꯃꯣꯏꯁꯤ ꯑꯣꯟꯊꯣꯛꯅ ꯈꯣꯏꯔꯥꯡ ꯈꯣꯏꯁꯥꯎꯅꯕ ꯍꯥꯏꯕꯗꯨ ꯑꯗꯨꯝ ꯑꯣꯏꯔꯦ ꯍꯥꯏꯇꯥꯔꯦ꯫ ꯑꯩꯈꯣꯏ ꯑꯣꯖꯥ ꯕꯤꯔꯦꯟꯒ ꯏꯕꯥꯅꯤ ꯀꯩꯅꯣꯗ, ꯑꯣꯖꯥ ꯕꯤꯖꯣꯏ ꯍꯥꯏꯕ ꯑꯍꯟ ꯑꯃꯒꯤ ꯃꯌꯨꯝꯗ ꯑꯩꯈꯣꯏ ꯆꯠꯆꯔꯤ꯫ ꯍꯧꯖꯤꯛ ꯑꯩꯈꯣꯏ ꯂꯥꯛꯆꯔꯤꯕ ꯃꯥꯟꯖꯒꯤ ꯃꯩꯇꯩꯁꯤꯡꯒꯤ ꯃꯔꯛꯇ ꯑꯍꯟ ꯑꯃ ꯑꯣꯏꯅ ꯂꯩꯕꯤꯔꯤꯕ ꯑꯣꯖꯥ ꯕꯤꯖꯣꯏꯒꯤ ꯃꯌꯨꯝꯗ ꯂꯥꯛꯆꯔꯦ꯫ ꯍꯦꯛ ꯆꯪꯕꯗ ꯊꯣꯡꯒꯥꯜꯗ ꯑꯩꯈꯣꯏꯒꯤ ꯃꯟꯗꯤꯔ, ꯁꯤꯕ ꯃꯟꯗꯤꯔꯅꯤ꯫ ꯁꯤꯕ ꯃꯟꯗꯤꯔꯁꯤ ꯂꯩꯅꯕꯁꯤ ꯌꯥꯝꯅ ꯃꯅꯤꯄꯨꯔ ꯃꯄꯥꯟ ꯂꯝꯒꯤ ꯃꯩꯇꯩꯁꯤꯡꯒꯤ ꯃꯔꯛꯇ ꯌꯨꯝ ꯑꯃ ꯂꯩ ꯇꯥꯔꯒꯗꯤ ꯁꯤꯕ ꯃꯟꯗꯤꯔ ꯑꯃ ꯊꯣꯡꯒꯥꯜꯗ ꯁꯨꯃꯥꯡꯒꯤ ꯃꯆꯤ ꯃꯇꯣꯟꯗ ꯑꯩꯈꯣꯏ ꯊꯝꯅꯕꯁꯤ ꯌꯥꯝ ꯆꯠꯅꯩ꯫ ꯑꯗ ꯑꯣꯖꯥ ꯕꯤꯖꯣꯏꯒꯤ ꯌꯨꯝꯅꯤ꯫ ꯑꯣꯖꯥ ꯕꯤꯖꯣꯏꯁꯦ ꯑꯩꯒ ꯍꯥꯟꯅ ꯊꯦꯡꯅꯈ꯭ꯔꯕꯒ ꯑꯣꯏꯔꯝꯕꯁꯨ ꯌꯥꯏ꯫ ꯑꯩꯁꯤ ꯃꯥꯟꯖꯒꯤ ꯑꯣꯐꯤꯁꯇ ꯀꯔꯤꯗ ꯊꯕꯛ ꯇꯧꯕ ꯃꯤꯁꯤꯡ, ꯃꯃꯥꯡꯉꯩ ꯁꯅꯥꯊꯣꯡ ꯍꯥꯏꯅ ꯑꯃ ꯃꯦꯒꯥꯖꯤꯟ ꯑꯃ ꯇꯧꯖꯔꯝꯕꯗꯣ, ꯑꯗ ꯑꯩ ꯁꯣꯏꯗꯅ ꯊꯦꯡꯅꯔꯝꯃꯅꯦꯕ꯫ ꯑꯗꯨꯒꯤ ꯃꯅꯤꯟꯗ꯭ꯔ ꯀꯣꯟꯁꯝꯃꯩꯗꯨꯅꯤ ꯑꯣꯖꯥ꯫ ꯑꯗꯣ ꯑꯁ, ꯀꯨꯏꯔꯦꯅꯦ, ꯊꯥꯏꯅ ꯂꯥꯛꯑꯝꯃꯒ ꯑꯗꯨꯝ ꯇꯣꯛꯈ꯭ꯔꯦ꯫ ꯑꯣꯖꯥ ꯁꯤꯗ ꯑꯗꯨꯝ ꯂꯩꯕꯤꯔꯦ? ꯑꯩ ꯁꯤꯗ ꯁꯨꯝ ꯆꯍꯤ 30 40 ꯐꯥꯔꯦ꯫ 30 40, ꯑꯗꯩ ꯑꯣꯖꯥ PhDꯗ? PhDꯗ ꯑꯩꯈꯣꯏꯗꯤ ꯃꯌꯦꯛ ꯌꯥꯎꯗꯕ ꯊꯕꯛꯅꯤ ꯑꯩꯈꯣꯏꯅ ꯇꯧꯔꯝꯕꯗꯤ꯫ ꯀꯔꯤꯅꯣ? ꯁꯨꯝ ꯀꯩꯅꯣꯗ ꯇꯧꯔꯝꯕ ꯃꯆꯥ ꯃꯁꯨ ꯊꯕꯛ ꯑꯩꯈꯣꯏ ꯇꯧ꯫ ꯍꯣꯏꯅꯦ꯫ ꯑꯩꯈꯣꯏ ꯃꯌꯦꯛ, ꯂꯥꯏꯔꯤꯛ ꯃꯌꯦꯛꯇ ꯆꯠꯍꯧꯗꯕꯅꯤꯅ꯫ ꯍꯣꯏ, ꯍꯣꯏ꯫ ꯀꯥꯏ ꯐꯪꯒꯅꯤ? ꯑꯗꯨ ꯁꯤ ꯑꯣꯖꯥ ꯍꯧꯖꯤꯛꯇꯤ ꯁꯤꯗ ꯑꯗꯨꯝ ꯑꯇꯩꯗ ꯍꯣꯡꯕꯤꯒꯦ ꯑꯇꯩ ꯍꯣꯡꯕ ꯈꯟꯗ꯭ꯔꯦ, ꯁꯤ ꯁꯨꯝ ꯂꯩꯔꯁꯤꯔꯥ ꯍꯥꯏꯅ꯫ ꯁꯤꯅ ꯃꯐꯝꯁꯤ ꯈꯤꯇꯪ ꯅꯨꯡꯉꯥꯏꯕ꯭ꯔꯥ ꯍꯥꯏ ꯋꯥꯈꯜ꯫ ꯀꯔꯤ ꯑꯣꯖꯥꯒꯤ ꯍꯧꯔꯛꯐꯝꯗꯤ ꯀꯗꯥꯏꯗ ꯑꯣꯏꯕꯤꯗꯣꯏꯅꯣ? ꯑꯩ ꯍꯦꯛ ꯍꯧꯔꯛꯐꯝꯁꯤꯗꯤ ꯀꯩꯅꯣꯗꯅꯤ, ꯇ꯭ꯔꯤꯄꯨꯔꯥꯗ꯫ ꯇ꯭ꯔꯤꯄꯨꯔꯥꯒꯤ ꯀꯔꯤ? ꯙꯔꯃꯅꯒꯔ ꯍꯥꯏꯗꯣ꯫ ꯙꯔꯃꯅꯒꯔꯒꯤ꯫ ꯃꯗꯨ ꯑꯣꯏꯔꯁꯨ ꯑꯩꯈꯣꯏ ꯈꯪꯉꯛꯇ꯭ꯔꯦ꯫ ꯈꯪꯗ꯭ꯔꯦꯕ꯫ ꯑꯩꯈꯣꯏ ꯈꯪꯉꯛꯄꯗ ꯑꯩꯈꯣꯏꯅ ꯁꯤꯗ ꯁꯨꯝ ꯆꯥꯎꯔꯦ꯫ ꯑꯣ, ꯑꯣ꯫ ꯑꯁꯥꯝꯗꯗꯤ꯫ ꯑꯣ꯫ ꯑꯁꯥꯝ ꯆꯥꯎꯔꯦ, ꯑꯁꯥꯝ ꯑꯁꯣꯝꯗ ꯃꯥꯏꯀꯩꯁꯦ ꯄꯥꯎꯁꯦ ꯌꯥꯝ ꯈꯪꯗꯦ꯫ ꯑꯣꯖꯥ ꯕꯤꯖꯣꯏꯒꯤ ꯌꯨꯝꯅꯥꯛꯁꯤ ꯀꯔꯤꯅꯣ? ꯑꯩ ꯍꯩꯀ꯭ꯔꯨꯖꯝ꯫ ꯍꯩꯀ꯭ꯔꯨꯖꯝꯅꯦꯕ꯫ ꯍꯩꯀ꯭ꯔꯨꯖꯝ ꯕꯤꯖꯣꯏ꯫ ꯑꯣꯖꯥ, ꯏꯆꯥ ꯏꯁꯨꯁꯤꯡ ꯀꯔꯝ ꯍꯥꯏꯅ? ꯏꯆꯥꯁꯤꯡ ꯀꯌꯥ? ꯀꯔꯤ ꯀꯔꯤ? ꯑꯩ ꯏꯆꯥ ꯅꯨꯄꯥ ꯑꯅꯤ, ꯅꯨꯄꯤ ꯑꯃ ꯊꯥꯖꯈ꯭ꯔꯦ, ꯏꯆꯥ ꯑꯅꯤꯗꯨꯁꯨ ꯂꯣꯏꯅ ꯃꯌꯨꯝ ꯄꯥꯜꯂꯦ꯫ ꯊꯕꯛ ꯏꯪꯈꯥꯡꯗꯤ ꯀꯔꯤ ꯀꯔꯤ? ꯑꯃꯅ IRB ꯍꯥꯏꯒꯗ꯭ꯔꯥ? ꯑꯣ, ꯌꯥꯝ ꯐꯔꯦ꯫ ꯀꯁꯥꯔꯗ, ꯁꯤꯜꯆꯔꯗ ꯂꯩ꯫ ꯁꯤꯜꯆꯔꯗ ꯄꯣꯁꯇꯤꯡ ꯇꯥꯔꯤꯕ꯫ ꯁꯣꯔꯣꯔ ꯊꯥꯅꯥꯗ꯫ ꯑꯃꯅ ꯀꯔꯤ? ꯑꯃꯅ ꯊꯕꯛ ꯂꯥꯏꯔꯤꯛꯇꯣ ꯍꯩꯍꯧꯗꯕꯅꯤꯅ ꯂꯥꯏꯔꯤꯛ ꯇꯝꯕ ꯂꯝ ꯍꯦꯟꯕ ꯑꯉꯥꯡ ꯉꯥꯛꯇꯅꯤ꯫ ꯑꯣꯇꯣ ꯃꯆꯥ ꯑꯃ ꯂꯩꯔ ꯊꯧ ꯂꯩ꯫ ꯑꯦ, ꯐꯔꯦꯅꯦ, ꯑꯗꯨꯁꯨ ꯂꯦꯝ ꯃꯥꯡꯗ꯭ꯔꯦꯗꯅ꯫ ꯍꯣꯏ, ꯍꯣꯏ, ꯍꯣꯏ꯫ ꯑꯣꯖꯥꯈꯣꯏꯒꯤ ꯍꯤꯡꯒꯣꯜꯁꯤꯁꯨ ꯄꯇꯥ ꯇꯥꯔꯕ ꯍꯤꯡꯒꯣꯜ ꯑꯣꯏꯔꯤꯕ꯭ꯔꯥ? ꯄꯇꯥꯗꯤ ꯃꯤꯉꯣꯟꯗ ꯂꯧꯕꯅꯤ, ꯄꯇꯥꯒꯤ ꯂꯝꯗꯤ ꯂꯝꯅꯤ, ꯑꯗꯨꯒ ꯃꯤꯡꯁꯦ ꯀꯨꯏꯗ꯭ꯔꯤ ꯂꯧꯕ꯫ ꯇ꯭ꯔꯥꯟꯁꯐꯔ ꯇꯧꯔꯛꯇ꯭ꯔꯤ꯫ ꯑꯣ, ꯇ꯭ꯔꯥꯟꯁꯐꯔ ꯇꯧꯗ꯭ꯔꯤꯕ꯫ ꯇꯧꯕꯗꯤ ꯍꯟꯗꯛ ꯑꯣꯖꯥ ꯕꯤꯔꯦꯟ, ꯑꯁꯤ ꯆꯧꯀ꯭ꯔꯤꯁꯤ ꯇꯧꯔꯒ ꯁꯤꯗ ꯐꯝꯕꯤꯔꯛꯎꯅꯦ꯫ ꯁꯤ ꯐꯝꯁꯦ? ꯄꯨꯟꯅ, ꯅꯠꯇꯦ, ꯑꯥꯒꯤ ꯆꯧꯀ꯭ꯔꯤ ꯑꯃ ꯊꯥꯡꯖꯤꯟꯕꯤꯔꯛꯑꯣ ꯁꯣꯝꯗ꯫ ꯑꯠꯆꯥ, ꯑꯠꯆꯥ꯫ ꯀꯩꯅꯣꯗ꯫ ꯍꯥꯟꯅ ꯑꯣꯖꯥ ꯕꯤꯖꯣꯏ ꯍꯣꯏꯅ ꯂꯩꯕꯤꯔꯛꯄ ꯃꯇꯝꯗ ꯑꯍꯥꯟꯕꯗꯗꯤ ꯌꯥꯝ ꯏꯔꯥꯡ ꯀꯜꯂꯝꯕ ꯇꯧꯔꯝꯕ꯭ꯔꯣ? ꯑꯩꯈꯣꯏ ꯁꯤꯗ? ꯀꯥꯔꯕꯤꯁꯤꯡꯒꯤ꯫ ꯀꯥꯔꯕꯤꯒꯤ ꯏꯔꯥꯡꯁꯦ ꯑꯩꯈꯣꯏꯃꯛꯇꯗꯤ ꯀꯩꯁꯨ ꯊꯣꯏꯗꯣꯛꯄ ꯑꯀꯥꯏꯕ ꯇꯧꯔꯛꯇ꯭ꯔꯤ꯫ ꯑꯗꯨꯒ ꯑꯇꯣꯞꯄ ꯃꯣꯏ ꯃꯁꯦꯟ ꯃꯁꯦꯟ ꯍꯥꯎ ꯀꯃꯥꯏꯅ ꯗꯤꯃꯥꯁꯥ ꯍꯥꯏꯕꯗꯨꯒ ꯑꯃꯨꯛ ꯇꯧꯅꯈ꯭ꯔꯦ, ꯑꯗꯩ ꯀꯨꯀꯤꯒ ꯑꯃꯨꯛ ꯀꯥꯔꯕꯤꯒ ꯇꯧꯅꯈ꯭ꯔꯦ꯫ ꯃꯃꯥꯡꯉꯩ ꯋꯥꯔꯤꯅꯤ꯫ ꯀꯨꯀꯤꯒ ꯀꯥꯔꯕꯤꯒ ꯇꯧꯅꯩꯁꯦ ꯀꯌꯥꯝ ꯀꯨꯏꯈ꯭ꯔꯦ? ꯆꯍꯤ ꯀꯌꯥꯅꯣ? ꯁꯣꯟꯁꯦ ꯀꯥꯎꯈ꯭ꯔꯦꯕ꯫ ꯆꯍꯤꯁꯦ ꯀꯨꯏꯔꯦ꯫ 10ꯃꯨꯛ ꯑꯗꯨꯋꯥꯏ ꯐꯥꯔꯝꯃꯗ꯭ꯔꯥ? ꯍꯦꯜꯂꯝꯃꯅꯤ꯫ ꯍꯦꯜꯂꯝꯃꯗ꯭ꯔꯥ? ꯍꯦꯜꯂꯝꯃꯅꯦꯕ꯫ ꯍꯣꯏ, 10ꯃꯨꯛ ꯄꯥꯔꯣꯅꯦ꯫ ꯍꯧꯖꯤꯛꯇꯤ ꯂꯣꯏ ꯏꯪꯈ꯭ꯔꯕ ꯅꯠꯇ꯭ꯔꯣ? ꯏꯪꯈ꯭ꯔꯦ꯫ ꯏꯪꯈ꯭ꯔꯦ, ꯂꯣꯏ ꯏꯪꯈ꯭ꯔꯦ꯫ ꯑꯗꯨꯒꯤ ꯃꯇꯨꯡꯗ ꯑꯃꯨꯛ ꯗꯤꯃꯥꯁꯥ ꯑꯅ ꯗꯤꯃꯥꯁꯥ ꯀꯥꯡꯕꯨꯁꯦ꯫ ꯗꯤꯃꯥꯁꯥ ꯂꯩ꯫ ꯑꯁꯤꯒ ꯑꯃꯨꯛ ꯃꯣꯏꯒ ꯑꯃꯨꯛ ꯈꯠꯅꯔꯦ꯫ ꯈꯠꯅꯔꯦ꯫ ꯀꯥꯔꯕꯤꯒ ꯑꯃꯨꯛ꯫ ꯃꯩꯇꯩꯒ ꯈꯠꯅꯕꯗꯤ ꯌꯥꯎꯗ꯭ꯔꯤ꯫ ꯃꯩꯇꯩꯒ ꯌꯥꯎꯗ꯭ꯔꯤ꯫ ꯃꯩꯇꯩꯒꯗꯤ ꯑꯩꯈꯣꯏꯁꯨ ꯃꯩꯇꯩ, ꯑꯩꯈꯣꯏ ꯃꯩꯇꯩ ꯀꯩꯅꯣꯁꯦ ꯋꯥꯔꯦ꯫ ꯃꯩꯇꯩꯗ ꯈꯠꯅꯕꯗꯤ ꯌꯥꯎꯈꯤꯗꯦ꯫ ꯃꯩꯇꯩꯒꯤ ꯃꯦꯖꯣꯔꯤꯇꯤꯁꯦ ꯈꯔ ꯋꯥꯠꯄꯅꯅꯦ꯫ ꯍꯣꯏ꯫ ꯃꯩꯇꯩ ꯁ꯭ꯋꯥꯏꯗ ꯆꯠꯄ ꯍꯧꯔꯨꯗꯕ꯫ ꯍꯣꯏ, ꯍꯣꯏ꯫ ꯑꯣꯖꯥ ꯕꯤꯖꯣꯏ ꯍꯧꯖꯤꯛ ꯆꯍꯤ ꯀꯌꯥ ꯁꯨꯕꯤꯔꯦ? ꯑꯩ ꯆꯍꯤ 70 ꯍꯦꯜꯂꯝꯃꯅꯤ꯫ ꯍꯦꯜꯂꯦꯕ꯫ ꯍꯣꯏꯅꯦ꯫ ꯍꯦꯜꯂꯅꯤꯅꯦ꯫ ꯀꯨꯏꯔꯦꯕ꯫ ꯍꯣꯏ, ꯍꯣꯏ꯫ ꯔꯤꯇꯥꯌꯔ ꯇꯧꯕꯤꯕ ꯀꯌꯥꯝ ꯀꯨꯏꯔꯒꯦ? ꯀꯨꯏꯔꯝꯃꯅꯤꯅꯦ꯫ 21ꯗꯔ 22ꯗꯔ ꯆꯍꯤ 4ꯃꯨꯛ ꯉꯥꯏꯔꯦ꯫ 1920 ꯑꯗꯨꯋꯥꯏꯗꯅꯦꯕ ꯑꯩꯅ ꯑꯣꯐꯤꯁꯀ ꯆꯪꯗꯅ ꯑꯩ ꯁꯅꯥꯊꯣꯡ ꯄꯤꯗꯅ ꯇꯧꯔꯝꯃꯤꯁꯦ꯫ ꯍꯣꯏ, ꯍꯣꯏ, ꯍꯣꯏ꯫ ꯍꯣꯏ, ꯍꯣꯏ꯫ ꯃꯥꯅꯤ, ꯃꯥꯅꯤ, ꯃꯥꯅꯤ꯫ ꯑꯗꯨꯗꯤ ꯌꯥꯝ ꯅꯨꯡꯉꯥꯏꯅ꯫ ꯑꯗꯨꯗꯤ ꯍꯧꯖꯤꯛ ꯑꯇꯩꯗ ꯍꯣꯡꯕꯒꯤ ꯈꯟꯕꯤꯗ꯭ꯔꯦ, ꯁꯤꯗ ꯁꯨꯝ꯫ ꯑꯇꯩ ꯑꯃ ꯍꯣꯡꯕꯁꯦ ꯑꯩꯈꯣꯏꯅ ꯆꯠꯂꯁꯨ ꯑꯇꯩ ꯂꯝꯗ ꯆꯠꯂꯒ ꯑꯩꯈꯣꯏ ꯍꯩꯅꯔꯔꯣꯏ꯫ ꯍꯩꯅꯔꯔꯣꯏꯅꯦ꯫ ꯁꯨꯝ ꯅꯨꯡꯉꯥꯏꯕ ꯍꯥꯏꯗꯤ ꯃꯥꯟꯖꯒꯤ, ꯑꯗꯩ ꯀꯥꯔꯕꯤ ꯑꯪꯂꯣꯡꯒꯤ ꯃꯤ ꯑꯣꯏꯔꯦꯕ꯫ ꯃꯤ ꯑꯣꯏꯅ ꯑꯩꯈꯣꯏ ꯁꯤꯗ ꯁꯨꯝ ꯂꯩꯔꯒ ꯅꯨꯡꯉꯥꯏꯕ ꯋꯥꯈꯜ ꯑꯃ, ꯑꯩꯈꯣꯏ ꯈꯪꯅ ꯆꯥꯟꯅ ꯍꯥꯎ ꯃꯌꯥꯝꯗꯣ ꯀꯩꯅꯣ꯫ ꯑꯗꯩ ꯑꯗꯨꯝ ꯖꯥꯠ ꯁꯦꯝꯃꯥꯏ ꯄꯪꯆꯦꯟꯅꯔꯤꯗ ꯑꯩꯈꯣꯏ ꯃꯩꯇꯩꯁꯨ ꯑꯇꯣꯞꯄ ꯁꯥꯒꯩ ꯍꯧꯕ ꯈꯣꯠꯄꯁꯤ ꯃꯤꯒ ꯂꯤꯛꯄꯅ ꯑꯩꯈꯣꯏꯒꯤ ꯍꯣꯏ, ꯍꯣꯏ꯫ ꯑꯩꯈꯣꯏꯒꯤ ꯃꯤ ꯃꯁꯤꯡꯁꯦ ꯂꯤꯛꯏ, ꯌꯥꯝ ꯂꯤꯛꯄꯅ ꯂꯩ꯫ ꯂꯤꯛꯑꯒꯁꯨ ꯃꯩꯇꯩꯗꯤ ꯄꯨꯟꯗꯤ ꯄꯨꯜꯂꯤ ꯅꯠꯇ꯭ꯔꯣ? ꯑꯃꯒ ꯑꯃꯒ ꯀꯔꯤ ꯀꯔꯤ? ꯄꯨꯟꯗꯤ ꯄꯨꯜꯂꯤ꯫ ꯍꯧꯖꯤꯛ ꯂꯩꯔꯤꯁꯦ ꯑꯩꯈꯣꯏ ꯌꯨꯝꯅꯥꯛ ꯑꯩꯈꯣꯏꯒꯤ 120, 30 ꯑꯗꯨꯃꯥꯏꯅ꯫ 120, 30꯫ ꯁꯤ ꯂꯩ꯫ ꯁꯤ ꯑꯗꯨꯝ ꯈꯔ ꯈꯔ ꯃꯐꯝ ꯄꯔꯦꯡ ꯁꯥꯅ ꯊꯥꯡꯉꯩꯃꯩꯗ ꯑꯩꯈꯣꯏ ꯃꯤ ꯍꯥꯏꯕꯗꯣ꯫ ꯉꯁꯥꯏꯒꯤ ꯃꯅꯤꯄꯨꯔꯤ ꯕꯁꯇꯤ ꯍꯥꯏꯗꯨꯗ ꯈꯔ ꯄꯨꯟꯅ ꯅꯛꯅ꯫ ꯑꯗꯨꯒꯤ ꯑꯇꯩꯗꯤ ꯉꯁꯥꯏ ꯌꯨꯝ ꯑꯅꯤ, ꯌꯨꯝ ꯑꯍꯨꯝ ꯀ ꯆꯠꯂꯒ ꯖꯪꯒꯜ ꯑꯗꯨꯝ ꯇꯥꯕ ꯌꯥꯎꯏ, ꯌꯨꯝꯗꯒ ꯇꯥꯕ ꯌꯥꯎꯔꯤ꯫ ꯍꯣꯏ, ꯍꯣꯏ, ꯍꯣꯏ꯫ ꯃꯥꯏ ꯃꯥꯏ ꯃꯐꯝ ꯃꯇꯥ ꯆꯥꯅꯕ꯫ ꯑꯗꯨꯅꯤ ꯇꯧꯔꯤꯁꯦ ꯁꯤꯗ꯫ ꯑꯗꯨꯅꯤꯗ, ꯑꯗꯨꯝꯕ ꯁꯨꯝ ꯑꯩ ꯃꯌꯥꯝꯗ ꯄꯥꯎꯗꯝꯖꯒꯦꯗꯅ ꯍꯣꯏ, ꯍꯣꯏ, ꯍꯣꯏ꯫ ꯁꯨꯝ ꯑꯩ ꯆꯪꯖꯔꯛꯄꯅꯤꯗ꯫ ꯍꯣꯏ, ꯍꯣꯏ, ꯌꯥꯝ ꯌꯥꯝ ꯅꯨꯡꯉꯥꯏꯖꯩ꯫ ꯑꯣꯖꯥ ꯕꯤꯔꯦꯟ ꯏꯕꯥꯅꯤ ꯂꯥꯛꯏꯁꯦ ꯀꯩꯁꯨ ꯂꯥꯞꯄꯣꯠꯇꯦ꯫ ꯑꯗ ꯂꯥꯏꯕꯛ ꯐꯗꯅ ꯉꯁꯤꯁꯦ ꯅꯣꯡꯁꯨ ꯃꯪꯉꯒ ꯅꯣꯡꯁꯨ ꯄꯗ꯭ꯔꯠ ꯄꯗ꯭ꯔꯠ ꯇꯥꯏ, ꯆꯠꯄꯗ ꯌꯥꯝ ꯅꯨꯡꯉꯥꯏꯕ꯫ ꯑꯗꯣ ꯅꯨꯡꯁꯥ ꯁꯥꯔꯗꯤ ꯌꯥꯝ ꯁꯥꯏ ꯍꯥꯏꯌꯦ꯫ ꯑꯣꯖꯥ ꯕꯤꯖꯣꯏ, ꯅꯨꯡꯉꯥꯏꯖꯩ꯫ ꯀꯨꯏꯅ ꯄꯨꯟꯁꯤꯕꯤꯀꯣ꯫ ꯅꯠꯇꯦ, ꯑꯍꯟ ꯑꯅꯤ ꯄꯨꯟꯕꯤꯔꯤ, ꯑꯣꯖꯥ ꯕꯤꯔꯦꯟꯒ ꯑꯣꯖꯥ ꯕꯤꯖꯣꯏꯒ ꯄꯨꯜꯂꯤꯉꯩꯁꯤꯗ ꯑꯩꯈꯣꯏꯒꯤ ꯃꯅꯤꯄꯨꯔꯒꯤ ꯏꯔꯥꯡꯁꯦ ꯑꯗꯨꯝ ꯄꯥꯎ ꯇꯥꯕꯤꯔꯤ꯫ ꯇꯥꯏ꯫ ꯑꯗꯨ ꯃꯌꯥꯝ ꯀꯔꯤ ꯀꯔꯤ ꯐꯥꯎꯕꯤꯒꯦ ꯃꯁꯤꯕꯣ? ꯃꯁꯤ ꯑꯩꯈꯣꯏꯅ ꯀꯔꯤꯅꯣ ꯃꯁꯤ ꯍꯥꯏꯒꯗꯕꯁꯦ, ꯀꯔꯤꯝꯇ ꯍꯥꯏꯅꯤꯡꯉꯥꯏ ꯑꯩꯈꯣꯏ ꯄꯥꯡꯒꯜꯗ ꯁꯣꯟꯕ, ꯇꯧꯕ ꯁꯤꯅꯁꯨ ꯃꯅꯤꯄꯨꯔ ꯆꯦꯜꯂꯛꯄ ꯃꯇꯦꯡ ꯄꯥꯡ ꯉꯝꯗꯕ꯫ ꯍꯣꯏ꯫ ꯃꯅꯤꯄꯨꯔ ꯏꯔꯥꯡꯁꯤꯗꯤ ꯉꯁꯤꯒꯤ ꯋꯥꯔꯤ ꯅꯠꯇꯦ, ꯃꯃꯥꯡꯉꯩꯗ ꯑꯗꯨꯝ ꯀꯌꯥꯔꯛꯅꯣ ꯇꯧꯈ꯭ꯔꯕ꯫ ꯍꯣꯏ, ꯍꯣꯏ, ꯍꯣꯏ꯫ ꯕ꯭ꯔꯤꯇꯤꯁꯇꯒꯤꯅ ꯑꯗꯩ ꯑꯃꯨꯛ ꯆꯍꯤ 10 ꯈꯨꯟꯇꯥꯛ ꯐꯥꯏ ꯇꯧꯔꯦ꯫ ꯍꯣꯏ꯫ ꯑꯗꯩ ꯑꯃꯨꯛ ꯍꯧꯖꯤꯛ ꯇꯧꯔꯤꯁꯤꯡꯁꯤꯁꯨ ꯍꯣꯏ, ꯍꯣꯏ꯫ ꯆꯍꯤ 2ꯗꯤ ꯐꯥꯖꯤꯜꯂꯛꯑꯕ꯫ ꯍꯣꯏ꯫ ꯃꯇꯝꯁꯦ ꯍꯧꯖꯤꯛꯐꯥꯎꯗ ꯏꯃꯨꯡꯒꯤ ꯀꯌꯥ ꯖꯤꯔꯤꯔꯣꯝꯗꯁꯨ ꯑꯗꯨꯝ ꯀꯜꯂꯦ, ꯑꯗꯨꯝ ꯇꯥꯔꯤ꯫ ꯀꯜꯂꯤꯅꯦ, ꯀꯜꯂꯤꯅꯦ, ꯀꯜꯂꯤꯅꯦ꯫ ꯃꯁꯤ ꯑꯩꯈꯣꯏꯅꯗꯤ ꯌꯥꯝꯅ ꯀꯩꯅꯣ ꯇꯧꯕ ꯃꯤ ꯅꯠꯇꯕꯅꯤꯅ, ꯃꯗꯨꯒꯤ ꯏ ꯄꯥꯎꯁꯦ ꯀꯌꯥ ꯂꯧ ꯈꯣꯠꯂꯁꯨ ꯑꯩꯈꯣꯏ ꯃꯇꯦꯡ ꯄꯥꯡ ꯉꯝꯃꯣꯏꯗꯕꯅꯤꯅ ꯍꯥꯏꯅ꯫ ꯍꯣꯏ, ꯍꯣꯏ꯫ ꯑꯗꯨꯝ ꯇꯥꯗꯤ ꯇꯥꯔꯁꯨ ꯂꯝꯗꯥꯡꯁꯨ ꯆꯥꯗꯕ ꯃꯐꯝꯅꯤꯅꯦ꯫ ꯑꯩꯈꯣꯏꯅ ꯏꯁꯤꯡ ꯃꯌꯥꯏꯗ ꯆꯣꯡꯊꯔꯒ ꯍꯣꯏ, ꯍꯣꯏ꯫ ꯏꯔꯥꯠꯀꯨꯝꯅ ꯍꯥꯏꯗꯤ ꯏꯔꯣꯏꯁꯨ ꯍꯩꯇꯒꯨꯝ ꯇꯧ, ꯍꯣꯏ꯫ ꯇꯧꯗꯨꯒ ꯑꯗꯨꯒꯤ ꯐꯤꯕꯝꯗ ꯑꯩꯈꯣꯏꯅ ꯇꯥꯕꯗ ꯅꯨꯡꯉꯥꯏꯇꯕꯅꯦ꯫ ꯍꯣꯏ, ꯍꯣꯏ꯫ ꯍꯥꯏꯗꯤ ꯃꯩꯇꯩ ꯁꯥꯒꯩ ꯁꯣꯛꯏ ꯍꯥꯏꯕꯁꯦ ꯈꯣꯠꯂꯤ ꯍꯥꯏꯕꯁꯦ꯫ ꯍꯣꯏ꯫ ꯑꯩꯈꯣꯏꯁꯨ ꯏꯅꯥꯎꯅꯨꯄꯥ, ꯍꯛ ꯏꯅꯥꯎꯅꯨꯄꯥ ꯂꯩꯔꯤ ꯃꯅꯤꯄꯨꯔꯗ, ꯑꯩꯈꯣꯏꯒꯤ ꯂꯥꯏ ꯑꯋꯥ ꯃꯃꯥꯡꯗ꯫ ꯑꯣ, ꯈꯨꯔꯥꯏꯒꯤ, ꯈꯨꯔꯥꯏꯒꯤ꯫ ꯈꯨꯔꯥꯏ, ꯂꯥꯏ ꯑꯋꯥ ꯃꯃꯥꯡꯗ ꯑꯩꯈꯣꯏꯒꯤ ꯊꯥꯡꯖꯝ ꯂꯩꯀꯥꯏ꯫ ꯍꯣꯏ, ꯊꯥꯡꯖꯝ ꯂꯩꯀꯥꯏ꯫ ꯑꯗꯨ ꯍꯧꯖꯤꯛ ꯈꯪꯅꯗ꯭ꯔꯦ꯫ ꯍꯦꯛ ꯑꯗꯨ ꯏꯆꯤꯟ ꯏꯅꯥꯎ, ꯏꯄꯟꯊꯧ ꯃꯆꯥ ꯑꯩꯈꯣꯏ ꯄꯥꯕꯒꯤ ꯃꯆꯤꯟ ꯃꯅꯥꯎ ꯑꯅꯤ ꯇꯥꯏ, ꯏꯄꯟꯊꯧ ꯃꯆꯥꯅꯤ, ꯍꯣꯏ꯫ ꯁꯣꯃꯣꯔꯦꯟꯗ꯭ꯔ ꯀꯧꯕꯅꯤ꯫ ꯍꯣꯏ꯫ ꯊꯥꯡꯖꯝ ꯁꯣꯃꯣꯔꯦꯟꯗ꯭ꯔ ꯍꯥꯏꯅ꯫ ꯑꯣ꯫ ꯃꯥ ꯀꯩꯅꯣ ꯊꯕꯛ ꯑꯃ ꯇꯧꯕꯅꯤ꯫ ꯑꯣ꯫ ꯑꯗꯨꯁꯨ ꯊꯕꯛ ꯇꯧꯔꯦ꯫ ꯈꯨꯗꯣꯡ ꯆꯥꯕꯗ ꯍꯪꯖꯔꯨꯒꯦ꯫ ꯍꯥꯟꯅꯗꯤ ꯏ ꯄꯥꯎ ꯈꯔ ꯈꯔ ꯂꯧꯅꯔꯝꯃꯤ꯫ ꯍꯣꯏ꯫ ꯍꯧꯖꯤꯛꯇꯤ ꯏ ꯄꯥꯎꯁꯨ ꯂꯧꯅꯗ꯭ꯔꯦ꯫ ꯏꯆꯥ ꯅꯨꯄꯥꯒ ꯆꯠꯂꯨꯏ, ꯍꯣꯏ, ꯍꯣꯏ, ꯍꯣꯏ꯫ ꯂꯩꯔꯤ꯫ ꯑꯗꯨꯒ ꯃꯁꯤ ꯃꯣꯏꯗꯁꯨ ꯄꯥꯎꯁꯤ ꯂꯧꯕꯁꯨ ꯃꯐꯝ ꯈꯪꯗ꯭ꯔꯦ, ꯀꯔꯤ ꯇꯧꯗ꯭ꯔꯦ, ꯂꯩꯔꯦ꯫ ꯑꯩꯈꯣꯏ ꯃꯅꯤꯄꯨꯔ ꯃꯤꯁꯤ ꯂꯩꯔꯁꯨ ꯄꯥꯎ ꯂꯧꯊꯣꯛꯁꯤ ꯃꯇꯝ ꯃꯣꯏꯅ ꯍꯥꯡꯖꯥ ꯍꯧꯖꯤꯛ ꯀꯩꯅꯣ ꯍꯥꯏ, ꯃꯣꯕꯥꯏꯜ ꯊꯣꯛꯇ꯭ꯔꯤꯉꯩꯗ ꯀꯩꯅꯣ ꯐꯣꯟ, ꯂꯥꯏꯟ ꯐꯣꯟ ꯍꯦꯛ ꯇꯧꯔꯝꯃꯦ꯫ ꯇꯧꯊꯣꯛꯈ꯭ꯔꯦ ꯍꯧꯖꯤꯛꯇꯤ꯫ ꯃꯣꯏ ꯅꯨꯡꯉꯥꯏꯕꯅꯦ, ꯃꯣꯏ ꯅꯨꯡꯉꯥꯏꯕ ꯑꯩꯈꯣꯏ ꯈꯔ ꯍꯣꯏ, ꯍꯣꯏ꯫ ꯀꯣꯟꯅ ꯂꯩꯕꯗꯨꯒ ꯀꯌꯥ ꯊꯧꯁꯥꯅꯔꯛꯇ꯭ꯔꯦ꯫ ꯏꯆꯤꯟ ꯏꯅꯥꯎꯗꯤ ꯑꯗꯨꯗꯤ ꯍꯛꯅꯤ꯫ ꯅꯨꯡꯉꯥꯏꯖꯩ, ꯑꯣꯖꯥ ꯕꯤꯖꯣꯏ꯫ ꯑꯣꯖꯥ ꯕꯤꯖꯣꯏꯒꯤꯗꯤ ꯍꯤꯡꯒꯣꯜꯒꯗꯤ ꯌꯥꯝ ꯃꯔꯥꯡ ꯀꯥꯏꯔꯤꯅꯦꯀꯣ? ꯑꯗꯨꯝ ꯇꯧꯁꯤꯅꯦ ꯈꯔ, ꯑꯩꯅ ꯑꯉꯝꯕ ꯈꯔ ꯇꯧꯅ꯫ ꯌꯥꯝ ꯐꯖꯅ ꯃꯔꯥꯡ ꯀꯥꯏꯔꯤ, ꯏꯆꯥ ꯅꯨꯄꯥ ꯑꯅꯤꯒꯤ ꯀꯔꯤꯒꯤ ꯌꯥꯝ ꯃꯔꯥꯡ ꯀꯥꯏꯅ ꯀꯩꯅꯣ ꯇꯧꯔꯤ꯫ ꯑꯗꯣ ꯍꯧꯖꯤꯛꯇꯤ ꯏꯆꯥ ꯅꯨꯄꯥ ꯑꯅꯤꯒꯤ ꯁꯦꯟꯊꯣꯛ ꯂꯝꯕꯤꯗꯨ ꯅꯠꯇꯅ ꯑꯇꯩ ꯂꯧꯁꯤꯡꯒꯗꯤ ꯂꯩꯇꯦ? ꯂꯧ ꯂꯩꯇꯦ, ꯂꯧꯁꯤꯡꯗꯤ ꯂꯧ ꯑꯗꯨꯝ ꯃꯤꯒꯤ ꯂꯧ ꯈꯔ ꯂꯧꯔꯒ ꯑꯩ ꯑꯗꯨꯝ ꯎꯕ꯫ ꯎꯕ꯭ꯔꯣ? ꯌꯥꯝ ꯐꯩꯅꯦ꯫ ꯆꯍꯤꯒꯤ꯫ ꯃꯤꯒꯤ ꯑꯣꯏꯔꯁꯨ꯫ ꯆꯍꯤꯒꯤ꯫ ꯑꯣꯖꯥꯒꯤ ꯆꯍꯤꯗꯨꯗ ꯂꯧ ꯎꯕ ꯀꯥꯏꯁꯦ ꯌꯥꯝ ꯐꯔꯤ꯫ ꯂꯧ ꯎꯕ ꯍꯥꯏꯗꯤ ꯑꯩꯈꯣꯏꯅ ꯆꯤꯟꯅ ꯎꯕꯅꯤ꯫ ꯍꯣꯏꯅꯦ, ꯍꯣꯏꯅꯦ꯫ ꯈꯨꯗꯣꯝꯕꯤꯅ꯫ ꯈꯨꯗꯣꯝꯕꯤꯅ꯫ ꯑꯁꯤ ꯃꯤꯅ ꯇꯧꯔꯒ ꯍꯧꯖꯤꯛꯇꯤ ꯃꯤ ꯅꯦꯛꯑꯒ ꯋꯥꯗ꯭ꯔꯦ꯫ ꯃꯥꯅꯤ, ꯃꯥꯅꯤꯅꯦ꯫ ꯇ꯭ꯔꯦꯛꯇꯔ ꯄꯨꯊꯔꯦ꯫ ꯍꯣꯏ꯫ ꯇ꯭ꯔꯦꯛꯇꯔꯗꯨꯅ ꯀꯩꯅꯣ ꯇꯧꯔꯦ, ꯃꯤ ꯅꯦꯛꯑꯒ ꯐꯧꯗꯨ ꯂꯤꯡꯍꯜꯂꯦ, ꯈꯥꯎꯔꯦ꯫ ꯑꯗꯨꯗꯒꯤ ꯃꯥ ꯑꯩꯈꯣꯏꯒꯤ ꯐꯧꯕꯤ ꯌꯩꯕꯁꯨ ꯌꯩꯗ꯭ꯔꯦ, ꯍꯧꯖꯤꯛꯇꯤ ꯃꯦꯆꯤꯟꯅ ꯑꯗꯨꯝ ꯃꯥꯅꯤ, ꯃꯥꯅꯤ꯫ ꯌꯩꯕꯤꯔꯝꯃꯦ, ꯃꯣꯏ ꯑꯗꯨꯝ ꯄꯨꯔꯝꯃꯦ꯫ ꯂꯧꯐꯨꯗꯤ ꯀꯥꯔꯕꯤ? ꯍꯥꯎ꯫ ꯗꯤꯃꯥꯁꯥ꯫ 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 ꯅꯨꯡꯉꯥꯏꯖꯩ ꯑꯣꯖꯥ, ꯀꯨꯏꯅ ꯄꯨꯟꯁꯤꯕꯤꯀꯣ꯫ ꯃꯅꯤꯄꯨꯔꯒꯤꯁꯤ ꯐꯔꯒꯗꯤ ꯀꯔꯤ ꯀꯔꯤꯅꯣ ꯖꯥꯠ ꯖꯥꯠ, ꯍꯣꯏ꯫ ꯍꯔꯥꯎ ꯀꯨꯝꯍꯩꯗ ꯑꯣꯏꯔꯁꯨ ꯇꯧꯕ ꯉꯝꯅꯅꯕ ꯀꯩꯅꯣ ꯇꯧꯕ ꯍꯥꯏꯇꯥꯔꯦ꯫ ꯃꯊꯪ ꯃꯊꯪ ꯆꯠꯅꯅꯕ ꯑꯃꯨꯛ, ꯑꯩꯁꯦ ꯑꯃꯨꯛ ꯀꯩꯅꯣ ꯇꯧꯔꯒ ꯍꯟꯈꯤꯒꯦ꯫ ꯀꯔꯤ? ꯉꯁꯤ ꯀꯗꯥꯏꯋꯥꯏꯗ? ꯖꯟ ꯁꯇꯥꯕꯗꯤ ꯍꯣꯖꯥꯏ ꯆꯠꯈꯤꯒꯦ꯫ ꯐꯔꯦ, ꯐꯔꯦ, ꯌꯥꯝ ꯅꯨꯡꯉꯥꯏꯖꯩ, ꯑꯣꯖꯥ ꯕꯤꯖꯣꯏ꯫ ꯑꯣꯖꯥ ꯉꯥꯏꯍꯥꯛ ꯐꯝꯈꯤꯗ꯭ꯔꯣ? ꯑꯩꯈꯣꯏ ꯑꯣꯖꯥ ꯕꯤꯖꯣꯏ ꯎꯅꯖꯔꯛꯄꯗꯨꯒꯤ ꯃꯐꯝꯗ ꯃꯌꯨꯝꯗꯒꯤ ꯊꯣꯛꯂꯛꯑꯒ ꯑꯩꯈꯣꯏ ꯉꯁꯥꯏꯒꯤ ꯗꯤꯐꯨ ꯂꯝꯈꯥꯏ, ꯅꯒꯥꯎ ꯂꯝꯕꯤ, ꯑꯗꯒꯤ ꯗꯤꯃꯥꯄꯨꯔ ꯂꯝꯕꯤ ꯆꯠꯈꯤꯕꯁꯤꯗ ꯑꯃꯨꯛ ꯂꯥꯛꯑꯒ ꯑꯩꯈꯣꯏ ꯑꯣꯖꯥ ꯕꯤꯔꯦꯟꯅ ꯍꯣꯇꯦꯜ ꯑꯃ ꯃꯩꯇꯩꯅ ꯇꯧꯏ ꯍꯥꯏꯗꯅ, ꯀꯩꯅꯣ, ꯍꯣꯇꯦꯜ ꯃꯄꯨꯔꯣ? ꯑꯩꯒꯥꯔꯣ? ꯅꯠꯇꯦ, ꯑꯩꯒꯥ ꯅꯠꯇꯦ꯫ ꯑꯩꯒꯥ ꯅꯠꯇꯦꯕ? ꯑꯩꯒꯥ, ꯑꯩꯒ ꯃꯥꯜꯂꯤꯅꯦ, ꯎꯔꯤꯛ ꯑꯣ ꯀꯔꯤ ꯋꯥ? ꯎꯔꯤꯛ, ꯃꯩꯇꯩꯒꯤꯗꯨꯅꯤꯅ꯫ ꯃꯩꯇꯩꯅꯦꯕ? ꯑꯩꯒ ꯃꯤꯡ ꯀꯔꯤ ꯀꯧꯕꯤꯔꯤꯅꯣ? ꯃꯣꯍꯤꯟꯗ꯭ꯔꯣ꯫ ꯃꯣꯍꯤꯟꯗ꯭ꯔꯣ? ꯀꯩ ꯌꯨꯝꯅꯣ? ꯖꯤꯔꯤꯒꯤꯅꯤ, ꯖꯤꯔꯤꯒꯤꯅꯤ꯫ ꯖꯤꯔꯤꯒꯤ? ꯑꯗꯨ ꯃꯣꯏꯔꯥꯡꯊꯦꯝ꯫ ꯃꯣꯏꯔꯥꯡꯊꯦꯝ? ꯖꯤꯔꯤ ꯀꯔꯥꯏꯋꯥꯏꯒꯤ? ꯖꯤꯔꯤ ꯀꯩꯅꯣꯒꯤ, ꯅꯤꯡꯊꯦꯝꯕꯥꯝꯒꯤ꯫ ꯅꯤꯡꯊꯦꯝꯕꯥꯝꯒꯤ? ꯅꯤꯡꯊꯦꯝꯕꯥꯝꯒꯤ ꯂꯥꯟ ꯌꯥꯎꯗ꯭ꯔꯦ ꯑꯗꯨꯗꯤ? ꯂꯥꯟ ꯌꯥꯎꯗ꯭ꯔꯦ꯫ ꯂꯥꯟ ꯌꯥꯎꯗ꯭ꯔꯦꯕ? ꯂꯥꯟ ꯌꯥꯎꯗ꯭ꯔꯦ꯫ ꯅꯠꯇꯦ꯫ ꯏꯌꯥ ꯅꯨꯄꯥꯁꯤꯡ ꯌꯥꯎꯔꯤ꯫ ꯑꯣ, ꯀꯩꯅꯣ ꯀꯌꯥꯝ ꯀꯨꯏꯔꯒꯦ ꯁꯤꯗꯩꯁꯤꯗ? ꯁꯤꯗꯩꯁꯤꯗ ꯆꯍꯤ 40ꯃꯨꯛ ꯍꯥꯏꯔꯦ꯫ ꯁꯤ ꯀꯅꯥꯅꯣ, ꯏꯇꯩꯃꯔꯣ? ꯅꯠꯇꯦ꯫ ꯃꯉꯥꯏꯅꯤ꯫ ꯃꯉꯥꯏꯅꯦꯕ? ꯃꯩꯇꯩꯅꯤꯅꯦ? ꯃꯩꯇꯩꯅꯤ, ꯃꯩꯇꯩꯅꯤ꯫ ꯏꯃꯥ ꯏꯕꯦꯝꯃ, ꯍꯣꯇꯦꯜ ꯇꯧꯃꯤꯟꯅꯔꯤꯔꯣ? ꯇꯧꯃꯤꯟꯅꯩꯅꯤ꯫ ꯉꯥꯏꯅꯦꯕ? ꯑꯣꯖꯥꯅ ꯀꯔꯤ ꯂꯝꯒꯤꯅꯣ? ꯑꯩꯗꯤ ꯏꯝꯐꯥꯜꯒꯤꯅꯦ꯫ ꯏꯝꯐꯥꯜ ꯀꯗꯥꯏꯒꯤꯅꯣꯕ? ꯏꯝꯐꯥꯜ ꯈꯨꯔꯥꯏꯒꯤꯅꯤ꯫ ꯈꯨꯔꯥꯏꯒꯤ꯫ ꯑꯥꯎ꯫ ꯆꯦ, ꯍꯣꯇꯦꯜꯁꯦ ꯀꯔꯤ ꯀꯔꯤꯅꯣ ꯆꯥꯕ ꯊꯛꯄ ꯇꯧꯔꯤꯁꯤꯕꯣ? ꯁꯤ ꯆꯥꯛꯀ, ꯇꯟꯒ, ꯆꯥꯒ ꯑꯗꯨꯇꯅꯤꯗ꯫ ꯉꯁꯤ ꯃꯔꯤꯅꯤꯇ ꯉꯥꯏꯔꯤꯗ꯫ ꯃꯔꯤꯅꯤꯇ ꯉꯥꯏꯔꯦꯕ? ꯍꯥꯟꯅ ꯃꯥꯟꯖꯗ ꯂꯩꯕꯤꯔꯣ? ꯍꯣꯇꯦꯜ ꯑꯃ ꯂꯩꯌꯦꯕ꯫ ꯑꯩꯒꯤꯅꯤ, ꯏꯆꯥꯅꯨꯄꯥꯒꯤꯅꯤ, ꯑꯃꯈꯛꯅꯤ꯫ ꯑꯣ꯫ ꯌꯣꯠꯀꯤ ꯃꯅꯥꯛꯇ꯫ ꯍꯣꯇꯦꯜ ꯑꯅꯤꯒꯤ ꯃꯥꯂꯤꯛꯅꯤꯅꯦ ꯑꯗꯨꯗꯤ? ꯅꯠꯇꯦ, ꯅꯠꯇꯦ, ꯁꯤ ꯇꯣꯉꯥꯟꯅ ꯑꯃꯈꯛ꯫ ꯏꯃꯧꯗꯣ ꯌꯥꯝꯃꯗꯤꯀꯣ, ꯕꯦꯔꯥ ꯑꯃ ꯂꯩꯌꯦꯕ꯫ ꯅꯠꯇꯦ, ꯃꯥꯟꯖꯗ ꯂꯩꯕ ꯀꯌꯥꯝ ꯀꯨꯏꯕꯤꯔꯒꯦ? ꯃꯥꯟꯖꯗ ꯂꯩꯕꯁꯦ ꯆꯍꯤ 40ꯃꯨꯛ ꯍꯥꯏꯔꯦ꯫ 40? ꯑꯗꯨꯗꯤ ꯖꯤꯔꯤꯗꯩ ꯍꯧꯔꯛꯄꯩ ꯋꯥꯅꯤ, ꯃꯥꯟꯖꯩ ꯃꯤ ꯑꯣꯏꯔꯦꯅ꯫ ꯃꯥꯟꯖꯩ ꯃꯤ ꯑꯣꯏꯔꯦ꯫ ꯌꯨꯝꯅ ꯀꯗꯥꯏꯋꯥꯏ ꯂꯩꯕꯤꯔꯤꯕ? ꯖꯤꯔꯤꯕꯥꯝ꯫ ꯅꯠꯇꯦꯅꯦ꯫ ꯁꯤꯒ, ꯁꯤꯒ꯫ ꯁꯤꯗꯩꯁꯤꯗ? ꯁꯤ ꯃꯅꯥꯛꯇ ꯗꯨꯀꯥꯟ ꯑꯃ ꯂꯩꯔꯝꯒꯅꯤ, ꯍꯣꯇꯦꯜ꯫ ꯑꯗꯣ ꯑꯗꯨꯒ ꯑꯗꯨꯝ ꯌꯨꯝ ꯄꯨꯜꯂꯦ꯫ ꯌꯨꯝ ꯂꯩꯔꯝꯅꯦꯕ? ꯍꯧꯖꯤꯛ ꯂꯩꯅꯦ꯫ ꯖꯤꯔꯤꯕꯥꯝꯗ ꯍꯧꯔꯛꯄꯩ ꯋꯥꯅꯦꯕ꯫ ꯖꯤꯔꯤꯕꯥꯝ ꯍꯧꯔꯛꯄꯩ ꯋꯥꯅꯤ꯫ ꯁꯤꯗ ꯃꯥꯟꯖꯩ ꯃꯤ ꯑꯣꯏꯔꯝꯅꯦꯕ꯫ ꯏꯆꯥ ꯀꯌꯥꯅꯣ? ꯏꯆꯥ ꯅꯨꯄꯥ ꯑꯍꯨꯝ, ꯅꯨꯄꯤ ꯑꯅꯤ꯫ ꯅꯨꯄꯥ ꯑꯍꯨꯝ, ꯅꯨꯄꯤ ꯑꯅꯤ꯫ ꯅꯨꯄꯤ ꯊꯥꯖꯈ꯭ꯔꯕꯣ? ꯅꯨꯄꯤꯁꯨ ꯊꯥꯖꯈ꯭ꯔꯦ ꯑꯃ꯫ ꯑꯣ, ꯑꯣ꯫ ꯀꯔꯣꯝ ꯀꯔꯣꯝ ꯊꯥꯖꯩ? ꯑꯃꯅ ꯖꯤꯔꯤꯕꯥꯝꯗ, ꯀꯩꯅꯣꯗ, ꯆꯝꯄꯥꯅꯒꯔꯗ꯫ ꯑꯃꯅ ꯁꯤ ꯃꯥꯟꯖꯁꯤꯗ꯫ ꯑꯣ, ꯃꯥꯟꯖꯗ ꯑꯗꯨꯝ꯫ ꯃꯥꯟꯖꯗꯩ ꯆꯠꯄꯤꯔꯔꯣꯏ? ꯆꯠꯂꯤ ꯑꯩ ꯑꯥꯗ ꯍꯤꯡꯒꯣꯜ ꯅꯨꯡꯒꯣꯜ꯫ ꯅꯠꯇꯦ, ꯃꯥꯟꯖꯗꯩ ꯆꯠꯄꯤꯔꯔꯣꯏꯗꯤ꯫ ꯆꯠꯀꯅꯤ, ꯆꯠꯀꯅꯤ꯫ ꯆꯠꯀꯅꯤꯕ? ꯆꯠꯀꯅꯤ꯫ ꯑꯩ ꯆꯠꯂꯤ, ꯆꯍꯤ ꯈꯨꯗꯤꯡꯒꯤ ꯆꯠꯂꯤ꯫ ꯅꯠꯇꯦ꯫ ꯂꯧ ꯍꯤꯡꯒꯣꯜ ꯂꯩꯕꯅꯤꯅ ꯉꯥꯏꯍꯥꯛꯇ ꯆꯠꯂꯦ꯫ ꯂꯧ ꯍꯤꯡꯒꯣꯜ ꯂꯩꯔꯤꯕ? ꯂꯩ, ꯂꯩ, ꯂꯩ꯫ ꯑꯗꯨ ꯃꯥꯟꯖꯗꯩ ꯌꯨꯝ ꯍꯣꯡꯒꯦ ꯈꯜꯂꯤꯅꯦ ꯑꯗꯨꯗꯤ? ꯍꯣꯡꯒꯅꯤ꯫ ꯍꯣꯡꯒꯅꯤꯌꯦ? ꯍꯣꯡꯒꯅꯤ, ꯍꯣꯡꯒꯅꯤ꯫ ꯆꯍꯤ ꯑꯃꯅꯤ ꯈꯥꯡꯕꯩ ꯋꯥꯇꯅꯦꯕ꯫ ꯖꯤꯔꯤꯗꯔꯣ ꯀꯗꯥꯏꯗꯅꯣ ꯍꯣꯡꯗꯣꯏꯁꯦ? ꯖꯤꯔꯤꯗꯅꯤ, ꯖꯤꯔꯤꯗ꯫ ꯖꯤꯔꯤꯗ ꯍꯣꯡꯗꯣꯏꯕ? ꯅꯤꯡꯊꯝꯕꯥꯝꯗ꯫ ꯖꯤꯔꯤꯗꯨꯗꯤ ꯃꯤꯅ ꯍꯥꯎꯅ ꯂꯣꯏ ꯂꯧꯈꯤꯗꯣꯔꯦꯗ꯫ ꯀꯗꯥꯏꯗꯩꯅꯣꯗ, ꯉꯝꯃꯔꯣꯏꯗ ꯄꯣꯠꯅꯤ꯫ ꯍꯥ? ꯀꯥꯏꯗꯩ ꯉꯝꯃꯔꯣꯏ? ꯖꯥꯔꯨꯄꯣꯛꯄꯤ, ꯃꯣꯜꯕꯨꯡ꯫ ꯍꯥ? ꯑꯗꯒꯤ ꯀꯩꯅꯣꯗꯨꯒ, ꯇꯣꯜꯕꯨꯡꯗꯨꯁꯨ ꯂꯣꯏꯔꯦ꯫ ꯑꯩꯈꯣꯏꯁꯨ ꯕꯦꯒ꯭ꯔꯥꯗꯨꯗꯤ ꯑꯩꯈꯣꯏꯁꯨ ꯂꯣꯏ ꯌꯥꯝ ꯂꯥꯞ ꯆꯪꯈ꯭ꯔꯦ, ꯂꯨꯄꯥ 100ꯒꯤ ꯚꯔꯥꯅꯤ꯫ ꯑꯗꯨ ꯕꯦꯒ꯭ꯔꯥꯗꯤ ꯌꯧꯅ ꯑꯃꯨꯛꯇ ꯇꯛꯊꯣꯛꯁꯤꯅꯦ꯫ ꯕꯦꯒ꯭ꯔꯥꯗꯤ ꯈꯔ ꯅꯥꯇꯩ ꯆꯥꯔꯣꯏ꯫ ꯅꯥꯇꯩ, ꯀꯔꯤꯒꯤꯅꯣꯅꯦ? ꯇꯛꯊꯣꯛꯀꯗꯕꯅꯤ ꯀꯩꯅꯣꯅꯦ꯫ ꯆꯥꯔꯣꯏ꯫ ꯇꯛꯊꯣꯔꯛꯀꯅꯤ꯫ ꯇꯛꯊꯣꯛꯄꯗꯣ ꯑꯩꯈꯣꯏꯒꯤꯅꯦ, ꯑꯣꯖꯥ, ꯑꯩꯈꯣꯏꯒꯤꯅꯦ, ꯀꯩꯅꯣꯁꯤ ꯐꯠꯇꯦꯕ꯫ ꯄꯨꯔꯤꯕ ꯑꯣꯖꯥꯁꯤꯡꯁꯤ ꯐꯠꯇꯦꯕ ꯃꯩꯇꯩ꯫ ꯄꯨꯔꯤꯕ ꯁꯔꯀꯥꯔꯁꯦ? ꯐꯠꯇꯦ꯫ ꯁꯔꯀꯥꯔ ꯑꯩꯈꯣꯏ ꯐꯠꯇꯦ꯫ ꯃꯩꯇꯩꯁꯤꯅ ꯐꯥꯖꯤꯟꯕꯤꯅꯤ, ꯈꯨꯠꯂꯥꯏ ꯄꯤꯔꯣꯏ, ꯃꯣꯏꯅ ꯐꯥꯖꯤꯜꯂꯣꯏ꯫ ꯍꯣꯏ, ꯑꯗꯨꯝꯕ ꯋꯥꯔꯤ ꯁꯥꯔꯣꯏꯁꯦ ꯑꯩꯒꯤꯁꯤꯗꯗꯤ꯫ ꯑꯩꯒꯤ ꯏꯆꯝ ꯆꯝꯕꯅꯦꯕ꯫ ꯇꯛꯊꯣꯛꯈ꯭ꯔ ꯂꯣꯏꯔꯦ, ꯀꯩꯗꯧꯔꯒꯦ? ꯃꯥꯅꯤ꯫ ꯇꯛꯊꯣꯛꯅꯕ ꯂꯥꯡꯅꯔꯤ꯫ ꯁꯤꯗ ꯃꯣꯏ ꯃꯤꯕꯨ ꯌꯥꯝ ꯂꯩ ꯍꯥꯏꯔꯤ ꯇꯥꯔꯤꯗ꯫ ꯌꯥꯝꯃꯦ, ꯌꯥꯝꯃꯦ, ꯍꯟꯗꯛ ꯆꯦꯜꯂꯛꯏꯁꯦ ꯌꯥꯝꯗ꯭ꯔꯕꯗ ꯂꯤꯁꯤꯡ ꯆꯦꯟꯁꯨ ꯆꯦꯜꯂꯛꯄ꯭ꯔꯣ? ꯏꯃꯥ ꯏꯄꯦꯝꯃ꯫ ꯑꯁꯤ ꯑꯣꯖꯥ ꯆꯦꯜꯂꯛꯄ꯭ꯔꯣ? ꯆꯦꯜꯂꯛꯏ꯫ ꯑꯁꯤꯕꯨꯁꯨ ꯉꯔꯥꯡ ꯑꯅꯤ ꯄꯨꯔꯛꯏ꯫ ꯑꯅꯤ ꯄꯨꯔꯛꯏ ꯉꯔꯥꯡ, ꯂꯣꯛꯇꯥꯛ ꯍꯧꯕꯩꯗꯣ꯫ ꯀꯔꯣꯝꯗ ꯁꯤ ꯍꯥꯏꯅꯣ? ꯁꯤꯔꯤꯁꯦ ꯑꯩꯈꯣꯏ ꯀꯩꯅꯣꯗꯅꯤ꯫ ꯌꯥꯏꯔꯤꯄꯣꯛꯄꯤ꯫ ꯖꯤꯔꯤ ꯌꯥꯏꯔꯤꯄꯣꯛꯄꯤ꯫ ꯖꯤꯔꯤꯗ ꯖꯤꯔꯤꯗ ꯁꯤꯔꯛꯄ꯫ ꯃꯣꯏ ꯃꯤ ꯁꯤꯖꯕ ꯁꯤꯖꯁꯅꯨ꯫ ꯑꯗꯨꯝ ꯍꯥꯏꯕ꯫ ꯑꯩꯈꯣꯏ ꯁꯤꯗ ꯂꯣꯏꯔꯦ꯫ ꯑꯩꯈꯣꯏꯕꯨꯗꯤ ꯁꯤꯗꯦꯕ꯫ ꯑꯩ ꯏꯃꯥꯟꯅꯕ ꯑꯃ ꯌꯥꯎꯔꯤꯅꯦ ꯍꯧꯖꯤꯛꯁꯨ ꯑꯍꯟ ꯑꯣꯏꯔꯁꯨ꯫ ꯏꯝꯐꯥꯜꯗ꯫ ꯑꯣ, ꯑꯣ꯫ ꯇꯛꯊꯣꯛꯄꯒꯤ꯫ ꯃꯣꯏꯗꯣ ꯌꯥꯎꯈ꯭ꯔꯁꯅꯨ, ꯃꯣꯏ ꯄꯜꯂꯨꯔꯅꯨ꯫ ꯍꯣꯏ, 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 ꯄꯟꯕ ꯌꯥꯗꯦ꯫ ꯃꯥꯅꯤ, ꯄꯟꯕ ꯌꯥꯗꯦ꯫ ꯑꯣ꯫ ꯑꯩꯁꯦ ꯉꯁꯤ ꯃꯔꯤꯗ ꯉꯥꯏꯔꯦꯕ꯫ ꯑꯩꯒꯥ ꯃꯣꯍꯤꯟꯗ꯭ꯔꯣꯒꯤ ꯍꯣꯇꯦꯜ꯫ ꯍꯥ? ꯃꯣꯏꯔꯥꯡꯊꯦꯝ ꯑꯩꯒꯥ꯫ ꯃꯣꯏꯔꯥꯡꯊꯦꯝ ꯍꯥꯏꯗꯥꯏ? ꯃꯣꯏꯔꯥꯡꯊꯦꯝ꯫ ꯃꯣꯏꯔꯥꯡꯊꯦꯝ ꯑꯩꯒꯥ ꯃꯣꯍꯤꯟꯗ꯭ꯔꯣ ꯍꯥꯏꯕ꯫ ꯃꯣꯍꯤꯟꯗ꯭ꯔꯣꯒꯤ ꯍꯣꯇꯦꯜꯅꯤ꯫ ꯆꯥꯛꯀꯁꯨ ꯇꯧꯕ꯫ ꯌꯥꯝ ꯐꯖꯅ, ꯃꯤꯁꯨ ꯑꯗꯨꯝ ꯐꯖꯅ ꯆꯪꯕ ꯃꯥꯜꯂꯦ꯫ ꯅꯨꯡꯉꯥꯏ ꯅꯨꯡꯉꯥꯏ ꯑꯩꯒꯥ ꯌꯥꯔꯒꯗꯤ ꯑꯗꯨꯝ ꯂꯩꯕꯤꯌꯨ ꯀꯩꯅꯣ꯫ ꯃꯥꯟꯖꯗ ꯃꯤ ꯃꯩꯇꯩ ꯋꯥꯠꯇꯩ ꯁꯔꯨꯛꯄꯨꯗꯤ꯫ ꯑꯧ꯫ ꯐꯔꯦ, ꯐꯔꯦ, ꯅꯨꯡꯉꯥꯏꯖꯔꯦ, ꯅꯨꯡꯉꯥꯏꯖꯔꯦ, ꯅꯨꯡꯉꯥꯏꯖꯔꯦ꯫ ꯑꯧ꯫ ꯁꯤꯗꯁꯨ ꯃꯩꯇꯩꯅ ꯐꯝꯕ ꯍꯣꯇꯦꯜ ꯑꯃ ꯂꯩ꯫ ꯆꯥꯛꯀ ꯐꯪꯕ꯭ꯔꯣ ꯁꯤꯕꯣ? ꯆꯥꯛ ꯅꯨꯡ꯫ ꯃꯩꯇꯩ ꯅꯨꯄꯤ ꯉꯥꯛꯇ ꯀꯃꯥꯏꯅ ꯂꯩꯔꯤꯅꯣ ꯁꯤꯗ? ꯑꯩꯈꯣꯏꯗꯤ ꯃꯩꯇꯩ ꯈꯨꯜꯂꯛꯅꯤꯗꯅ ꯀꯩꯅꯣ꯫ ꯕꯤꯃꯣꯜ ꯍꯣꯏꯒꯤ ꯈꯨꯟꯒꯤꯔꯥ? ꯑꯩꯈꯣꯏ ꯕꯤꯃꯣꯜ ꯍꯣꯏ ꯅꯠꯇꯦ꯫ ꯑꯩꯈꯣꯏꯗꯤ ꯕꯤꯃꯣꯜ ꯍꯣꯏꯒ ꯌꯨꯝ ꯊꯪꯅꯩ ꯑꯩꯗꯤ꯫ ꯊꯪꯅꯔꯤꯔꯥ? ꯑꯣ, ꯏꯄꯥꯝꯗꯤ ꯀꯥꯏꯗꯒꯤ? ꯑꯩ ꯀꯁꯥꯔꯒꯤ ꯁꯤꯜꯆꯔ꯫ ꯀꯁꯥꯔ ꯁꯤꯜꯆꯔ ꯀꯔꯤ ꯈꯨꯟꯒꯤ? ꯑꯩꯗꯤ ꯀꯩꯅꯣ, ꯗꯕꯝꯄꯨꯔ ꯃꯣꯇꯤꯅꯒꯔ ꯕꯖꯥꯔꯗꯣ ꯑꯩꯈꯣꯏ ꯃꯣꯇꯤꯅꯒꯔ, ꯀꯩꯅꯣꯒꯤ, ꯕꯨꯕꯣꯟ ꯃꯅꯥꯛꯀꯤ꯫ ꯕꯨꯕꯣꯟ ꯃꯅꯥꯛꯀꯤ꯫ ꯍꯣꯏ, ꯑꯩ ꯈꯪꯉꯤ꯫ ꯈꯪꯕ꯭ꯔꯥ? ꯏꯇꯩꯃꯗꯤ ꯈꯪꯉꯤꯅꯦ꯫ ꯏꯇꯩꯃꯗꯤ ꯀꯥꯏꯗꯒꯤ? ꯑꯩ ꯁꯤꯗ ꯂꯩ, ꯑꯩ꯫ ꯅꯠꯇꯦ, ꯏꯄꯥꯝꯁꯨ ꯁꯤꯗ ꯑꯗꯨꯝ ꯄꯣꯛꯂꯛꯏꯔꯣ? ꯑꯩ ꯂꯪꯀꯥꯒꯤ꯫ ꯂꯪꯀꯥꯒꯤꯔꯥ? ꯏꯇꯩꯃꯗꯤ? ꯂꯪꯀꯥꯒꯤ꯫ ꯂꯪꯀꯥꯒꯤꯔꯣ? ꯁꯤꯗ ꯌꯨꯝ ꯄꯥꯜꯂꯛꯄ? ꯀꯨꯏꯔꯕ ꯋꯥꯅꯤꯅꯦ ꯍꯥꯏꯁꯤꯅꯗꯤ꯫ ꯁꯤꯗ ꯆꯥꯛꯇꯤ ꯏꯆꯥꯅꯨꯄꯤꯁꯤꯡꯂꯣ ꯁꯤ ꯇꯧꯔꯤꯁꯦ? ꯁꯦ ꯃꯥꯒꯤꯗꯤ ꯃꯆꯥꯅꯨꯄꯤꯅ ꯍꯣꯇꯦꯜ ꯍꯥꯡꯕꯁꯦ꯫ ꯍꯣꯇꯦꯜ ꯃꯄꯨꯁꯤ ꯀꯅꯥꯅꯣ? ꯍꯣꯇꯦꯜ ꯃꯄꯨ ꯃꯥꯂꯣꯛꯀꯤ ꯂꯥꯎ꯫ ꯑꯣ, ꯁꯤꯅ? ꯃꯥꯅ? ꯃꯥꯅꯦ, ꯃꯥꯁꯦ ꯃꯥꯂꯣꯛꯀꯤ ꯀꯧꯕꯅꯦ꯫ ꯃꯥꯂꯣꯛꯀꯤ? ꯃꯥꯂꯣꯛꯀꯤ ꯍꯣꯏꯒꯤ ꯌꯨꯝꯁꯤꯔꯣ? ꯑꯩ ꯁꯤꯗ ꯚꯔꯥ ꯂꯩ꯫ ꯑꯣ, ꯚꯔꯥꯗ ꯂꯩꯕ? ꯚꯔꯥꯗ ꯇꯧꯔꯤꯔꯣ ꯍꯣꯇꯦꯜꯁꯦ? ꯑꯣ, ꯑꯣ꯫ ꯐꯩꯅꯦ, ꯌꯥꯝ ꯐꯩꯅꯦ, ꯃꯌꯥꯝ ꯆꯥꯛꯀ ꯆꯥꯗꯅ ꯇꯧꯔꯤꯁꯦ꯫ ꯐꯩ, ꯐꯩ, ꯅꯨꯡꯉꯥꯏ꯫ ꯅꯨꯡꯉꯥꯏ, ꯃꯥꯟꯖ ꯂꯥꯞꯈ꯭ꯔꯕꯁꯤꯗ ꯃꯩꯇꯩꯒ ꯃꯌꯥꯝ ꯂꯩꯗꯅ ꯇꯧꯔꯤꯁꯦ, ꯅꯨꯡꯉꯥꯏ꯫ ꯑꯩꯈꯣꯏ ꯍꯧꯖꯤꯛ ꯑꯣꯖꯥ ꯕꯤꯔꯦꯟ, ꯃꯥꯟꯖ ꯃꯩꯇꯩꯁꯤꯡꯒꯤ ꯒꯥꯎꯕꯨꯔꯥ, ꯍꯥꯏꯗꯤ ꯈꯨꯟꯒꯤ ꯑꯍꯟ, ꯑꯩꯈꯣꯏ ꯒꯥꯎꯕꯨꯔꯥ ꯍꯥꯏꯁꯦ ꯈꯨꯂꯥꯛꯄ ꯍꯥꯏꯅ, ꯁꯝꯅ ꯈꯨꯂꯥꯛꯄ ꯍꯥꯏꯇꯥꯔꯦ, ꯒꯤ ꯃꯌꯨꯝꯗ ꯑꯩꯈꯣꯏ ꯑꯇꯩ ꯑꯇꯩ ꯃꯐꯝꯁꯤꯡ, ꯃꯩꯇꯩꯒꯤ ꯗꯨꯀꯥꯟꯁꯤꯡ, ꯀꯔꯤꯁꯤꯡ, ꯑꯩꯈꯣꯏ ꯃꯊꯪ ꯃꯊꯪ ꯆꯠꯆꯔꯨꯔꯒ ꯑꯣꯖꯥ ꯕꯤꯔꯦꯟꯒꯤ ꯌꯨꯝꯗ ꯑꯩꯈꯣꯏ ꯂꯥꯛꯆꯔꯤ꯫ ꯑꯔꯣꯏꯕ ꯑꯣꯏꯅ ꯉꯁꯤ ꯑꯩꯍꯥꯛꯀꯤ ꯃꯥꯟꯖ ꯈꯣꯡꯆꯠ ꯑꯁꯤ ꯑꯣꯖꯥ ꯕꯤꯔꯦꯟꯒꯤ ꯌꯨꯝꯗ ꯉꯥꯏꯍꯥꯛ ꯋꯥꯔꯤ ꯋꯥꯇꯥꯏ ꯁꯥꯖꯔꯒ ꯂꯣꯏꯁꯤꯟꯖꯒꯦꯅ ꯆꯪꯖꯔꯛꯏ꯫ ꯑꯣꯖꯥ ꯕꯤꯔꯦꯟꯒꯤ ꯌꯨꯝꯅꯤ ꯃꯥꯒꯤꯁꯨ꯫ ꯑꯣꯖꯥ ꯕꯤꯔꯦꯟꯒꯤꯁꯤꯁꯨ ꯏꯪꯈꯣꯜꯗꯤ ꯑꯗꯨꯝ ꯃꯔꯥꯡ ꯀꯥꯏꯔꯤꯅꯦ꯫ ꯍꯥ? ꯑꯣ, ꯑꯣꯖꯥꯅꯤ꯫ ꯑꯣꯖꯥꯅꯤ, ꯑꯣꯖꯥꯅꯤꯗꯤ ꯀꯔꯣꯝꯒꯤꯅꯣ? ꯑꯣ, ꯏꯄꯥꯝ ꯀꯔꯣꯝꯒꯤꯅꯣ? ꯍꯥ? ꯁ꯭ꯋꯥꯏ ꯃꯥꯟꯖꯒꯤꯅꯦꯕ ꯑꯗꯨꯝ꯫ ꯀꯨꯏꯔꯖꯥꯠꯅꯤꯅꯦ ꯑꯗꯨꯗꯤ ꯃꯥꯟꯖꯗ ꯂꯩꯔꯛꯏꯁꯦ꯫ ꯑꯩ ꯆꯪꯖꯒꯦ꯫ ꯑꯣꯖꯥ ꯕꯤꯔꯦꯟ ꯍꯩꯁꯅꯥꯝ, ꯑꯣꯖꯥ ꯍꯩꯁꯅꯥꯝ꯫ ꯍꯩꯁꯅꯥꯝꯅ ꯀꯣꯏꯄꯨ ꯄꯨꯕꯤꯗꯅ ꯑꯩꯈꯣꯏ ꯃꯥꯟꯖꯒꯤ ꯃꯐꯝ ꯈꯔ ꯆꯠꯆꯔꯨꯔꯦ꯫ ꯑꯣꯖꯥ, ꯀꯤꯂꯣꯃꯤꯇꯔ 9ꯗꯅꯦꯕ ꯀꯣꯜꯂꯤꯁꯦ꯫ ꯃꯩꯇꯩ ꯑꯩꯈꯣꯏꯅ ꯇꯥꯕ ꯃꯩꯇꯩ ꯇꯥꯕ ꯀꯣꯜꯂꯤꯁꯦ, ꯃꯆꯣꯏ ꯃꯆꯣꯏ꯫ ꯀꯤꯂꯣꯃꯤꯇꯔ 9꯫ 9ꯅꯦꯕ꯫ 9ꯁꯤ ꯑꯩꯈꯣꯏꯒꯤ ꯊꯕꯛ ꯏꯪꯈꯥꯡ ꯊꯣꯛꯂꯛꯄꯗ ꯀꯩꯅꯣ ꯂꯣꯏꯅꯃꯛ ꯂꯣꯏꯅ ꯁꯤꯡꯂꯨꯞꯁꯦ ꯑꯃꯈꯛꯇ ꯍꯣꯏ, ꯍꯣꯏ, ꯑꯣꯏꯔꯤꯕ꯫ ꯑꯃꯠꯇꯅꯤ꯫ ꯃꯁꯤ ꯌꯥꯝ ꯅꯨꯡꯁꯤꯕ ꯑꯩꯈꯣꯏꯒꯤ ꯃꯥꯟꯖ ꯈꯨꯟꯒꯤ ꯑꯣꯏꯅ ꯌꯥꯝꯅ ꯊꯥꯒꯠꯅꯤꯡꯉꯥꯏ ꯑꯣꯏꯕ, ꯑꯩꯈꯣꯏꯒꯤ ꯊꯧꯒꯠꯅꯤꯡꯉꯥꯏ ꯑꯣꯏꯕ ꯍꯥꯏꯇꯥꯔꯦ ꯀꯣ꯫ ꯍꯣꯏ꯫ ꯀꯤꯂꯣꯃꯤꯇꯔ 9ꯒꯤ ꯃꯅꯨꯡꯗꯩꯁꯤꯗ ꯂꯩꯔꯤꯕ ꯃꯩꯇꯩ ꯌꯨꯝ 120-130 ꯍꯣꯏ꯫ ꯁꯤ ꯂꯣꯏꯅꯃꯛ ꯁꯤꯡꯂꯨꯞ ꯑꯃꯠꯇ ꯑꯣꯏꯅ ꯊꯧꯗꯣꯛ ꯋꯥꯊꯣꯛ, ꯑꯩꯈꯣꯏꯒꯤ ꯑꯁꯤ ꯑꯅꯥ ꯊꯣꯛꯂꯛꯄꯗ ꯑꯃꯠꯇ ꯑꯣꯏꯅ ꯇꯧꯅꯔꯤ꯫ ꯍꯣꯏ꯫ ꯑꯗꯩ ꯑꯣꯖꯥ ꯕꯤꯔꯦꯟꯅ ꯈꯪꯕꯤꯕꯗ ꯃꯥꯟꯖꯗ ꯉꯁꯥꯏꯒꯤ ꯃꯟꯗꯤꯔꯗꯨꯃ 1967 ꯏꯁꯇꯥꯕ꯭ꯂꯤꯁꯅꯤ꯫ 67 ꯏꯁꯇꯥꯕ꯭ꯂꯤꯁ꯫ ꯑꯗꯣ ꯃꯩꯇꯩꯅ ꯃꯁꯤ ꯃꯐꯝꯁꯤꯗ ꯖꯪꯒꯣꯜ ꯀꯣꯛꯇꯅ ꯌꯨꯝ ꯂꯤꯡꯕ ꯍꯧꯔꯛꯈꯤꯕꯁꯨ ꯀꯔꯝꯕ ꯃꯇꯝ ꯀꯥꯏꯅ ꯇꯥꯕꯤꯒꯦ? ꯑꯗꯨꯅꯤ ꯍꯧꯖꯤꯛ 1967 ꯏꯔꯤꯁꯦ, 60ꯗꯒꯤ ꯑꯗꯨꯋꯥꯏꯗꯒꯤ ꯑꯣꯏꯅ ꯑꯩꯅ ꯁꯨꯝ ꯈꯟꯖꯕꯗ, ꯑꯍꯟꯁꯤꯡꯅ ꯇꯥꯔꯛꯄꯁꯦ, ꯑꯁꯤ ꯑꯩꯅ ꯂꯩꯔꯤꯕ ꯍꯤꯡꯒꯣꯜꯁꯤꯁꯨ ꯑꯩꯈꯣꯏ ꯑꯍꯟꯁꯤꯡꯅ ꯀꯣꯛꯄꯤꯅ ꯊꯝꯕꯤꯔꯝꯕꯅꯤ꯫ ꯑꯗꯣ ꯑꯩꯅ ꯂꯧꯔꯤꯕ ꯅꯨꯄꯤꯁꯤꯒꯤ ꯍꯤꯡꯒꯣꯜꯁꯨ ꯃꯣꯏ ꯑꯍꯜ ꯂꯃꯟꯅ ꯀꯣꯛꯑ ꯊꯝꯕꯤꯔꯝꯕꯅꯤ꯫ ꯃꯣꯏ ꯑꯍꯟ ꯈꯔ ꯂꯩꯔꯝꯕꯁꯤꯅ ꯃꯣꯏꯅ ꯑꯩꯈꯣꯏꯁꯦ ꯄꯨꯔꯛꯇꯅ ꯊꯝꯕꯤꯔꯝꯃꯤ꯫ ꯑꯍꯥꯟꯕꯗꯤ ꯌꯥꯝꯅ ꯅꯨꯡꯉꯥꯏ ꯂꯩꯔꯝꯃꯤ ꯑꯩꯈꯣꯏꯁꯦ꯫ ꯁꯦꯟ ꯊꯨꯝ ꯋꯥꯠꯂꯝꯗꯦ꯫ ꯎ ꯆꯤꯡꯉꯤꯉꯩ ꯃꯇꯝꯗꯨꯒ ꯃꯅꯤꯄꯨꯔꯒꯤ ꯑꯣꯖꯥꯁꯤꯡꯁꯨ ꯃꯌꯥꯝ ꯑꯃ ꯂꯥꯛꯏ꯫ ꯃꯦꯀꯥꯅꯤꯛꯁ ꯑꯣꯏꯕ, ꯗ꯭ꯔꯥꯏꯚꯔ ꯑꯣꯏꯕ, ꯃꯣꯏꯗꯩ ꯇꯝꯍꯧꯕꯅꯤ ꯑꯩꯅ ꯒꯥꯔꯤ ꯊꯧꯕ ꯇꯝꯍꯧꯕꯁꯤꯁꯨ꯫ ꯑꯣꯖꯥ ꯕꯤꯔꯦꯟꯁꯤ ꯒꯥꯔꯤ ꯊꯧꯕ꯫ ꯒꯥꯔꯤ ꯊꯧꯕ ꯇꯝꯍꯧꯕꯁꯤꯁꯨ꯫ ꯑꯩꯗꯤ ꯒꯥꯔꯤ ꯊꯧꯔꯝꯃꯤ ꯃꯃꯥꯡꯉꯩꯗ꯫ ꯑꯗꯣ ꯑꯣꯖꯥꯁꯤꯡꯅ ꯇꯝꯕꯤꯔꯝꯕꯅꯤ꯫ ꯃꯅꯤꯄꯨꯔꯗꯒꯤ ꯁꯤꯡꯖꯃꯩꯗꯒꯤ ꯑꯣꯖꯥ ꯑꯃ ꯂꯩ꯫ ꯃꯥꯏ ꯃꯃꯤꯡꯗꯣ꯫ ꯍꯣꯏꯅꯦ, ꯒꯥꯔꯤ ꯊꯧꯔꯛꯑꯦ꯫ ꯍꯣꯏ꯫ ꯑꯗꯣ ꯍꯧꯖꯤꯛꯅ ꯄꯣꯊꯥꯔꯤꯅꯦꯕ? ꯍꯧꯖꯤꯛ ꯄꯣꯊꯥꯔꯦ꯫ ꯑꯩ ꯀꯔꯕꯥꯔꯗ ꯁꯨꯝ ꯈꯔ ꯈꯔ ꯁꯨꯝ ꯀꯔꯕꯥꯔ ꯇꯧꯔꯤ꯫ ꯑꯗꯣ ꯏꯆꯥꯁꯤꯡꯗꯤ ꯊꯕꯛ ꯐꯖꯅ ꯇꯧꯔꯤ? ꯊꯕꯛ ꯏꯟꯈꯥꯡ ꯇꯧꯔꯤ꯫ ꯊꯕꯛ ꯂꯧꯊꯔꯒ, ꯁꯔꯀꯥꯔꯗꯩ ꯊꯕꯛ ꯂꯧꯊꯔꯒ ꯇꯧꯔꯤ꯫ ꯁꯤꯒꯤ ꯃꯥꯟꯖꯁꯤꯗ ꯑꯣꯖꯥ ꯕꯤꯔꯦꯟꯅ ꯒꯥꯎꯕꯨꯔꯥ ꯑꯃ ꯑꯣꯏꯕꯅꯤꯅ, ꯍꯣꯏ꯫ ꯀꯩꯅꯣꯁꯦ, ꯑꯩꯈꯣꯏꯒꯤ ꯂꯥꯏꯔꯤꯛ ꯂꯥꯏꯁꯨ ꯍꯩꯕꯁꯦ ꯑꯉꯥꯡ ꯏꯕꯦꯝꯃ ꯑꯗꯤꯇꯤ ꯑꯃ, ꯑꯗꯤꯇꯤ ꯑꯃ ꯂꯩꯔꯦ꯫ ꯁꯤꯗꯤ ꯃꯥ ꯑꯃ ꯐꯥꯎꯔꯦ꯫ ꯑꯇꯩ ꯑꯇꯩꯗꯤ ꯑꯣꯖꯥ ꯑꯣꯏꯕꯤ ꯑꯃꯁꯨ ꯑꯣꯖꯥꯅ ꯑꯣꯏꯕ, ꯇꯥꯛꯄꯤꯔꯣ꯫ ꯃꯥ ꯔꯤꯇꯥ ꯀꯧꯔꯤ, ꯃꯣꯏꯔꯥꯡꯊꯦꯝ ꯔꯤꯇꯥꯅꯤ꯫ ꯃꯥ ꯃꯣꯏꯒꯤ ꯃꯣꯏꯔꯥꯡꯊꯦꯝ ꯅꯤꯉꯣꯜꯅꯤ꯫ ꯍꯧꯖꯤꯛ ꯍꯧꯖꯤꯛ ꯑꯣꯏꯔꯤꯕ꯭ꯔꯣ, ꯍꯧꯖꯤꯛ ꯑꯣꯖꯥ? ꯍꯧꯖꯤꯛ ꯁꯔꯀꯥꯔꯒꯤ ꯑꯣꯖꯥ ꯑꯣꯏꯔꯤ꯫ ꯍꯥꯏ ꯁ꯭ꯀꯨꯜꯒꯤ? ꯍꯥꯏ ꯁ꯭ꯀꯨꯜꯒꯤꯅꯤ꯫ ꯒꯣꯀꯨꯂꯤꯌꯥꯗꯅꯤ ꯃꯥꯅ ꯆꯠꯂꯤꯁꯦ꯫ ꯑꯗꯒꯤ ꯑꯇꯩ? ꯑꯇꯩ ꯑꯉꯥꯡꯁꯤꯡꯅ ꯁꯤꯐꯥꯏ ꯑꯣꯏꯕ, ꯑꯁꯥꯝ ꯄꯨꯂꯤꯁ꯫ ꯑꯁꯥꯝ ꯄꯨꯂꯤꯁꯇ ꯂꯩꯔꯤꯁꯦ ꯍꯧꯖꯤꯛ ꯃꯣꯏ ꯑꯍꯨꯝ ꯃꯔꯤ꯫ ꯑꯍꯨꯝ ꯃꯔꯤꯗꯤ ꯂꯩꯔꯦ꯫ ꯑꯇꯩꯅ BA pass ꯇꯧꯕ, ꯑꯩ ꯏꯆꯥꯅꯨꯄꯥꯃꯛꯁꯨ BA pass ꯇꯧꯔꯒ ꯃꯦꯗꯤꯀꯦꯜꯗ ꯂꯩꯔꯝꯃꯤ ꯃꯥ꯫ ꯃꯦꯗꯤꯀꯦꯜꯗ ꯂꯩꯔꯝꯕꯗꯒꯤ ꯃꯣꯏ ꯔꯥꯖꯅꯤꯇꯤꯒꯤ ꯑꯣꯖꯥꯁꯤꯡꯅ ꯄꯨꯁꯟꯕꯤꯈ꯭ꯔꯦ꯫ ꯈꯤꯇꯪ ꯅꯛꯁꯤꯟꯕꯤꯌꯨ, ꯑꯣꯖꯥ, ꯑꯗꯣ ꯃꯥꯏꯀ꯭ꯔꯣꯐꯣꯟ꯫ ꯑꯩꯈꯣꯏ ꯃꯅꯤꯄꯨꯔꯒꯤ, ꯃꯅꯤꯄꯨꯔꯤꯒꯤ, ꯑꯁꯥꯝꯒꯤ ꯑꯣꯏꯅ ꯃꯅꯤꯄꯨꯔ ꯀꯥꯎꯟꯁꯤꯜ, ꯃꯅꯤꯄꯨꯔꯤ ꯀꯥꯎꯟꯁꯤꯜ ꯍꯥꯏꯇꯥꯔꯦ, ꯃꯣꯏꯒꯤ ꯑꯣꯖꯥꯁꯤꯡꯗꯨꯅ ꯇꯤꯟꯅꯗꯅ ꯃꯉꯣꯟꯗ ꯄꯨꯁꯟꯕꯤꯈ꯭ꯔꯦ ꯃꯦꯗꯤꯀꯦꯜꯗ ꯂꯩꯔꯝꯕꯗꯒꯤ꯫ ꯃꯣꯏꯒ ꯍꯧꯖꯤꯛ ꯄꯨꯜꯂꯒ ꯊꯕꯛ ꯏꯟꯈꯥꯡ ꯁꯨꯝ ꯂꯧꯅ ꯇꯧꯃꯤꯟꯅꯔꯤ꯫ ꯑꯩ ꯏꯆꯥꯅꯨꯄꯥꯁꯤꯁꯨ BA pass ꯇꯧꯕꯅꯤ꯫ ꯑꯗꯒꯤꯗꯤ BA pass ꯇꯧꯕ ꯐꯅ ꯌꯥꯝꯅ ꯂꯩ ꯑꯉꯥꯡꯁꯤꯡ꯫ MA ꯊꯕꯛ ꯏꯟꯈꯥꯡ ꯇꯧꯕꯗ ꯊꯕꯛ ꯏꯟꯈꯥꯡꯗꯗꯤ ꯑꯩꯅ ꯍꯥꯏꯖꯔꯤꯁꯤꯅꯤ, ꯁꯤꯐꯥꯏꯗ꯫ ꯁꯤꯐꯥꯏꯗꯤ ꯂꯩꯔꯦ꯫ ꯑꯗꯨ ꯂꯅꯥꯏ ꯑꯣꯇꯣ ꯊꯧꯕꯕꯨ ꯑꯣꯏꯔꯁꯨ, ꯑꯣꯇꯣ ꯊꯧꯕ ꯈꯔ ꯂꯩ꯫ ꯃꯦꯀꯥꯅꯤꯛ ꯑꯣꯏꯔꯁꯨ, ꯃꯁꯥꯒꯤ ꯀꯩꯅꯣ ꯇꯧꯕ ꯑꯗꯨꯝꯕꯗꯤ ꯂꯣꯏꯅꯃꯛ ꯇꯧꯅꯕ ꯅꯠꯇ꯭ꯔꯣ? ꯃꯦꯀꯥꯅꯤꯛ ꯂꯩꯔꯝꯃꯤ꯫ ꯃꯦꯀꯥꯅꯤꯛꯁꯦ ꯍꯧꯖꯤꯛ ꯂꯩꯇ꯭ꯔꯦ ꯃꯩꯇꯩꯗ꯫ ꯊꯥꯏꯅꯉꯩ ꯂꯩꯔꯝꯃꯤ, ꯍꯧꯖꯤꯛ ꯂꯩꯇ꯭ꯔꯦ꯫ ꯍꯧꯖꯤꯛꯇꯤ ꯂꯩꯇ꯭ꯔꯦ꯫ ꯒꯥꯔꯤ ꯊꯧꯕ, ꯅꯍꯥꯔꯣꯟꯁꯤꯡꯗꯗꯤ, ꯒꯥꯔꯤ ꯊꯧꯕ, ꯑꯣꯇꯣ ꯊꯧꯕ ꯑꯗꯨꯝ ꯈꯔ ꯂꯩ꯫ ꯑꯇꯩꯗꯤ ꯑꯣ꯫ ꯁ꯭ꯀꯨꯜꯒꯤ ꯑꯣꯖꯥ ꯑꯣꯏꯕꯗ ꯄꯥꯔꯃꯦꯅꯦꯟꯗ ꯑꯩꯈꯣꯏꯒꯤ ꯔꯤꯇꯥ ꯑꯃ ꯂꯩꯔꯦ꯫ ꯑꯗꯩ ꯄ꯭ꯔꯥꯏꯚꯦꯠꯇ ꯃꯣꯏ ꯑꯅꯤ ꯑꯍꯨꯝ ꯂꯩꯔꯝꯒꯅꯤ, ꯅꯨꯄꯤ ꯃꯆꯥꯁꯤꯡꯗ꯫ ꯑꯇꯩꯗꯤ ꯁꯤꯐꯥꯏꯗ ꯆꯦꯟꯊꯣꯛ ꯆꯦꯟꯁꯤꯟ ꯇꯧꯔꯤ, ꯂꯥꯏꯔꯤꯛ ꯂꯥꯏꯁꯨ ꯂꯥꯏꯔꯤꯛ ꯂꯥꯏꯁꯨꯁꯨ ꯑꯗꯨꯝ ꯋꯥꯠꯇꯅ ꯑꯗꯨꯝ ꯋꯥꯠꯇꯅ ꯂꯩ꯫ ꯁꯨꯝ BA, MA ꯁꯤꯗꯤ ꯁꯨꯝ ꯂꯩꯔꯦ ꯃꯌꯥꯝ ꯑꯃ꯫ ꯊꯥꯏꯅꯉꯩꯗꯤ ꯂꯩꯔꯝꯗꯦ꯫ ꯑꯩꯈꯣꯏ ꯍꯥꯛꯇꯛꯇꯗꯤ ꯃꯦꯇ꯭ꯔꯤꯛ ꯊꯥꯔꯨꯕ, ꯑꯗꯒꯤꯗꯤ BA ꯇꯝꯕ ꯑꯣꯖꯥꯁꯤꯡ ꯑꯩꯈꯣꯏ ꯑꯅꯤ ꯑꯍꯨꯝꯇꯅꯤ ꯂꯩꯔꯝꯃꯤꯁꯦ꯫ ꯑꯩꯈꯣꯏ ꯍꯥꯛꯇꯛꯇꯗꯤ ꯑꯩꯅ ꯀꯩꯅꯣ ꯇꯧꯅ ꯂꯥꯏꯔꯤꯛ ꯇꯝꯃꯛꯄꯁꯤꯒ ꯁꯤ ꯍꯥꯏ ꯁ꯭ꯀꯨꯜꯗ ꯑꯩꯈꯣꯏ ꯃꯤꯇꯩ ꯃꯆꯥ ꯑꯅꯤꯈꯛ ꯌꯥꯎꯔꯦ꯫ ꯑꯩꯈꯣꯏ ꯀ꯭ꯂꯥꯁ 9, 10 ꯇꯝꯃꯛꯄꯁꯤꯒ꯫ ꯃꯣꯏꯁꯤꯅ ꯑꯩꯈꯣꯏꯅ ꯇꯝꯕ ꯃꯇꯝꯗ ꯑꯩꯅ ꯂꯧꯔꯤꯕ ꯅꯨꯄꯤꯁꯤꯅ ꯀ꯭ꯂꯥꯁ 4ꯗ 5ꯗ ꯅꯣꯏ ꯇꯝꯃꯛꯄ꯫ 5 ꯇꯝꯃꯤ꯫ 5 ꯇꯝꯃꯤ꯫ ꯑꯗꯨꯃꯥꯏꯅ ꯇꯧꯅ ꯍꯧꯔꯛꯄꯅꯤ꯫ ꯍꯧꯖꯤꯛꯐꯥꯎꯗꯤ ꯌꯥꯝꯅ ꯐꯔꯦ꯫ ꯅꯨꯡꯉꯥꯏꯔꯦꯅꯦ ꯍꯧꯖꯤꯛꯇꯤ꯫ ꯂꯥꯏꯔꯤꯛ ꯂꯥꯏꯁꯨ ꯇꯝꯕ ꯍꯩꯕ ꯑꯉꯥꯡꯁꯤꯡ ꯂꯩꯔꯦ꯫ ꯑꯗꯨꯅ ꯀꯩꯁꯨ ꯆꯤꯡꯅꯅꯤꯡꯉꯥꯏ ꯂꯩꯇ꯭ꯔꯦ꯫ ꯄꯨꯂꯤꯁꯁꯤꯒꯁꯨ ꯍꯣꯖꯥꯏ ꯂꯪꯀꯥꯒꯤ ꯃꯤꯇꯩ ꯄꯨꯂꯤꯁ ꯑꯃ ꯂꯩ꯫ ꯑꯗꯩ ꯁꯦꯀꯦꯟ OC ꯑꯃ ꯀꯁꯥꯔꯗꯒꯤ ꯂꯩ꯫ ꯑꯩꯈꯣꯏꯗ ꯅꯨꯡꯁꯤꯅ ꯋꯥꯔꯤ ꯋꯥꯇꯥꯏ ꯁꯥꯟꯅꯩ꯫ ꯑꯗꯨꯗꯤ ꯌꯥꯝ ꯐꯔꯦꯅꯦ, ꯌꯥꯝ ꯅꯨꯡꯉꯥꯏꯕ ꯋꯥꯅꯤꯅꯦ꯫ ꯁꯤꯅꯤ꯫ ꯑꯗꯣ ꯍꯧꯖꯤꯛ ꯚꯣꯇꯤꯡ ꯔꯥꯏꯠ ꯂꯣꯏ ꯂꯩꯔꯤ꯫ ꯂꯣꯏ ꯂꯩ, ꯂꯣꯏ ꯑꯗꯒꯤ ꯍꯤꯡꯒꯣꯜ ꯄꯇꯥ ꯐꯪꯅꯕ ꯃꯌꯥꯝ ꯑꯃ ꯌꯥꯎꯔꯤ꯫ ꯈꯔ ꯐꯪꯗꯕꯗꯨꯁꯨ ꯐꯪꯕꯒꯤ ꯑꯁꯥ ꯂꯩꯔꯦ꯫ ꯑꯗ ꯏꯁꯤꯡꯗꯪꯗꯤ ꯐꯪꯉꯅꯤ ꯍꯥꯏꯔꯦ꯫ ꯐꯪꯉꯅꯤ ꯍꯥꯏꯔꯦ꯫ ꯃꯩꯗꯤ ꯑꯗꯨꯝ ꯐꯖꯅ ꯐꯪꯉꯦ꯫ ꯂꯝꯕꯤꯁꯨ ꯑꯗꯨꯝ ꯁꯦꯝꯃꯛꯑꯅꯤ꯫ ꯁꯦꯝꯃꯛꯑꯅꯤ꯫ ꯈꯨꯜꯂꯩꯔꯛꯀꯤ ꯁꯦꯝꯃꯛꯑꯅꯦꯕ, ꯑꯇꯩ ꯁꯦꯝꯃꯛꯑꯅꯤꯅ꯫ ꯈꯨꯜꯂꯩꯔꯛꯀꯤꯁꯤꯁꯨ ꯁꯦꯝꯕꯒꯤ ꯑꯩ ꯏꯁꯥꯃꯛ ꯅꯣꯝꯃꯤ ꯍꯧꯖꯤꯛ꯫ ꯄꯨꯖꯥꯁꯦ ꯂꯣꯏꯔꯒ, ꯗꯨꯔꯒꯥ ꯄꯨꯖꯥꯁꯦ ꯂꯣꯏꯔꯒ ꯑꯣꯔꯗꯔ ꯑꯃ ꯊꯣꯛꯂꯛꯄ ꯌꯥꯏ ꯍꯥꯏꯅ ꯈꯜꯂꯤ ꯍꯧꯖꯤꯛꯁꯨ꯫ ꯑꯣ, ꯁꯤ ꯃꯉꯥꯏꯅꯦ꯫ ꯃꯥꯟꯖꯒꯤ ꯄꯥꯎꯗꯝ ꯁꯤꯅꯤ꯫ ꯑꯩꯈꯣꯏꯒꯤ ꯃꯥꯟꯖꯁꯤꯗꯩꯁꯤꯗ ꯔꯦꯁꯟ ꯀꯥꯔꯗꯇ ꯆꯦꯡ ꯐꯪꯉꯤ꯫ ꯆꯦꯡ ꯇꯥꯟ ꯆꯥꯅ ꯆꯥꯅ, ꯍꯥꯏꯗꯤ ꯆꯥꯡ ꯅꯥꯏꯅ ꯐꯪꯕꯁꯦ꯫ ꯐꯪꯉꯤ, ꯐꯪꯉꯤ꯫ ꯃꯁꯤꯗ ꯑꯩꯈꯣꯏ ꯃꯅꯤꯄꯨꯔꯗꯗꯤ ꯑꯗꯨꯅ ꯍꯨꯔꯥꯟꯈ꯭ꯔꯦ, ꯑꯗꯥꯗ ꯌꯦꯟꯗ꯭ꯔꯦ꯫ ꯌꯦꯟꯗꯕꯁꯨ ꯀꯣꯛꯊꯣꯛ ꯑꯃ ꯌꯥꯎꯔꯤꯃꯤ꯫ ꯑꯁꯤꯒꯗꯤ ꯃꯅꯤꯄꯨꯔꯗ ꯑꯗꯨ ꯇꯧꯗꯦ꯫ 1ꯗꯒꯤꯅ 10 ꯐꯥꯎꯕ ꯑꯁꯤ ꯃꯅꯨꯡꯗ ꯄꯤꯔꯦ ꯆꯦꯡꯁꯦ꯫ ꯁꯤꯃ ꯌꯥꯝ ꯅꯨꯡꯉꯥꯏꯔꯦ꯫ ꯃꯤ ꯑꯃꯗ ꯁꯦꯔ 5꯫ ꯑꯗꯣ ꯀꯅꯥꯒꯨꯝꯕꯅ ꯁꯦꯔ 30 ꯌꯨꯝ ꯑꯃꯗ꯫ ꯍꯣꯏ꯫ ꯁꯨꯃꯥꯏꯅ ꯑꯅꯤ ꯊꯣꯛꯏ꯫ ꯁꯤꯅꯤ ꯑꯩ ꯍꯟꯗꯛꯀꯤ ꯑꯩꯒꯤ ꯈꯣꯡꯆꯠꯁꯤꯗ ꯃꯥꯟꯖꯁꯤ ꯆꯪꯖꯔꯝꯃꯦ ꯍꯥꯏꯔꯒ ꯃꯥꯟꯖꯒꯤ ꯐꯤꯕꯝ ꯀꯔꯤ ꯀꯔꯤꯁꯤ ꯁꯨꯝ ꯃꯌꯥꯝꯗ ꯎꯠꯆꯒꯦ꯫ ꯑꯩꯗꯤ ꯃꯃꯥꯡꯗꯁꯨ ꯑꯍꯨꯝ ꯃꯔꯤꯔꯛ ꯂꯥꯛꯆꯈ꯭ꯔꯦ꯫ ꯑꯗꯨ ꯃꯇꯝꯗꯨꯒ ꯌꯥꯝ ꯈꯦꯠꯅꯔꯦ꯫ ꯃꯔꯨ ꯑꯣꯏꯅ ꯃꯁꯤ ꯃꯥꯟꯖ ꯈꯛꯇ ꯅꯠꯇꯦ, ꯑꯁꯥꯝꯒꯤ ꯂꯝꯁꯤꯗꯩꯁꯤꯗ ꯈꯦꯠꯅꯔꯤꯕꯁꯤ ꯀꯁꯥꯔꯣꯝꯗ ꯈꯪꯗꯦ, ꯍꯣꯖꯥꯏꯔꯣꯝꯗ ꯈꯪꯗꯦ, ꯑꯉꯛꯄ ꯃꯑꯣꯡꯗ ꯈꯦꯠꯅꯈ꯭ꯔꯦ꯫ ꯂꯝꯕꯤ ꯂꯝꯗ ꯂꯩꯔꯝꯗꯕ ꯃꯐꯝ ꯂꯝꯕꯤ ꯂꯩꯔꯝꯃꯦ, ꯑꯗꯒꯤ ꯍꯥꯟꯅ ꯂꯩꯔꯛꯄ ꯐꯠꯂꯝꯗꯕ ꯂꯝꯕꯤꯁꯤꯡ ꯁꯤꯠ ꯁꯤꯠ ꯅꯥꯟꯗꯅ, ꯑꯗꯩ ꯊꯣꯡ ꯂꯩꯔꯝꯗꯕ ꯃꯐꯝꯗ ꯊꯣꯡ ꯂꯩꯔꯛꯏ꯫ ꯃꯁꯤꯅꯤ ꯉꯁꯤ, ꯃꯁꯤ ꯄꯥꯎꯖꯟꯗ ꯂꯣꯏꯁꯤꯜꯂꯛꯄꯗ ꯑꯩꯈꯣꯏꯒꯤ ꯉꯁꯥꯏ ꯑꯍꯥꯟꯕ ꯆꯪꯖꯔꯝꯕ ꯑꯩꯈꯣꯏꯒꯤ ꯃꯥꯟꯗꯣꯞꯇꯣ ꯑꯃꯨꯛꯇꯪꯒ ꯑꯣꯖꯥ ꯕꯤꯔꯦꯟ ꯏꯕꯥꯅꯤ ꯆꯪꯖꯔꯒ ꯃꯥꯟꯗꯣꯞꯇꯨꯗ ꯑꯩ ꯂꯣꯏꯁꯤꯟꯖꯒꯦ꯫ ꯃꯗꯩꯗ ꯑꯩꯒꯤ ꯍꯥꯏꯖꯅꯤꯡꯕ ꯂꯅꯥꯏ ꯑꯣꯏꯕ ꯋꯥꯐꯝ ꯑꯃ ꯑꯅꯤꯗꯪ ꯑꯩ ꯃꯥꯟꯗꯣꯞꯇꯨꯗ ꯑꯩ ꯐꯣꯡꯗꯣꯛꯆꯒꯦ꯫ ꯑꯗꯨꯒ ꯑꯩꯒꯤ ꯉꯁꯤꯒꯤ ꯃꯥꯟꯖꯒꯤ ꯄꯥꯎꯗꯝꯁꯤ ꯑꯩ ꯂꯣꯏꯁꯤꯟꯖꯒꯦ꯫ ꯑꯩꯒꯤ ꯉꯁꯤꯒꯤ ꯃꯥꯟꯖꯒꯤ ꯈꯣꯡꯆꯠ ꯑꯃꯗꯤ ꯃꯥꯟꯖꯒꯤ ꯃꯔꯝꯗ ꯑꯩꯅ ꯈ꯭ꯋꯥꯏꯒꯤ ꯃꯐꯝꯗ ꯊꯝꯖꯕ ꯄꯥꯎꯗꯝ ꯑꯁꯤ ꯑꯃꯨꯛ ꯍꯟꯅ ꯉꯁꯥꯏ ꯑꯍꯥꯟꯕ ꯆꯪꯖꯔꯛꯈꯤꯕ ꯃꯩꯇꯩ ꯑꯍꯜ ꯂꯃꯟꯁꯤꯡꯅ ꯑꯗꯨꯉꯩ 1967, ꯍꯥꯏꯕꯗꯤ ꯉꯁꯤꯗꯒꯤ ꯆꯍꯤ 57 ꯂꯣꯝꯒꯤ ꯃꯃꯥꯡꯗ ꯁꯥꯕꯤꯔꯝꯕ ꯃꯐꯝꯁꯤꯗ ꯖꯪꯒꯣꯜ ꯀꯣꯛꯑꯒ ꯂꯝ ꯌꯨꯝ ꯀꯩ ꯁꯥꯗꯅ ꯂꯥꯛꯈꯤꯕꯒ ꯂꯣꯏꯅꯅ ꯏꯔꯣꯏꯅꯅ ꯂꯤꯡꯕꯤꯔꯝꯕ ꯂꯥꯏꯁꯪ ꯃꯥꯟꯗꯣꯞ ꯑꯁꯤꯗ ꯂꯣꯏꯁꯤꯟꯖꯒꯦ꯫ ꯃꯁꯤꯗ ꯑꯃꯨꯛ ꯍꯟꯅ ꯆꯪꯖꯔꯛꯄꯒꯤ ꯃꯔꯝꯅ ꯉꯁꯥꯏꯒꯤ ꯁꯣꯝꯗ ꯍꯥꯟꯅ ꯌꯨꯝ ꯑꯣꯏꯅ ꯂꯩꯔꯝꯃꯤꯕ ꯅꯠꯇ꯭ꯔꯣ, ꯑꯣꯖꯥ ꯕꯤꯔꯦꯟ? ꯃꯁꯤ ꯇꯦꯛꯇꯅ ꯂꯩꯔꯦ꯫ ꯃꯁꯤ ꯂꯝꯗꯤ ꯃꯔꯥꯡ ꯀꯥꯏꯅ ꯑꯁꯣꯝꯗꯁꯨ ꯌꯥꯝ ꯐꯖꯅ ꯂꯩꯕꯅꯤꯅ, ꯑꯩꯅ ꯑꯩꯈꯣꯏꯒꯤ ꯃꯩꯇꯩ, ꯃꯔꯨ ꯑꯣꯏꯅ ꯃꯩꯇꯩ, ꯃꯅꯤꯄꯨꯔꯤ ꯃꯤꯇꯩꯁꯤꯡꯗ ꯑꯩꯅ ꯍꯥꯏꯖꯅꯤꯡꯕꯁꯦ, ꯌꯦꯡꯕꯤꯌꯨ, ꯄꯥꯉꯟ ꯏꯆꯤꯟ ꯏꯅꯥꯎꯁꯤꯡꯒꯤꯁꯨ ꯄ꯭ꯔꯤꯊꯤꯕꯤꯒꯤ ꯖꯍꯥ ꯃꯐꯝꯗ ꯆꯠꯈꯤꯕꯗ ꯃꯁꯖꯤꯗ ꯑꯃꯗ ꯍꯦꯛꯇ ꯆꯪꯉꯒ ꯂꯩꯕ ꯌꯥꯏ꯫ ꯑꯗꯨꯒ ꯁꯤꯈ ꯏꯆꯤꯟ ꯏꯅꯥꯎꯁꯤꯡꯒꯤꯁꯨ ꯒꯨꯔꯨꯗ꯭ꯋꯥꯔꯥ ꯑꯃꯗ, ꯃꯥꯅ ꯂꯝꯕꯤ ꯆꯠꯄꯗ ꯑꯩꯈꯣꯏꯒꯤ ꯈꯨꯗꯣꯡꯊꯤꯕ ꯅꯪꯕ ꯅꯪꯗꯕ ꯍꯥꯏꯁꯤꯗꯤ ꯌꯥꯝꯅ ꯂꯥꯏꯕꯛꯀꯤ ꯋꯥꯅꯤ꯫ ꯃꯁꯤꯗꯤ ꯊꯣꯛꯑꯣꯏ ꯍꯥꯏꯅꯤꯡꯉꯥꯏ ꯂꯩꯇꯦ꯫ ꯀꯔꯤꯒꯨꯝꯕ ꯈꯨꯗꯣꯡꯆꯥꯗꯕ ꯀꯩꯗꯧꯕꯗ ꯑꯩꯈꯣꯏ ꯆꯪꯒꯦ ꯍꯥꯏꯕ ꯃꯐꯝ ꯃꯔꯥꯡ ꯈꯪꯗꯕ, ꯈꯪꯗ꯭ꯔꯗꯤ, ꯈꯪꯅ ꯆꯥꯟꯅꯕ ꯂꯩꯇ꯭ꯔꯗꯤ ꯍꯦꯛꯇ ꯌꯥꯄꯣꯠꯇꯦ꯫ ꯍꯦꯛꯇ ꯑꯗꯨꯅ ꯃꯁꯤ ꯂꯝꯁꯨ ꯃꯔꯥꯡ ꯌꯥꯝ ꯀꯥꯏꯅ ꯂꯩꯕꯅꯤꯅ, ꯃꯥꯟꯖꯒꯤ ꯃꯅꯤꯄꯨꯔꯤ ꯕꯁꯇꯤ, ꯀꯥꯔꯕꯤ ꯑꯪꯂꯣꯡ ꯗꯤꯁꯇ꯭ꯔꯤꯛꯀꯤ ꯑꯩꯈꯣꯏꯒꯤ ꯃꯥꯟꯖꯒꯤ ꯃꯅꯤꯄꯨꯔꯤ ꯕꯁꯇꯤꯒꯤ ꯃꯅꯨꯡꯗ ꯃꯩꯇꯩ ꯏꯄꯥ ꯏꯄꯨꯁꯤꯡꯅ ꯁꯥꯕꯤꯔꯝꯕ, ꯆꯍꯤ 57ꯀꯤ ꯃꯃꯥꯡꯗ ꯂꯤꯡꯈꯠꯄꯤꯗꯅ ꯊꯝꯕꯤꯔꯝꯕ ꯂꯥꯏꯁꯪ ꯃꯥꯝꯗꯣꯞꯁꯤꯒ ꯀꯣꯟꯅꯕ ꯁꯤ ꯅꯣꯡꯄꯣꯛ ꯊꯪꯕ ꯁꯔꯨꯛ ꯍꯥꯏꯇꯥꯔꯦꯀꯣ꯫ ꯅꯣꯡꯄꯣꯛꯇ ꯍꯧꯖꯤꯛ ꯌꯨꯝ ꯑꯃ ꯇꯦꯛꯇꯨꯅ ꯂꯩꯔꯤꯕꯁꯤ, ꯑꯗꯨꯒꯤ ꯋꯥꯡꯃꯗ ꯌꯨꯝ, ꯍꯥꯏꯗꯤ ꯌꯨꯝ ꯑꯆꯧꯕ ꯌꯨꯝ ꯁꯥꯕꯒꯤ ꯖꯒꯥꯁꯤ ꯂꯩꯔꯤ꯫ ꯃꯐꯝꯁꯤꯗꯩꯁꯤꯗ ꯃꯈꯥꯗ ꯂꯥꯏꯁꯪꯒꯤ ꯂꯩꯀꯥꯏꯒꯤ ꯑꯍꯥꯡꯕ ꯃꯐꯝ ꯊꯝꯃꯦꯔꯒ, ꯃꯊꯛꯇꯅ ꯑꯩꯈꯣꯏꯒꯤ ꯃꯤ ꯃꯔꯤ ꯑꯃ ꯃꯉꯥ ꯑꯃ ꯂꯥꯛꯄꯗ ꯑꯩꯈꯣꯏꯒꯤ ꯂꯩꯖꯔꯕ ꯌꯥꯕ ꯃꯩꯇꯩꯁꯤꯡꯅ ꯀꯅꯥꯒꯨꯝꯕ ꯆꯠꯊꯣꯛ ꯆꯠꯁꯤꯟ ꯇꯧꯕꯗ, "ꯃꯥꯟꯖꯗ ꯑꯩꯈꯣꯏꯒꯤ ꯒꯦꯁ ꯍꯥꯎꯁ ꯑꯃ ꯂꯩ, ꯃꯤꯊꯨꯡ ꯑꯃ ꯑꯩꯈꯣꯏ ꯊꯨꯡꯉꯨꯕ ꯌꯥꯕ ꯃꯐꯝ ꯑꯃ ꯂꯩ" ꯍꯥꯏꯗꯅ ꯑꯩꯈꯣꯏꯒꯤ ꯁꯪ ꯑꯃꯇꯪ ꯃꯊꯣꯟ ꯑꯅꯤꯒꯤ ꯒ꯭ꯔꯥꯎꯟ ꯐ꯭ꯂꯣꯔꯗꯨꯅ ꯍꯥꯡꯅ ꯊꯝꯃꯒ ꯃꯊꯛꯇꯅ ꯀꯣꯟꯅ ꯑꯆꯧꯕ ꯑꯁꯥꯗꯨꯗꯤ ꯊꯝꯗꯕꯗꯤ ꯌꯥꯗꯦ꯫ ꯑꯗꯨꯃꯥꯏꯅ ꯇꯧꯗꯅ ꯁꯥꯕꯁꯤ ꯂꯩꯕꯥꯛꯀꯤ ꯃꯅꯤꯄꯨꯔ ꯁꯔꯀꯥꯔꯅꯁꯨ, ꯑꯗꯨꯒ ꯃꯅꯤꯄꯨꯔꯒꯤ ꯃꯤꯌꯥꯝꯅꯁꯨ ꯑꯩꯈꯣꯏꯒꯤ ꯀꯔꯤꯒꯨꯝꯕꯗ ꯃꯁꯨꯝꯕ ꯑꯃ ꯁꯥꯟꯅꯅꯕꯒꯤꯗꯃꯛꯇ ꯑꯣꯖꯥ ꯕꯤꯔꯦꯟ ꯍꯣꯏꯅ ꯆꯤꯡꯕ, ꯃꯇꯦꯡ ꯄꯤꯕꯤꯅꯕ ꯍꯥꯏꯅ ꯃꯌꯥꯝꯗ ꯈꯨꯔꯨꯝꯖꯔꯤ꯫ ꯑꯗꯨꯅꯤ, ꯑꯗꯨ ꯇꯧꯕ ꯍꯥꯏꯕ ꯃꯁꯤꯒꯤ ꯄꯥꯎꯖꯦꯜ ꯑꯁꯤ ꯑꯩ ꯈ꯭ꯋꯥꯏꯒꯤ ꯃꯐꯝꯗ ꯊꯝꯖꯔꯒ, ꯉꯁꯤꯒꯤ ꯑꯩꯒꯤ ꯃꯥꯟꯖꯒꯤ ꯈꯣꯡꯆꯠ ꯑꯁꯤ ꯑꯩꯈꯣꯏꯒꯤ ꯃꯩꯇꯩ ꯏꯄꯥ ꯏꯄꯨꯁꯤꯡꯅ ꯊꯝꯕꯤꯔꯝꯕ, ꯆꯍꯤ 57ꯀꯤ ꯃꯃꯥꯡꯗ ꯂꯤꯡꯗꯅ ꯊꯝꯕꯤꯔꯝꯕ ꯂꯥꯏꯁꯪ ꯃꯥꯟꯗꯣꯞ ꯑꯁꯤꯒꯤ ꯃꯐꯝꯗ ꯂꯣꯏꯁꯤꯟꯖꯒꯦ꯫ ꯑꯗꯣ ꯈꯔꯗꯤ ꯁꯥꯡꯉꯦ, ꯄꯨꯡ 1 ꯍꯦꯜꯂꯦ꯫ ꯑꯗꯨ ꯑꯣꯏꯇꯥꯔꯁꯨ ꯃꯁꯤ ꯔꯦꯀꯣꯔꯠꯀꯤ ꯑꯣꯏꯅ, ꯌꯨꯇꯨꯕꯀꯤ ꯑꯣꯏꯅꯗꯤ ꯌꯥꯝ ꯁꯥꯡꯍꯟꯒꯅꯨ ꯀꯥꯏꯅ ꯍꯥꯏꯕꯤꯕ ꯌꯥꯎꯏ꯫ ꯑꯗꯣ ꯑꯩꯒꯤꯗꯤ ꯃꯗꯨ ꯊꯣꯏꯗꯣꯛꯅ ꯑꯩ ꯈꯟꯖꯗ꯭ꯔꯦ꯫ ꯃꯁꯤ ꯔꯦꯀꯣꯔꯠꯀꯤ ꯑꯣꯏꯅ ꯃꯌꯥꯝꯅ ꯈꯪꯕꯤꯅꯅꯕ ꯑꯩ ꯁꯥꯡꯉꯁꯨ ꯁꯥꯡꯅ ꯊꯝꯖꯕꯅꯤ꯫ ꯃꯇꯥꯡ ꯑꯁꯤꯗ ꯑꯩꯒꯤ ꯉꯁꯤꯒꯤ ꯀꯩꯅꯣ ꯑꯁꯤ ꯑꯩꯈꯣꯏꯒꯤ ꯃꯥꯟꯖ ꯃꯅꯤꯄꯨꯔꯤ ꯕꯁꯇꯤꯒꯤ ꯃꯥꯟꯖꯗ ꯂꯩꯔꯤꯕ ꯃꯩꯇꯩꯁꯤꯡꯒꯤ ꯄꯥꯎꯗꯝ ꯁꯤ ꯑꯩ ꯃꯇꯥꯡ ꯑꯁꯤꯗ ꯂꯣꯏꯁꯤꯟꯖꯒꯦ꯫ ꯇꯥꯕꯤꯔꯤꯕ ꯑꯃꯗꯤ ꯚꯤꯗꯤꯑꯣ ꯀ꯭ꯂꯤꯞꯄꯤꯡꯁꯤꯡ ꯑꯁꯤꯕꯨ ꯌꯦꯡꯕꯤꯔꯤꯕ ꯈ꯭ꯋꯥꯏꯒꯤ ꯃꯐꯝꯗ ꯁꯅꯥꯊꯣꯡꯒꯤ ꯀꯣꯟꯁꯝ, ꯃꯅꯤꯟꯗ꯭ꯔ ꯀꯣꯟꯁꯝ ꯑꯩꯍꯥꯛꯅ ꯅꯣꯜꯂꯨꯛꯆꯔꯤ꯫